ꯉꯁꯥꯏꯒꯤ ꯑꯩꯅ ꯍꯥꯏꯖꯈꯤꯕꯗꯣ, ꯀꯩꯒꯨꯝꯕ ꯐꯪꯁꯟ ꯑꯃꯗ ꯃꯤ ꯑꯦꯛꯁ MLAꯒꯤ ꯅꯠꯇ꯭ꯔꯒꯗꯤ, ꯑꯣꯔ ꯂꯨꯈꯣꯏꯒꯤ ꯅꯠꯇ꯭ꯔꯒꯗꯤ, ꯑꯗꯨꯒꯤ ꯅꯠꯇ꯭ꯔꯒꯗꯤ ꯍꯥꯏꯕꯗꯨꯗꯤ ꯇꯣꯉꯥꯟꯈ꯭ꯔꯒ, ꯀ꯭ꯂꯕ ꯑꯃ ꯂꯩꯕꯒꯤ ꯑꯩꯈꯣꯏꯒꯤ ꯇꯧꯐꯝ ꯊꯣꯛꯄ ꯀ꯭ꯂꯕꯁꯤꯒꯤ ꯑꯣꯏꯕ ꯂꯩꯔꯤꯕ ꯁꯔꯥꯎꯟꯗꯤꯡꯁꯤꯅ ꯀꯣꯚꯔ ꯇꯧꯔꯤꯕ ꯑꯦꯔꯤꯌꯥꯁꯤꯡꯁꯤꯒꯤ ꯄ꯭ꯔꯖꯥꯁꯤꯡꯁꯤꯒꯤꯗꯃꯛꯇꯗꯤ ꯇꯉꯥꯏ ꯐꯗꯅ ꯑꯩꯈꯣꯏ ꯇꯧꯗꯕ ꯌꯥꯗꯕꯁꯤꯡꯗꯨꯗꯤ ꯇꯧꯗ ꯌꯥꯗꯦ ꯍꯥꯏꯕꯒꯤ ꯃꯗꯨꯒꯤ ꯑꯣꯕꯖꯦꯛꯇꯤꯞꯇꯨꯒ ꯂꯣꯏꯅꯅ ꯐꯖꯅ ꯀ꯭ꯂꯕꯁꯤ ꯐꯪꯁꯟ ꯇꯧꯋꯦꯕ꯫ ꯑꯩꯅ ꯁꯨꯝ ꯌꯦꯡꯖꯕꯗ ꯃꯅꯤꯄꯨꯔꯒꯤ, ꯑꯩꯈꯣꯏꯒꯤ ꯋꯥꯡꯒꯣꯏ ꯀꯦꯟꯗ꯭ꯔꯒꯤ ꯀ꯭ꯂꯕꯁꯤꯡꯁꯤꯒꯤ ꯌꯦꯡꯕꯗ꯫ ꯑꯗꯣ ꯍꯥꯏꯕꯤꯔꯝꯃꯤꯕꯗꯨꯅꯤ ꯁꯨꯝꯅ, ꯉꯁꯥꯏ ꯃꯃꯥꯡꯗꯁꯨ ꯀ꯭ꯂꯕꯁꯤꯒꯤ ꯒ꯭ꯔꯥꯎꯟꯁꯤꯗꯒꯤ ꯍꯧꯈꯤꯕ ꯄ꯭ꯂꯦꯌꯔ ꯀꯌꯥꯃꯔꯨꯝ ꯇꯣꯉꯥꯟ ꯇꯣꯉꯥꯟꯕ ꯗꯤꯁꯤꯄ꯭ꯂꯤꯟ, ꯇꯣꯉꯥꯟ ꯇꯣꯉꯥꯟꯕ ꯏꯚꯦꯟ, ꯁ꯭ꯄꯣꯔꯠꯁꯀꯤ ꯍꯤꯔꯝꯁꯤꯡꯗ ꯊꯕꯛ ꯐꯪꯗꯅ ꯃꯥꯒꯤ ꯄꯨꯟꯁꯤꯒꯤ ꯂꯥꯏꯐ ꯀꯦꯔꯤꯌꯔ ꯁꯦꯝꯕ ꯐꯥꯎꯕ ꯌꯥꯎꯈ꯭ꯔꯕꯅꯦ꯫ ꯌꯥꯝ ꯐꯖꯅ ꯑꯩꯈꯣꯏꯒꯤ ꯁꯤꯒꯤ ꯀ꯭ꯂꯕꯁꯤꯒꯤ ꯃꯈꯥꯁꯤꯗ ꯑꯣꯔꯒꯅꯥꯏꯖ ꯇꯧꯔꯒ ꯌꯥꯝ ꯐꯖꯅ ꯃꯆꯨ ꯇꯥꯅ꯫ ꯑꯗꯨꯅ ꯑꯩꯅ ꯀ꯭ꯂꯕꯀꯤ ꯏꯆꯤꯜ ꯏꯅꯥꯎꯁꯤꯡꯁꯤꯗ ꯑꯄꯤꯜ ꯇꯧꯖꯅꯤꯡꯉꯤ, ꯑꯩꯈꯣꯏ ꯁꯣꯁꯦꯜ ꯋꯥꯔꯛ ꯇꯧꯕ ꯍꯥꯏꯕ, ꯁꯣꯁꯦꯜ ꯃꯤꯌꯥꯝꯒꯤ ꯊꯕꯛ ꯇꯧꯕ ꯍꯥꯏꯁꯦ ꯏꯁꯣꯔꯒꯤ ꯊꯕꯛ ꯇꯧꯕꯅꯤ꯫ ꯃꯁꯤꯗ ꯑꯩꯒꯤ ꯀꯥꯟꯅꯕ ꯐꯪꯉꯤ, ꯑꯩ ꯀꯥꯟꯅꯕ ꯐꯪꯗꯦ ꯍꯥꯏꯗꯅ ꯈꯜꯂꯒ ꯊꯕꯛ ꯇꯧꯕ ꯑꯣꯏꯔꯒꯗꯤ ꯃꯗꯨꯒꯤ ꯃꯍꯩ ꯁꯨꯛꯐꯪ ꯐꯪꯉꯣꯏ, ꯃꯗꯨꯒꯤ ꯃꯍꯩ ꯐꯪꯉꯣꯏ꯫ ꯑꯗꯨꯅ ꯀ꯭ꯂꯕꯁꯤꯗ ꯌꯥꯎꯔꯤꯕ ꯊꯧ ꯄꯨꯔꯤꯕꯁꯤꯡꯁꯤꯗꯤ ꯚꯣꯂꯟꯇꯔꯤꯂꯤ ꯏꯁꯥꯅ ꯌꯥꯖꯔꯒ ꯃꯤꯌꯥꯝꯒꯤ ꯁꯦꯕꯥ ꯇꯧꯒꯦ, ꯂꯩꯀꯥꯏ ꯈꯨꯡꯒꯪꯁꯤꯒꯤ ꯉꯝꯖꯕ ꯈꯔꯗ ꯑꯣꯏꯁꯨ ꯑꯩ ꯄꯥꯡꯒꯜꯁꯤ ꯄꯨꯊꯣꯛꯑꯒ ꯑꯩꯒꯤ ꯕ꯭ꯔꯦꯟꯁꯤ ꯊꯥꯗꯔꯒ ꯃꯤꯌꯥꯝꯒꯤ ꯁꯦꯕꯥ ꯇꯧꯒꯦ ꯍꯥꯏꯗꯅ ꯃꯗꯨꯒꯤ ꯋꯥꯈꯜꯂꯣꯟꯗꯨꯗ ꯈꯜꯂꯒ ꯊꯕꯛ ꯇꯧꯕ ꯃꯤꯑꯣꯏꯁꯤꯡꯗꯨꯗꯅꯤ ꯍꯌꯦꯡ ꯏꯁꯣꯔꯅꯁꯨ ꯌꯥꯅꯤ, ꯂꯩꯀꯥꯏꯅꯁꯨ ꯁꯣꯟꯅꯅꯤ꯫ ꯀꯔꯤꯒꯨꯝꯕ ꯃꯥꯒꯤ ꯈꯨꯗꯣꯡꯊꯤꯕ ꯑꯃ, ꯂꯅꯥꯏꯒꯤ ꯑꯣꯏꯕ ꯏꯟꯗꯤꯕꯤꯖꯨꯋꯦꯜ ꯈꯨꯗꯣꯡꯊꯤꯕ ꯑꯃ ꯊꯣꯛꯂꯛꯄ ꯃꯇꯝꯗꯁꯨ ꯂꯩꯀꯥꯏ ꯃꯌꯥꯝꯅ ꯍꯨꯞꯇꯣꯛꯑꯒ ꯊꯣꯛꯂꯛꯀꯅꯤ꯫ ꯃꯔꯝꯗꯤ ꯃꯥꯅ ꯇꯧꯔꯛꯈꯤꯕ ꯀꯣꯟꯇ꯭ꯔꯤꯕ꯭ꯌꯨꯁꯟ, ꯃꯥꯅ ꯇꯧꯔꯛꯈꯤꯕ, ꯃꯥꯅ ꯂꯧꯔꯛꯈꯤꯕ ꯊꯧꯗꯥꯡꯁꯤꯡꯗꯣ ꯂꯣꯏꯅꯃꯛ ꯑꯗꯨꯝ ꯔꯤꯀꯣꯜ ꯇꯧꯔꯛꯀꯅꯦꯕ, ꯂꯣꯏ ꯅꯤꯡꯁꯤꯡꯉꯛꯀꯅꯦꯕ ꯑꯗꯨꯝ꯫ ꯑꯗꯨꯅ ꯑꯩꯅ ꯀ꯭ꯂꯕꯀꯤ ꯏꯆꯤꯜ ꯏꯅꯥꯎꯁꯤꯡꯗ ꯑꯩꯅ ꯊꯝꯖꯅꯤꯡꯉꯤ, ꯇ꯭ꯔꯥꯟꯁꯄꯔꯦꯟꯁꯤ, ꯃꯤꯌꯥꯝꯒꯤ ꯊꯕꯛ ꯇꯧꯒꯦ ꯍꯥꯏꯇꯥꯔꯒꯗꯤ ꯇ꯭ꯔꯥꯟꯁꯄꯔꯦꯟꯁꯤ, ꯑꯗꯨꯒ ꯗꯤꯁꯤꯄ꯭ꯂꯤꯟ, ꯊꯛꯁꯤ ꯈꯥꯁꯤ꯫ ꯑꯩꯅ ꯖꯦꯅꯔꯦꯜ ꯁꯦꯀ꯭ꯔꯦꯇꯔꯤꯅꯤ, ꯑꯩꯅ ꯀꯃꯥꯟꯅꯤ, ꯑꯩꯒꯤ ꯏꯈꯥꯗ ꯅꯣꯏ ꯂꯩꯕꯅꯤ, ꯑꯩꯅ ꯍꯥꯏꯕꯗꯣ ꯂꯣꯏ ꯇꯧꯒꯗꯕꯅꯤ ꯍꯥꯏꯕ ꯃꯗꯨꯒꯤ ꯋꯥꯈꯜꯂꯣꯟꯗꯨꯃ ꯂꯥꯞꯅ ꯊꯝꯕꯤꯈ꯭ꯔꯣ꯫ ꯑꯩꯅ ꯄ꯭ꯔꯁꯤꯗꯦꯟꯠꯅꯤ, ꯅꯣꯏ ꯃꯌꯥꯝꯗꯒꯤ ꯑꯩꯅ ꯍꯦꯗꯅꯤ, ꯑꯩꯅ ꯐꯝꯃꯣ ꯐꯝꯒꯗꯕꯅꯤ, ꯑꯩꯅ ꯂꯦꯞꯄꯣ ꯂꯦꯞꯀꯗꯕꯅꯤ, ꯃꯗꯨꯃ ꯂꯥꯞꯅ ꯂꯪꯊꯣꯛꯄꯤꯈ꯭ꯔꯣ꯫ ꯑꯩꯅ ꯑꯦꯗꯚꯥꯏꯖꯔꯅꯤ, ꯑꯩꯅ ꯑꯦꯗꯚꯥꯏꯁ ꯇꯧꯕꯁꯤꯗ ꯂꯧꯒꯗꯕꯅꯤ ꯍꯥꯏꯕ ꯃꯗꯨꯃ ꯂꯥꯞꯅ ꯂꯪꯊꯣꯛꯄꯤꯈ꯭ꯔꯣ꯫ ꯍꯣꯏ, ꯔꯨꯜꯁꯀꯤ ꯃꯇꯨꯡ ꯏꯟꯅ ꯃꯥꯅ ꯖꯦꯅꯔꯦꯜ ꯁꯦꯀ꯭ꯔꯦꯇꯔꯤ, ꯃꯥꯅ ꯄꯕ꯭ꯂꯤꯁꯤꯇꯤ ꯁꯦꯀ꯭ꯔꯦꯇꯔꯤ, ꯃꯥꯅ ꯑꯦꯗꯚꯥꯏꯖꯔ, ꯃꯥꯅ ꯄ꯭ꯔꯁꯤꯗꯦꯟꯠ ꯂꯩꯔꯒꯁꯨ ꯑꯩꯈꯣꯏ ꯃꯁꯦꯟꯁꯦ ꯇ꯭ꯔꯥꯟꯁꯄꯔꯦꯟꯁꯤ ꯂꯩꯅ, ꯌꯥꯝꯅ ꯁꯤꯟꯁꯔꯤꯇꯤ ꯂꯩꯅ, ꯑꯩꯅ ꯄꯥꯏꯔꯤꯕ ꯑꯩꯒꯤ ꯕꯤꯚꯥꯒ ꯍꯥꯏꯕ ꯇꯥꯔꯦ, ꯑꯩꯅ ꯄꯥꯏꯔꯤꯕꯗꯨꯒꯤ ꯃꯗꯨꯒꯤ ꯋꯥꯍꯟꯊꯣꯛꯁꯦ ꯈꯪꯅ ꯑꯦꯗꯚꯥꯏꯖꯔꯅ ꯍꯥꯏꯕꯗꯨꯁꯨ ꯇꯥꯒꯅꯤ, ꯁꯦꯀ꯭ꯔꯦꯇꯔꯤꯅ ꯍꯥꯏꯕꯗꯨꯁꯨ ꯇꯥꯒꯅꯤ, ꯄ꯭ꯔꯁꯤꯗꯦꯟꯠꯅ ꯍꯥꯏꯕꯗꯨꯁꯨ ꯇꯥꯒꯅꯤ, ꯃꯈꯥꯗ ꯂꯩꯔꯤꯕ ꯊꯧ ꯄꯨꯔꯤꯕꯁꯤꯡꯗꯨꯅ ꯍꯥꯏꯕꯗꯨꯁꯨ ꯇꯥꯒꯅꯤ꯫ ꯑꯗꯨꯒ ꯄꯨꯝꯅꯃꯛ ꯇꯥꯔꯕ ꯃꯇꯨꯡꯗ ꯀꯔꯝꯕꯅ ꯍꯦꯟꯅ ꯄꯣꯖꯤꯇꯤꯚ ꯑꯣꯏꯒꯅꯤ, ꯀꯔꯝꯕꯅ ꯍꯦꯟꯅ ꯃꯤꯌꯥꯝꯒꯤ ꯌꯥꯏꯐꯕꯅ ꯍꯦꯟꯒꯅꯤ ꯍꯥꯏꯕꯁꯦ, ꯃꯗꯨꯗ ꯀꯟꯀ꯭ꯂꯨꯖꯟꯗꯤ, ꯃꯗꯨꯗ ꯗꯤꯁꯤꯖꯟꯁꯦ ꯂꯧꯔꯒ ꯃꯗꯨꯗ ꯄꯥꯡꯊꯣꯛꯄ ꯊꯕꯛꯇꯨꯅꯦꯕ ꯑꯩꯈꯣꯏ ꯄꯨꯝꯅꯃꯛꯇ ꯃꯥꯏꯁꯨ ꯄꯥꯛꯀꯅꯤ, ꯅꯨꯡꯁꯤꯅꯕꯁꯨ ꯍꯦꯟꯒꯅꯤ, ꯀ꯭ꯂꯕꯁꯤꯒꯤ ꯑꯩꯈꯣꯏꯒꯤ ꯃꯒꯨꯟꯁꯨ ꯍꯦꯟꯒꯠꯀꯅꯤ꯫ ꯂꯩꯔꯤꯕ ꯀ꯭ꯂꯕꯀꯤ ꯏꯆꯤꯜ ꯏꯅꯥꯎꯁꯤꯡꯁꯤꯅ ꯐꯖꯅ ꯇ꯭ꯔꯥꯟꯁꯄꯔꯦꯟ ꯂꯩꯅ ꯃꯣꯠ ꯃꯥꯟꯅꯅ ꯊꯕꯛ ꯊꯧꯔꯝꯁꯦ ꯄꯨꯃꯤꯟꯅꯔꯤꯉꯩꯗꯤ ꯅꯨꯡꯉꯥꯏꯅꯁꯨ ꯄꯨꯒꯅꯤ, ꯑꯋꯥꯕꯁꯨ ꯅꯪꯉꯣꯏ, ꯂꯩꯇꯕꯁꯨ ꯂꯩꯔꯣꯏ, ꯑꯋꯥꯠꯄꯁꯨ ꯂꯩꯔꯣꯏ, ꯂꯤꯡꯖꯦꯜꯕꯨ ꯃꯥꯟꯅꯔꯤꯉꯩꯗꯤ꯫ ꯑꯗꯨ ꯐꯥꯏꯅꯥꯟꯁ ꯁꯦꯀ꯭ꯔꯦꯇꯔꯤꯗꯨꯅ ꯂꯥꯛꯏꯕ ꯄꯩꯁꯥꯁꯤꯡꯁꯤ ꯄꯥꯏꯁꯟꯈ꯭ꯔꯒ ꯃꯥꯅ ꯍꯩꯅ ꯊꯣꯛꯈ꯭ꯔꯅꯤ, ꯑꯗꯒꯤ ꯖꯦꯅꯔꯦꯜ ꯁꯦꯀ꯭ꯔꯦꯇꯔꯤꯗꯨꯒ ꯃꯥꯅ ꯍꯩꯅ ꯊꯣꯛꯈ꯭ꯔꯅꯤ꯫ ꯑꯗꯩꯗꯤ ꯄꯩꯁꯥꯒꯤ ꯊꯕꯛ ꯍꯥꯏꯁꯤꯗꯤ ꯂꯣꯏ ꯇꯣꯛꯈ꯭ꯔꯣ, ꯏꯆꯤꯜ ꯏꯅꯥꯎ ꯏꯄꯥ ꯏꯆꯥ ꯅꯠꯇꯦ, ꯆꯐꯨꯒ ꯎꯌꯥꯟꯒꯅꯤ ꯍꯥꯏꯔꯤꯕ ꯃꯇꯩ ꯃꯅꯥꯎ ꯐꯥꯎꯗ ꯄꯩꯁꯥ ꯍꯥꯛꯇꯛꯇꯗꯤ ꯈꯟꯅꯗꯅ ꯀꯥꯏꯅꯕꯐꯥꯎ ꯈꯥꯏꯅꯕꯐꯥꯎ ꯌꯥꯎꯔꯤꯁꯤꯅꯤ꯫ ꯑꯗꯨꯝꯕ ꯃꯌꯥꯝꯁꯤꯡꯗꯨꯗꯒꯤ ꯑꯗꯨꯝ ꯑꯀꯥꯏꯕ ꯍꯥꯏꯁꯦ ꯑꯗꯨꯝ ꯑꯣꯏꯌꯦꯕ꯫ ꯑꯗꯨꯅ ꯀ꯭ꯂꯕꯀꯤ ꯏꯆꯤꯜ ꯏꯅꯥꯎꯁꯤꯡꯅ ꯌꯥꯝꯅ ꯇ꯭ꯔꯥꯟꯁꯄꯔꯦꯟ ꯂꯩꯅ, ꯌꯥꯝꯅ ꯁꯤꯟꯁꯤꯔꯤꯇꯤ ꯂꯩꯅ ꯑꯩꯅ ꯃꯤꯌꯥꯝꯒꯤ ꯊꯕꯛ ꯇꯧꯒꯦ ꯍꯥꯏꯅ ꯈꯜꯂꯤꯕ ꯃꯤꯀꯨꯞꯇꯨ ꯐꯥꯎꯗꯣ, ꯑꯗꯨꯐꯥꯎꯗꯤ ꯑꯩꯈꯣꯏ ꯌꯥꯝꯅ ꯊꯃꯣꯏ ꯁꯦꯡꯅ, ꯄꯨꯛꯆꯦꯜ ꯁꯦꯡꯅ ꯂꯩꯀꯥꯏꯁꯤꯒꯤ, ꯈꯨꯡꯒꯪꯁꯤꯒꯤ ꯊꯕꯛ ꯇꯧꯕꯗ ꯃꯗꯨꯅ ꯍꯦꯟꯅ ꯑꯩꯈꯣꯏꯗ ꯃꯥꯏ ꯄꯥꯛꯄ, ꯃꯗꯨꯅ ꯍꯦꯟꯅ ꯑꯩꯈꯣꯏꯗ, ꯑꯩꯈꯣꯏꯅ ꯇꯧꯖꯔꯤꯕ ꯊꯕꯛꯁꯤꯒꯤ ꯃꯒꯨꯟ, ꯃꯗꯨꯅ ꯍꯦꯟꯅ ꯑꯩꯈꯣꯏꯗ ꯃꯤꯌꯥꯝꯒꯤ ꯑꯦꯄ꯭ꯔꯤꯁꯤꯌꯦꯁꯟ ꯐꯪꯒꯅꯤ ꯍꯥꯏꯕꯁꯤ ꯑꯩ ꯀ꯭ꯂꯕꯀꯤ ꯏꯆꯤꯜ ꯏꯅꯥꯎꯁꯤꯡꯗ ꯊꯝꯖꯒꯦ꯫ ꯑꯗꯨꯅ ꯊꯛꯁꯤ ꯈꯥꯁꯤ ꯅꯥꯏꯅ ꯅꯪꯅ ꯍꯥꯏꯔꯒꯗꯤ ꯑꯩ ꯑꯗꯨ ꯅꯋꯥ ꯂꯧꯗꯦ, ꯅꯪꯅ ꯍꯥꯏꯔꯒꯗꯤ ꯁꯦꯀ꯭ꯔꯦꯇꯔꯤ ꯑꯣꯏꯔꯒꯁꯨ ꯑꯩ ꯅꯋꯥ ꯂꯧꯗꯦ ꯍꯥꯏꯕꯒꯤ ꯑꯗꯣꯝꯒꯤ ꯋꯥꯈꯜꯂꯣꯟꯗꯨꯗ ꯊꯕꯛꯁꯤ ꯄꯨꯃꯤꯟꯅꯔꯒꯗꯤ ꯀꯩꯗꯧꯅꯨꯡꯗ ꯑꯩꯈꯣꯏꯅ ꯇꯧꯒꯦꯅ ꯈꯜꯂꯤꯕ ꯊꯕꯛ ꯊꯧꯔꯝꯁꯤꯡꯁꯦ ꯃꯥꯏ ꯄꯥꯛꯄ ꯉꯝꯃꯣꯏꯕ꯫ ꯑꯗꯨꯅꯤꯗ ꯑꯩꯅ ꯀ꯭ꯂꯕꯀꯤ ꯏꯆꯤꯜ ꯏꯅꯥꯎꯁꯤꯡꯗ ꯊꯝꯖꯅꯤꯡꯉꯤ꯫ ꯌꯥꯝꯅ ꯅꯨꯡꯉꯥꯏ꯫ ꯑꯗꯨꯅ ꯑꯩꯈꯣꯏ ꯁꯨꯝ ꯌꯦꯡꯕꯗ ꯕꯤꯜꯗꯤꯡꯃꯛꯇꯗ ꯑꯣꯏꯔꯣ, ꯑꯩꯈꯣꯏꯒꯤ SDC club, ꯑꯗꯣ ꯑꯩꯈꯣꯏ ꯃꯔꯨꯞ ꯖꯣꯏ ꯍꯣꯏꯒꯤ ꯅꯥꯀꯟꯒꯤ ꯀ꯭ꯂꯕ, ꯌꯥꯝ ꯐꯖꯅ ꯑꯩꯈꯣꯏ ꯕꯤꯜꯗꯤꯡ ꯁ꯭ꯇ꯭ꯔꯛꯆꯔ ꯍꯥꯏꯕ ꯇꯥꯔꯦ, ꯃꯄꯨꯡ ꯐꯥꯅ ꯂꯩ꯫ ꯀ꯭ꯂꯕꯇꯤ ꯂꯩꯔꯒ ꯕꯤꯜꯗꯤꯡ ꯂꯩꯇꯕ ꯃꯌꯥꯝꯁꯨ ꯂꯩ꯫ ꯑꯗꯨꯕꯨ ꯁꯃꯨꯔꯧ ꯃꯃꯥꯡ ꯂꯩꯀꯥꯏꯒꯤ ꯍꯥꯏꯕ ꯇꯥꯔꯦ, HRD club, ꯃꯣꯏ ꯀ꯭ꯂꯕꯀꯤ ꯏꯆꯤꯜ ꯏꯅꯥꯎꯁꯤꯡꯅ ꯂꯥꯛꯄꯤꯔꯒ ꯑꯩꯉꯣꯟꯗ ꯁꯤꯒꯤ ꯀ꯭ꯂꯕ ꯕꯤꯜꯗꯤꯡꯁꯤꯃꯗꯤ ꯁꯥꯕꯤꯌꯨ ꯍꯥꯏꯗꯅ ꯑꯩ ꯍꯔꯥꯎ ꯍꯔꯥꯎꯅ ꯑꯩꯅ ꯍꯦꯛ ꯉꯝꯕ ꯑꯩꯒꯤ ꯁꯛꯇꯤ, ꯑꯩꯒꯤ ꯀꯦꯄꯥꯁꯤꯇꯤꯒꯤ ꯃꯅꯨꯡꯗ ꯂꯩꯕꯗꯨꯗꯤ ꯑꯩ ꯅꯣ ꯍꯥꯏꯕ ꯋꯥꯍꯩꯁꯦ ꯑꯩ ꯍꯥꯏꯔꯣꯏꯅ ꯑꯩ ꯌꯦꯁ ꯍꯥꯏꯔꯒ ꯍꯧꯖꯤꯛ ꯃꯃꯥꯡꯒꯤ ꯅꯣꯡꯖꯨ ꯄꯟꯊꯥ ꯂꯥꯛꯄꯗꯨꯗ ꯂꯣꯏꯁꯤꯟꯕ ꯅꯪꯍꯧꯗꯕꯅꯤ꯫ ꯍꯟꯗꯛꯀꯤ ꯃꯥꯔꯆꯀꯤ ꯌꯥꯎꯁꯪ ꯅꯪꯅꯅꯕ ꯂꯣꯏꯁꯤꯜꯂꯒ ꯑꯩꯈꯣꯏ ꯌꯥꯎꯁꯪꯒꯤ ꯁ꯭ꯄꯣꯔꯠꯁꯇꯨ ꯄꯥꯡꯊꯣꯛꯅꯅꯕꯅꯤ ꯍꯥꯏꯗꯅ ꯁꯤꯟꯕ ꯂꯥꯡꯕ ꯑꯦꯔꯦꯟꯖ ꯂꯣꯏꯅ ꯂꯣꯏꯈ꯭ꯔꯦ HRD ꯀ꯭ꯂꯕꯀꯤꯁꯨ꯫ ꯁꯨꯃꯥꯏꯅ ꯑꯩꯈꯣꯏ ꯉꯁꯤꯗꯤ ꯃꯤꯌꯥꯝꯅ ꯅꯨꯡꯁꯤꯕꯤꯗꯅ, ꯁꯃꯨꯔꯧ ꯈꯛꯇ ꯅꯠꯇꯅ ꯂꯩꯔꯤꯕ ꯋꯥꯡꯒꯣꯏ ꯀꯦꯟꯗ꯭ꯔꯒꯤ ꯄ꯭ꯔꯖꯥꯁꯤꯡꯅ ꯅꯨꯡꯁꯤꯕꯤꯗꯨꯅ ꯇꯥꯝ ꯑꯅꯤꯔꯛ ꯑꯩ MLA ꯑꯣꯏꯕ ꯐꯪꯖꯔꯦ꯫ ꯃꯁꯤ ꯃꯌꯥꯝꯒꯤ ꯅꯨꯡꯁꯤꯕꯤꯕꯒꯤ ꯊꯧꯖꯥꯜꯗꯨ ꯅꯠꯇ꯭ꯔꯒꯗꯤ ꯀꯩꯗꯧꯅꯨꯡꯗ ꯑꯩꯅ MLA ꯑꯣꯏꯕ ꯍꯥꯏꯕꯁꯤ ꯌꯥꯕ ꯄꯣꯠ ꯅꯠꯇꯦ꯫ ꯃꯤꯌꯥꯝꯅ ꯌꯥꯕ ꯍꯥꯏꯁꯦ ꯏꯁꯣꯔꯅ ꯌꯥꯔꯕꯅꯤ, ꯏꯁꯣꯔꯅ ꯌꯥꯕ ꯍꯥꯏꯁꯦ ꯃꯤꯌꯥꯝꯅ ꯌꯥꯔꯕꯅꯤ꯫ ꯑꯗꯨꯅ ꯁꯨꯃꯥꯏꯅ ꯑꯩ ꯇꯦꯟꯇꯛꯅ ꯊꯝꯖꯔꯒ, ꯍꯌꯦꯡꯃꯨꯛ ꯅꯨꯡꯁꯥ ꯁꯥꯕ ꯃꯇꯝ ꯂꯥꯛꯈꯤꯅꯤ꯫ ꯑꯩꯈꯣꯏ ꯃꯔꯨꯞ ꯖꯣꯏꯒ ꯑꯩꯒꯁꯨ ꯌꯥꯝ ꯀꯟꯅ ꯑꯩꯈꯣꯏ ꯀꯦꯟꯗ꯭ꯔꯁꯤꯒꯤ ꯑꯣꯏꯕ, ꯑꯩꯅ MLA ꯑꯣꯏꯖꯔꯒꯁꯨ, ꯂꯥꯛꯀꯗꯧꯔꯤꯕ ꯂꯣꯛ ꯁꯚꯥꯒꯤ MP ꯚꯣꯠꯁꯤꯗ ꯑꯩꯈꯣꯏ ꯀꯦꯟꯗ꯭ꯔꯁꯤꯗꯒꯤ BJPꯒꯤ ꯀꯦꯟꯗꯤꯗꯦꯠꯁꯤ ꯌꯥꯔꯒꯗꯤ ꯃꯥ ꯑꯣꯏꯅ ꯄꯨꯊꯣꯛꯑꯒ ꯑꯩꯈꯣꯏ ꯄꯨꯝꯅꯃꯛ ꯀꯦꯟꯗ꯭ꯔꯁꯤꯒꯤ ꯍꯦꯟꯅ MLAꯅ ꯇꯧꯖꯔꯤꯕ ꯈꯔꯁꯤꯗꯒꯤ MP ꯑꯃꯒ ꯂꯩꯔꯒꯗꯤ ꯈꯔ ꯍꯦꯟꯅ ꯃꯄꯨꯡ ꯐꯥꯅ ꯄꯥꯡꯊꯣꯛꯄ ꯉꯝꯅꯅꯕꯒꯤ ꯑꯗꯨꯝꯕꯒꯤ ꯋꯥꯈꯜꯂꯣꯟꯗꯨꯗ ꯑꯩꯈꯣꯏ ꯚꯣꯠ ꯂꯦꯞꯃꯤꯟꯅꯔꯒꯁꯨ, ꯚꯣꯠ ꯃꯥꯅ ꯏꯁꯣꯔꯅ ꯌꯥꯗꯗꯅ ꯂꯩꯍꯧꯔꯒꯁꯨ, ꯑꯩꯅ ꯏꯁꯣꯔꯅ ꯌꯥꯗꯅ ꯃꯥꯏ ꯄꯥꯛꯑꯒꯁꯨ ꯑꯩꯈꯣꯏ ꯅꯨꯡꯁꯤꯅꯗꯕ ꯀꯔꯤꯝꯇ ꯂꯩꯇꯦ꯫ ꯑꯩꯈꯣꯏ ꯂꯣꯛ ꯑꯃꯗ ꯀꯩ ꯑꯅꯤ ꯀꯨꯟꯕ ꯌꯥꯏ ꯌꯥꯗꯦ ꯒꯥꯏꯗꯣ ꯑꯩꯈꯣꯏ ꯀꯩꯁꯨ ꯅꯨꯡꯁꯤꯅꯗꯕ ꯂꯩꯇꯦ꯫ ꯄꯥꯔꯇꯤ ꯄꯨꯜꯂꯒ ꯂꯩꯃꯤꯟꯅꯔꯤ꯫ ꯍꯧꯖꯤꯛ ꯃꯥꯅ ꯇꯧꯕ ꯊꯕꯛꯇ ꯑꯩꯅ ꯑꯗꯨ ꯇꯧꯋꯦꯗ, ꯑꯩꯅ ꯇꯧꯕꯗ ꯀꯔꯤꯝ ꯑꯩꯈꯣꯏ ꯍꯥꯏꯅꯗꯦ꯫ ꯃꯥꯁꯨ ꯃꯥ ꯇꯧꯗꯧꯕ ꯑꯗꯨꯝ ꯇꯧꯋꯦ, ꯑꯩꯁꯨ ꯑꯩ ꯇꯧꯗꯧꯕ ꯑꯗꯨꯝ ꯇꯧꯏ꯫ ꯁꯤꯅꯤ ꯄꯣꯂꯤꯇꯤꯁꯤꯌꯥꯟ ꯍꯥꯏꯕ ꯇꯥꯔꯦ꯫ ꯌꯥꯝ ꯂꯨꯕꯅꯦ ꯄꯣꯂꯤꯇꯤꯁꯤꯌꯥꯟ, ꯄꯣꯂꯤꯇꯤꯛꯁ ꯇꯧꯕ ꯍꯥꯏꯁꯦ ꯌꯥꯝ ꯂꯨꯏꯌꯦꯕ꯫ ꯉꯁꯥꯏ ꯒꯦꯁ ꯑꯣꯐ ꯑꯣꯅꯔꯅ ꯍꯥꯏꯕꯤꯔꯝꯃꯤꯗꯣ, ꯉꯥꯡꯅꯤꯡꯕ ꯁꯛꯅꯤꯡꯕ ꯑꯗꯨ ꯑꯗꯥ ꯍꯥꯏꯅ ꯄꯉꯥꯡꯗ ꯉꯥꯡꯕ ꯌꯥꯕ ꯅꯠꯇꯦ꯫ ꯑꯩꯅ MLAꯅꯤ, ꯃꯥꯏ ꯁꯦꯟꯁꯇꯨ ꯈꯪꯉꯦꯕ ꯑꯩꯈꯣꯏ, ꯍꯨꯟꯕꯗꯤ ꯅꯠꯆꯗꯦ꯫ ꯑꯗꯨꯅꯤ ꯑꯩꯅ ꯐꯝꯃꯒ ꯂꯩꯔꯝꯃꯒꯗꯤ ꯅꯨꯡꯉꯥꯏꯅꯤ ꯍꯥꯏꯁꯦ꯫ ꯀꯦꯟꯗ꯭ꯔꯁꯤꯒꯤ ꯊꯕꯛ ꯑꯃ ꯇꯧꯒꯦꯅ ꯄꯨꯔꯛꯄ ꯊꯕꯛꯇꯨꯗꯕꯨ MLAꯁꯤꯅ ꯃꯥ ꯄꯨꯔꯛꯄ ꯊꯕꯛꯅꯤ, ꯃꯥꯅ ꯇꯧꯈ꯭ꯔꯒꯗꯤ ꯃꯍꯩ ꯃꯥ ꯌꯥꯟꯒꯅꯤ, ꯃꯥꯒꯤ ꯄ꯭ꯔꯖꯥꯁꯤꯡꯁꯤꯅ ꯃꯉꯣꯟꯗ ꯑꯦꯄ꯭ꯔꯤꯁꯤꯌꯦꯁꯟ ꯐꯪꯈ꯭ꯔꯅꯤꯅ ꯇꯧꯍꯟꯗꯅꯅꯕ ꯍꯣꯠꯅꯕ ꯑꯗꯨꯝꯕ ꯃꯤꯗꯨꯅ ꯉꯥꯡꯉꯝꯕꯗꯣ, ꯑꯗꯨꯅꯦ ꯑꯩꯅ ꯂꯩꯔꯒ ꯑꯃꯨꯛꯇ ꯐꯖꯅ ꯁꯦꯡꯗꯣꯛꯀꯦꯅ ꯈꯜꯂꯤꯁꯦ꯫ ꯍꯟꯗꯛꯇ ꯌꯦꯡꯉꯣꯕ, ꯑꯩꯅ ꯏꯁꯤꯡ ꯏꯆꯥꯎꯁꯤ ꯑꯩꯈꯣꯏ ꯀꯟꯖꯨꯀ꯭ꯌꯨꯇꯤꯚꯂꯤ ꯆꯍꯤ ꯑꯅꯤ ꯑꯅꯤ ꯊꯪꯅꯅ ꯑꯩꯒꯤ ꯌꯥꯎꯔꯕꯤ ꯀꯥꯆꯤꯟ ꯈꯥꯏꯗꯦꯝꯒꯤꯗꯨꯗ ꯑꯃꯨꯛ ꯀꯥꯏꯈ꯭ꯔꯦ꯫ ꯀꯌꯥꯝ ꯋꯥꯏ, ꯀꯅꯥꯝ, ꯃꯣꯏ ꯁꯣꯁꯤꯌꯦꯜ ꯋꯥꯔꯀꯔꯅꯤ, ꯑꯩꯈꯣꯏ ꯃꯔꯨꯞ ꯖꯣꯏ ꯍꯣꯏꯁꯨ ꯉꯥꯏꯔꯦ, ꯚꯣꯠ ꯂꯥꯏꯕꯛ ꯊꯤꯍꯧꯔꯕꯅꯤꯅ ꯍꯥꯏꯗꯅ ꯂꯩꯍꯧꯔꯦ꯫ ꯑꯗꯨꯒ ꯃꯣꯏꯗ ꯁꯥꯎꯐꯝꯁꯨ ꯊꯣꯛꯇꯦ꯫ ꯑꯩꯅ MLAꯗꯨ ꯑꯣꯏꯔꯕꯅꯤꯅ ꯑꯩꯅ ꯔꯦꯁꯄꯣꯟꯁꯤꯕꯤꯂꯤꯇꯤꯅꯤ ꯍꯥꯏꯁꯤ ꯃꯌꯥꯝ ꯄꯨꯝꯅꯃꯛꯅ ꯈꯪꯉꯕ ꯉꯥꯛꯇꯅꯤ꯫ ꯑꯗꯨꯗꯩꯗꯨꯗꯗꯤ ꯍꯧꯖꯤꯛ ꯉꯥꯡꯉꯝꯃꯤꯕꯗꯣ ꯊꯣꯛꯂꯛꯑꯒ ꯒꯥꯔꯤ ꯃꯄꯣꯠ ꯑꯃꯐꯥꯎ ꯂꯩꯕꯥꯛ ꯆꯤꯡꯉꯒ ꯑꯩꯁꯨ ꯚꯣꯠ ꯂꯦꯞꯇꯣꯔꯤꯕꯅꯤ, ꯄ꯭ꯔꯖꯥꯒꯤ ꯁꯦꯕꯥ ꯇꯧꯗꯣꯏꯅꯦꯅ ꯒꯥꯔꯤ ꯇꯥꯇꯥ ꯃꯄꯣꯠ ꯑꯃ ꯄꯣꯔꯛꯑꯒ ꯂꯩꯕꯥꯛ ꯍꯩꯈꯤꯕꯗꯤ ꯌꯥꯎꯗꯦꯕ꯫ ꯉꯁꯤ ꯑꯌꯨꯛ ꯊꯤꯡꯉꯦꯟ ꯀꯥꯏꯔꯦ, ꯍꯌꯦꯡ ꯑꯌꯨꯛꯀꯤ ꯉꯟꯇꯥꯗꯒꯤ ꯅꯣꯡꯉꯥꯜꯂꯛꯄꯗ ꯃꯤ ꯆꯠꯍꯜꯂꯤꯕꯅꯤ ꯑꯩꯅ, ꯊꯤꯡꯉꯒ ꯂꯩꯕꯥꯛꯁꯤ ꯆꯤꯡꯗꯒꯤ ꯀꯣꯠꯂꯒ꯫ ꯁꯤ ꯑꯩꯈꯣꯏ ꯃꯔꯨꯞ ꯖꯣꯏ ꯂꯥꯛꯑ ꯌꯦꯡꯉꯝꯃꯤ, ꯑꯗꯨꯝ ꯃꯥꯁꯨ ꯍꯟꯈꯤ, ꯑꯗꯨꯝ ꯍꯟꯈꯤ꯫ ꯑꯩꯒꯤ ꯔꯦꯁꯄꯣꯟꯁꯤꯕꯤꯂꯤꯇꯤ, ꯑꯩ ꯁꯥꯎꯗꯦꯕ, ꯃꯔꯝꯗꯤ ꯑꯩꯅ ꯄ꯭ꯔꯖꯦꯟ MLAꯗꯨ ꯑꯣꯏꯔꯤꯕꯅꯤ, ꯑꯩꯒꯤ ꯊꯧꯗꯥꯡ, ꯑꯩꯒꯤ ꯏꯊꯧꯅꯦ ꯁꯤ, ꯏꯁꯥꯅ ꯑꯩ ꯑꯦꯗꯃꯤꯠ ꯇꯧꯖꯩ꯫ ꯑꯗꯨ ꯇꯧꯔꯤꯕ ꯊꯕꯛꯇꯨꯗꯗꯤ ꯏꯟꯇꯔꯚꯦꯟ ꯇꯧꯔꯛꯀꯅꯨ ꯁꯤꯅꯤ ꯑꯩꯅ ꯍꯥꯏꯅ, ꯇꯧꯔꯤꯕ ꯊꯕꯛꯇꯨꯗꯗꯤ ꯗꯤꯁꯇꯔꯕꯦꯟꯁ ꯄꯤꯔꯛꯀꯅꯨ ꯁꯤꯅꯤ ꯑꯩꯅ ꯍꯥꯏꯅ꯫ ꯑꯩꯅ ꯇꯧꯔꯛꯄꯁꯨ, ꯃꯥꯅ ꯇꯧꯔꯛꯄꯁꯨ, ꯑꯃꯅ ꯇꯧꯔꯛꯄꯁꯨ ꯄ꯭ꯔꯖꯥ ꯄꯨꯝꯅꯃꯛꯀꯤꯅꯦꯕ꯫ ꯑꯩꯈꯣꯏ ꯋꯥꯡꯒꯣꯏ ꯀꯦꯟꯗ꯭ꯔ ꯄ꯭ꯔꯖꯥ ꯄꯨꯝꯅꯃꯛꯀꯤꯅꯤ꯫ ꯊꯤꯡꯉꯦꯟ ꯀꯥꯏꯔꯒ ꯑꯗꯨꯗ ꯑꯋꯥꯕ ꯅꯪꯒꯗꯧꯔꯤꯕ ꯄ꯭ꯔꯖꯥ ꯄꯨꯝꯅꯃꯛꯀꯤꯅꯦꯕ꯫ ꯑꯗꯣ ꯑꯩꯅ ꯁꯤꯒꯨꯝꯕ ꯑꯋꯥꯕꯁꯦ, ꯚꯣꯠꯁꯦ ꯈꯔ ꯁꯥꯡꯅꯁꯨ ꯀꯥꯗꯧ ꯂꯩꯔꯤꯕꯅꯤꯅ, ꯑꯩꯅ ꯏꯁꯤꯡ ꯏꯆꯥꯎꯁꯤꯗꯤ ꯍꯣꯔꯦꯟ ꯍꯦꯛꯇ ꯅꯣꯡꯁꯤ ꯆꯨꯔꯛꯑꯣꯏ ꯍꯥꯏꯅꯤꯡꯉꯥꯏ ꯂꯩꯇꯦ꯫ ꯑꯩꯈꯣꯏ ꯃꯅꯤꯄꯨꯔꯒꯤ ꯋꯦꯗꯔ, ꯀ꯭ꯂꯥꯏꯃꯦꯠ, ꯁꯤꯖꯟꯁꯤꯗꯤ ꯃꯑꯣꯡ ꯑꯃꯅꯦꯕ꯫ ꯅꯣꯡꯁꯨ ꯑꯗꯨꯝ ꯆꯨꯗꯅ ꯃꯅꯤꯄꯨꯔꯁꯤ ꯀꯌꯥ ꯁꯥꯡꯅ ꯆꯨꯒꯦ ꯌꯦꯡꯉꯨ꯫ ꯑꯃꯨꯛ ꯅꯨꯃꯤꯠ 5ꯅꯤ ꯍꯦꯛ ꯂꯦꯞꯇꯅ ꯆꯨꯕ ꯃꯇꯝꯗ ꯇꯨꯔꯦꯟꯁꯦ ꯇꯥꯛ ꯍꯥꯏꯒꯠꯂꯛꯀꯅꯦꯕ ꯍꯦꯛꯇ꯫ ꯁꯤꯗꯩꯁꯤꯗꯗꯤ MLA ꯑꯣꯏꯖꯔꯤꯕꯅꯤꯅ, ꯄꯨꯝꯅꯃꯛꯁꯦ MLA, MLA ꯍꯥꯏꯕꯅꯤꯅ, ꯇꯨꯔꯦꯟ ꯃꯄꯥꯟꯁꯤꯗ ꯆꯦꯟꯕꯁꯦ ꯀꯗꯥꯏꯗ ꯍꯣꯔꯤ, ꯀꯗꯥꯏꯗ ꯀꯩꯗꯧꯔꯤꯁꯦ, ꯁꯤ ꯈꯨꯗꯛꯀꯤ ꯄ꯭ꯔꯤꯚꯦꯟꯇꯤꯞ ꯃꯦꯖꯔ ꯂꯧꯕ ꯌꯥꯅꯅꯕꯅꯤ ꯍꯥꯏꯗꯅ ꯑꯩꯅ ꯂꯩꯕꯥꯛꯁꯤ ꯍꯧꯖꯤꯛꯀꯤ ꯐꯣꯔꯦꯁꯅꯁꯨ ꯊꯤꯡꯉꯤ, ꯂꯧꯕ ꯌꯥꯕ ꯅꯠꯇꯦ꯫ ꯂꯩꯕꯥꯛꯁꯤ ꯂꯧꯔ ꯂꯧꯔꯒ ꯑꯩꯅ ꯄꯩꯔꯒ ꯈꯨꯗꯛ ꯈꯨꯗꯛꯀꯤ ꯏꯃꯥꯔꯖꯦꯟꯁꯤꯒꯤ ꯀꯔꯤꯒꯤ ꯇꯧꯅꯅꯕꯅꯦ ꯍꯦꯟꯅ ꯄꯩꯕꯁꯦ ꯉꯁꯤ ꯉꯔꯥꯡꯁꯤꯗ ꯈꯕꯔꯗ ꯍꯥꯄꯛꯄ ꯃꯌꯥꯝ, ꯑꯩ ꯉꯁꯤꯒꯤ ꯈꯨꯗꯣꯡꯆꯥꯕꯁꯤ ꯂꯧꯔꯒ ꯑꯩ ꯁꯦꯡꯗꯣꯛꯆꯒꯦ꯫ ꯉꯁꯤ ꯉꯔꯥꯡꯒꯤ ꯈꯕꯔꯗ ꯑꯩꯗꯤ ꯃꯄꯥꯟ ꯆꯠꯈꯤꯗꯅ ꯇꯥꯍꯧꯗ꯭ꯔꯦ꯫ ISTVꯗ, ꯑꯗꯒꯤ ꯂꯣꯀꯦꯜ ꯑꯩꯈꯣꯏꯒꯤ, ꯀꯔꯤ ꯍꯥꯏꯇꯥꯔꯦ, ꯄꯦꯄꯔꯗ ꯑꯩꯈꯣꯏꯁꯤ ꯋꯥꯡꯒꯣꯏ ꯀꯦꯟꯗ꯭ꯔ ꯈꯛꯇꯒꯤ ꯑꯣꯏꯅ, ꯃꯤ ꯑꯇꯣꯞ ꯑꯇꯣꯞꯄ ꯆꯤꯡꯅꯔꯤꯕꯁꯤꯗꯤ ꯀꯩꯁꯨ ꯍꯥꯏꯗꯦꯕ, ꯋꯥꯡꯒꯣꯏ ꯀꯦꯟꯗ꯭ꯔꯒꯤ ꯑꯣꯏꯅ ꯈꯛꯇ ꯄꯜꯂꯒ ꯁꯤ ꯂꯩꯕꯥꯛ ꯐꯣꯔꯦꯁꯀ ꯃꯥꯟꯅꯔꯒ ꯂꯩꯕꯥꯛ ꯂꯧꯔꯦ, ꯂꯩꯕꯥꯛ ꯄꯩꯁꯜꯂ ꯊꯝꯃꯦ, ꯑꯗꯨ ꯇꯧꯅꯤꯡ ꯇꯧꯅꯤꯡꯕꯗ ꯇꯧꯔꯦ ꯒꯥꯏꯅ ꯈꯕꯔꯗ ꯀꯩꯗ ꯃꯌꯥꯝ ꯃꯥꯒꯤ ꯋꯥꯈꯜꯗ ꯈꯜꯂꯒ ꯃꯥꯏ ꯋꯥꯀꯔꯁꯤꯡꯗꯨꯗ ꯉꯥꯡꯅꯔꯒ ꯇꯣꯛꯑꯣ ꯌꯥꯏꯑꯕ꯫ ꯑꯩꯅ ꯏꯀꯥꯏꯖꯔꯤꯗꯤ ꯀꯦꯟꯗ꯭ꯔ ꯑꯇꯣꯞ ꯑꯇꯣꯞꯄ ꯀꯦꯟꯗ꯭ꯔ 59ꯁꯤꯡꯁꯤꯒꯤ ꯃꯅꯨꯡꯗ ꯋꯥꯡꯒꯣꯏ ꯀꯦꯟꯗ꯭ꯔꯁꯤꯕꯨ ꯃꯤꯔꯣꯟ ꯊꯨꯡꯗꯕ, ꯃꯦꯆ꯭ꯌꯣꯔ ꯑꯣꯏꯗꯕ, ꯑꯉꯥꯡꯒꯤ ꯀꯣꯛ ꯆꯦꯟꯕ ꯑꯗꯨꯒꯨꯝꯕ ꯄꯣꯂꯤꯇꯤꯁꯤꯌꯥꯟꯁꯤꯡꯁꯤ ꯅꯠꯇ꯭ꯔꯗꯤ ꯂꯩꯇ꯭ꯔꯕ꯭ꯔꯥ ꯍꯥꯏꯗꯅ ꯈꯟꯈꯤꯅꯤ ꯍꯥꯏꯁꯦ ꯑꯩ ꯏꯇꯣꯝꯗ ꯏꯀꯥꯏꯖꯩ, ꯏꯇꯣꯝꯗ ꯅꯨꯡꯉꯥꯏꯖꯗꯦꯕ꯫ ꯂꯩꯕꯥꯛ ꯆꯤꯡꯕ ꯇꯈꯦꯂꯝꯕꯝ ꯀꯣꯟꯖꯤꯟ ꯍꯤꯌꯥꯡꯊꯥꯡꯗꯒꯤ ꯂꯩꯕꯥꯛ ꯆꯤꯡꯉꯒ ꯄꯩꯔꯒ ꯊꯝꯕꯁꯤ, ꯂꯩꯕꯥꯛꯁꯤ ꯂꯩꯔꯛ ꯍꯧꯖꯤꯛ ꯂꯤꯟ ꯁꯤꯖꯟꯅꯤ, ꯀꯣꯏꯂꯥꯁ ꯊꯥꯕꯒꯤ ꯀꯔꯤꯒꯤ ꯂꯩꯕꯥꯛꯁꯤ ꯌꯥꯎꯗ ꯌꯥꯕ ꯅꯠꯇꯦꯕ꯫ ꯆꯤꯡꯂꯩꯕꯥꯛ ꯍꯥꯏꯁꯦ ꯇꯨꯔꯦꯜ ꯂꯩꯕꯥꯛꯅ ꯊꯥ ꯌꯥꯕ ꯄꯣꯠ ꯅꯠꯇꯦ꯫ ꯁꯤ ꯀꯅꯥꯒꯨꯝꯕ ꯑꯃꯒꯤꯁꯨ ꯂꯩꯔꯛ ꯁꯦꯝꯕꯒꯤ ꯈꯣꯠꯄꯒꯤ ꯑꯆꯧꯕ ꯇꯥꯇꯥ ꯍꯥꯏꯋꯥꯁꯤ ꯊꯧꯖꯤꯟꯕ ꯌꯥꯗꯕ ꯃꯐꯝ ꯂꯩꯌꯦꯕ꯫ ꯑꯗꯨꯗ ꯂꯩꯕꯥꯛꯁꯤ ꯄꯩꯔꯒ ꯑꯗꯨꯗꯒꯤ ꯑꯌꯥꯕ ꯒꯥꯔꯤꯁꯤꯡꯁꯤꯅ ꯍꯣꯜꯂꯒ ꯁꯦꯝꯅꯅꯕꯒꯤꯗꯃꯛꯇ ꯂꯩꯕꯥꯛ ꯄꯩꯔꯤꯁꯤꯕꯣ, ꯂꯩꯕꯥꯛꯁꯤ ꯑꯩꯅ ꯂꯧꯔꯒ ꯑꯩꯅ ꯊꯣꯡꯉ ꯊꯣꯡꯉ ꯆꯥꯕ ꯌꯥꯕ ꯄꯣꯠ ꯇꯧꯅ ꯆꯤꯡꯁꯨ ꯆꯤꯡꯗꯣꯔꯦ ꯍꯌꯦꯡ ꯍꯪꯆꯤꯠꯁꯨ꯫ ꯁꯨꯃꯥꯏꯅ ꯑꯩꯅ ꯍꯥꯏꯖꯅꯤꯡꯉꯤꯗꯤ, ꯑꯃꯁꯨ ꯑꯃꯁꯨ ꯄꯥꯡꯁꯤꯟꯅꯔꯒ ꯇꯧꯔꯛꯏꯕ, ꯂꯧꯈꯠꯂꯛꯏꯕ ꯈꯣꯡꯊꯥꯡ, ꯆꯥꯎꯈꯠ ꯈꯣꯡꯊꯥꯡ ꯃꯌꯥꯝꯁꯤꯡꯁꯦ, ꯁꯤꯗꯤ ꯁꯞꯄꯣꯔꯠ ꯇꯧꯅꯔꯒ ꯑꯩꯈꯣꯏ ꯀꯦꯟꯗ꯭ꯔꯁꯤ ꯑꯋꯥꯠ ꯑꯄꯥ ꯂꯩꯍꯟꯒꯨꯝꯁꯤ, ꯅꯨꯡꯉꯥꯏꯅ ꯆꯠꯁꯤ ꯍꯥꯏꯕꯅꯦꯕ꯫ ꯉꯁꯤ ꯁꯤꯗ ꯍꯧꯖꯤꯛ ꯁꯤꯗ ꯃꯇꯦꯛ ꯃꯇꯝ ꯈꯔꯗꯤ ꯀꯌꯥꯝ ꯅꯨꯡꯉꯥꯏꯇꯅ ꯆꯠꯂꯝꯃꯦ꯫ ꯁꯤ ꯍꯧꯖꯤꯛ ꯑꯩꯈꯣꯏ ꯁꯤ ꯂꯤꯇꯜ ꯃꯁꯇꯔꯗꯩ ꯆꯪꯉꯒ ꯅꯥꯎꯔꯦꯝ ꯂꯝꯈꯥꯏꯐꯥꯎ ꯇꯥꯕꯁꯦ ꯍꯧꯖꯤꯛꯇꯤ ꯀꯌꯥꯝ ꯅꯨꯡꯉꯥꯏꯔꯦꯁꯦ꯫ ꯁꯤ ꯁꯨꯃꯥꯏꯅ ꯂꯩꯀꯥꯏꯅ ꯑꯣꯏꯔꯣ, ꯅꯠꯇ꯭ꯔꯒ ꯚꯣꯠ ꯂꯦꯞꯃꯤꯟꯅꯔꯤꯕ ꯑꯩꯈꯣꯏ ꯃꯁꯦꯜ ꯑꯣꯏꯔꯣ, ꯁꯤ ꯁꯞꯄꯣꯔꯠ ꯇꯧꯅꯗꯅ ꯐꯩꯅꯦ꯫ ꯀ꯭ꯋꯥꯂꯤꯇꯤ ꯃꯦꯟꯇꯦꯟ ꯇꯧꯗꯦ ꯍꯥꯏꯌꯨ ꯌꯥꯏ, ꯊꯥꯎ ꯀꯣꯏꯂꯥꯁ ꯐꯖꯅ ꯍꯥꯞꯇꯦ ꯍꯥꯏꯌꯨ ꯌꯥꯏ, ꯐꯖꯅ ꯀꯩꯅꯣ ꯇꯧꯗꯦ ꯍꯥꯏꯌꯨ ꯌꯥꯏ꯫ ꯑꯗꯨ ꯅꯠꯇꯦ, ꯇꯧꯕ ꯌꯥꯔꯣꯏ ꯍꯥꯏꯕꯒꯤ ꯄꯣꯠꯅꯤ, ꯂꯩꯕꯥꯛ ꯊꯥꯕ ꯌꯥꯔꯣꯏ, ꯆꯤꯡꯕ ꯌꯥꯔꯣꯏ ꯍꯥꯏꯕꯒꯤ ꯄꯣꯠꯅꯤ꯫ ꯑꯩꯅ ꯁꯨꯝ ꯆꯤꯡꯉꯒ ꯍꯣꯜꯂꯒ ꯇꯧꯈ꯭ꯔꯒꯗꯤ ꯃꯥꯒꯤ ꯃꯃꯤꯁꯤ ꯁꯨꯝ ꯁꯥꯝꯕ ꯍꯥꯏꯕꯒꯤ ꯃꯑꯣꯡꯅꯦꯕ꯫ ꯑꯗꯨ ꯏꯀꯥꯏꯖꯩ ꯍꯥꯏꯕꯅꯤꯗ꯫ ꯀꯦꯟꯗ꯭ꯔ ꯑꯃꯒꯤ ꯆꯥꯎꯈꯠ ꯊꯧꯔꯥꯡ, ꯗꯤꯕꯂꯞꯃꯦꯟ ꯇꯧꯕꯒꯤ ꯂꯩꯕꯥꯛ ꯍꯣꯟꯕ ꯇꯧꯕꯗ ꯃꯅꯤꯄꯨꯔꯒꯤ ꯖꯒꯥ ꯄ꯭ꯔꯖꯥ ꯁꯤꯟꯕ ꯊꯨꯡꯅ ISTVꯗ, ꯄꯦꯄꯔꯗ ꯀꯩꯗ ꯊꯣꯛꯂꯛꯑꯒ ꯉꯥꯡꯉꯒ ꯑꯗꯨꯃꯥꯏꯅ ꯀꯦꯟꯗ꯭ꯔꯁꯤꯒꯤ ꯌꯣꯟꯕꯁꯦ, ꯃꯁꯤ ꯇꯧꯅꯒꯨꯝꯁꯤ ꯍꯥꯏꯕꯅꯤ ꯑꯩꯅ ꯍꯥꯏꯗꯤ꯫ ꯃꯥꯁꯨ ꯄꯣꯔꯛꯑꯣ, ꯑꯃꯁꯨ ꯄꯣꯔꯛꯑꯣ, ꯑꯩꯁꯨ ꯄꯣꯔꯛꯀꯦ, ꯑꯩꯁꯨ ꯁꯦꯝꯒꯦ, ꯃꯥꯁꯨ ꯄꯣꯔꯛꯑꯣ, ꯃꯥꯁꯨ ꯁꯦꯝꯃꯣ꯫ ꯁꯤꯅꯤꯗ ꯑꯩꯅ ꯊꯝꯖꯅꯤꯡꯉꯤ ꯋꯥꯐꯝꯗꯤ꯫ ꯑꯗꯨꯅ ꯅꯍꯥꯟ ꯍꯪꯅꯔꯛꯏꯅꯤ ꯃꯌꯥꯝꯅ, "ꯀꯔꯤꯅꯣꯅꯦ ꯅꯣꯏ ꯀꯦꯟꯗ꯭ꯔꯒꯤ ꯚꯣꯠ ꯂꯦꯞꯄꯦꯕ ꯇꯧꯔꯤꯗꯨ, ꯉꯥꯎꯔꯕꯗꯨ, ꯃꯤꯔꯣꯟ ꯊꯨꯡꯗ꯭ꯔꯕ? ꯂꯩꯕꯥꯛ ꯐꯣꯔꯦꯁꯇ ꯊꯤꯡꯕꯁꯨ ꯌꯥꯗꯦ, ꯑꯗꯨꯗꯒꯤ ꯅꯣꯏꯅ ꯅꯝꯗꯅ ꯆꯤꯡꯗꯨꯅ ꯀꯦꯟꯗ꯭ꯔꯒꯤ ꯇꯨꯔꯦꯟ ꯊꯣꯟꯅꯅꯕ, ꯑꯗꯩ ꯂꯝꯕꯤ ꯁꯦꯝꯅꯅ ꯍꯣꯟꯕꯗꯨꯕꯨ, ꯃꯗꯨꯕꯨ ꯊꯑꯣꯏꯅ ꯌꯦꯛꯅꯕꯗꯧꯅ, ꯊꯑꯣꯏꯅ ꯀꯦꯟꯗ꯭ꯔꯗꯨ ꯆꯥꯎꯈꯠꯈ꯭ꯔꯅꯤ, ꯆꯥꯎꯈꯠꯍꯟꯕ ꯌꯥꯗꯦ ꯍꯥꯏꯕꯒꯤ ꯃꯑꯣꯡꯗ ꯈꯕꯔꯗ ꯀꯩꯗ ꯍꯥꯄꯛꯏꯗꯨꯕꯨ?" ꯑꯣꯏꯅ ꯍꯪꯅꯔꯛꯏꯃꯤ ꯑꯩꯈꯣꯏꯗ꯫ ꯁꯨꯝꯕ ꯃꯤꯁꯤꯡꯁꯦ ꯆꯦꯛꯁꯤꯟꯕꯤꯌꯨ, ꯆꯦꯛꯁꯤꯟꯕꯤꯌꯨ ꯑꯩꯅ ꯍꯥꯏꯔꯤꯁꯤꯅꯤ꯫ ꯑꯗꯨꯅ ꯑꯩꯈꯣꯏꯅ ꯄꯉꯥꯡ ꯉꯥꯡꯕ ꯍꯥꯏꯖꯟꯅꯕ ꯅꯠꯆꯗꯦ꯫ ꯑꯩꯈꯣꯏ ꯃꯌꯥꯝꯒꯤ ꯃꯃꯥꯡꯗ ꯉꯥꯡꯕ ꯉꯝꯗꯕ ꯋꯥ ꯇꯨꯡꯗꯁꯨ ꯉꯥꯡꯒꯗꯧꯕ ꯅꯨꯄꯥ ꯅꯠꯇꯦ꯫ ꯑꯩꯁꯨ ꯑꯩꯒꯤ ꯇꯨꯡꯗ ꯉꯥꯡ ꯉꯝꯗꯕ, ꯃꯥꯡꯗ ꯉꯥꯡ ꯉꯝꯗꯕ ꯋꯥꯗꯣ ꯇꯨꯡꯗꯁꯨ ꯉꯥꯡꯕꯤꯒꯅꯨ꯫ ꯃꯥꯡꯗ ꯍꯦꯛꯇ ꯍꯥꯏꯕꯤꯔꯛꯑꯣ꯫ ꯍꯦꯛꯇ ꯍꯧꯖꯤꯛ ꯇꯧꯕ ꯌꯥꯕꯗꯨꯅ ꯍꯧꯖꯤꯛ ꯑꯗꯨꯝ ꯑꯩ ꯇꯧꯖꯔꯝꯒꯦ꯫ ꯉꯝꯗꯕꯗꯤ ꯉꯝꯗ꯭ꯔꯦ, ꯉꯝꯃꯗꯤ ꯉꯝꯃꯦ꯫ ꯁꯨꯃꯥꯏꯅ ꯑꯩꯈꯣꯏ ꯃꯤꯌꯥꯝꯒꯤ ꯁꯦꯕꯥ ꯇꯧꯒꯦꯅ ꯊꯣꯛꯆꯔꯛꯄꯅꯤ꯫ ꯆꯤꯟꯗꯅ ꯑꯃ, ꯈꯨꯠꯇꯅ ꯑꯃ, ꯄꯨꯛꯇꯅ ꯑꯃ, ꯋꯥꯈꯜ ꯑꯗꯨꯝꯕ ꯅꯠꯆꯗꯦ꯫ ꯇꯧꯁꯦ ꯍꯥꯏꯔꯒꯗꯤ ꯇꯧꯔꯦ, ꯇꯣꯛꯑꯁꯦ ꯍꯥꯏꯔꯒꯗꯤ ꯇꯣꯛꯑꯦ꯫ ꯀꯩꯁꯨ ꯅꯠꯇꯦ꯫ ꯑꯩꯈꯣꯏꯁꯨ MLA ꯑꯣꯏꯕꯒꯁꯦ ꯇꯣꯛꯑꯦ, ꯇꯣꯛꯅꯤꯡꯉꯦ ꯍꯥꯏꯕ ꯃꯇꯝꯗ ꯊꯣꯛ ꯇꯣꯛꯊꯣꯛꯄ ꯌꯥꯏ ꯑꯗꯨꯝ, ꯀꯩꯁꯨ ꯀꯥꯏꯗꯦ꯫ ꯂꯦꯞꯇ ꯌꯥꯗꯦ ꯍꯥꯏꯕꯁꯨ ꯂꯩꯇꯦ꯫ ꯑꯗꯨꯒ ꯆꯦꯂꯦꯟꯖꯁꯤꯃꯗꯤ, ꯁꯤꯡꯅꯕꯁꯤꯃꯗꯤ ꯇꯧꯅꯒꯨꯝꯁꯦ ꯍꯥꯏꯕꯅꯤ ꯑꯩꯅ ꯍꯥꯏꯗꯤ꯫ ꯁꯤꯡꯅꯕꯁꯤꯃꯗꯤ, ꯑꯩꯈꯣꯏꯁꯨ ꯅꯨꯄꯥꯅꯤ, ꯑꯩꯈꯣꯏꯁꯨ ꯊꯃꯣꯏ ꯄꯥꯜꯂꯦ, ꯑꯩꯈꯣꯏꯁꯨ ꯍꯥꯔꯠ ꯄꯥꯜꯂꯦ, ꯈꯨꯠ ꯄꯥꯜꯂꯦ ꯑꯩꯈꯣꯏꯁꯨ꯫ ꯁꯤꯗꯤ ꯄ꯭ꯔꯖꯥꯒꯤ ꯃꯦꯟꯗꯦꯠꯅꯤ꯫ ꯄ꯭ꯔꯖꯥꯅ ꯌꯥꯔꯒ MLA ꯑꯣꯏꯕ, ꯄ꯭ꯔꯖꯥꯅ ꯌꯥꯗ꯭ꯔ ꯑꯣꯏꯗꯕ꯫ ꯄ꯭ꯔꯖꯥꯅ ꯌꯥꯗꯕ ꯃꯇꯝꯗ ꯑꯩꯁꯨ ꯀꯩꯁꯨ ꯎꯄꯥꯏ ꯂꯩꯕꯖꯥꯠ ꯅꯠꯇꯦ꯫ ꯄ꯭ꯔꯖꯥꯅ ꯌꯥꯕꯒꯤꯅꯤ꯫ ꯑꯗꯨꯅ ꯑꯉꯝ ꯑꯉꯝꯕ ꯑꯩꯈꯣꯏ ꯄꯨꯁꯟꯅꯔꯒ ꯇꯥꯟꯅꯔꯒ ꯆꯥꯎꯈꯠꯅꯕ ꯅꯨꯡꯉꯥꯏꯅꯕ ꯍꯣꯠꯅꯃꯤꯟꯅꯁꯤ꯫ ꯑꯩ ꯍꯧꯖꯤꯛ ꯂꯝꯕꯤ ꯁꯦꯝꯕꯒꯤ ꯄ꯭ꯔꯣꯒ꯭ꯔꯥꯝ ꯂꯣꯏꯔꯦ꯫ ꯍꯧꯖꯤꯛ ꯑꯌꯥꯝꯕ ꯁꯃꯨꯔꯧꯒꯤꯗꯤ ꯃꯦꯟ ꯑꯣꯏꯕ ꯂꯝꯕꯤꯁꯦ ꯍꯧꯖꯤꯛ ꯊꯣꯏꯗꯣꯛꯄ ꯀꯩꯁꯨ ꯑꯀꯥꯏ ꯑꯇꯣꯏ ꯂꯩꯇꯦ꯫ ꯁꯤꯗ ꯊꯧꯅꯥꯎꯖꯝ ꯇꯥꯕ ꯂꯝꯕꯤ ꯌꯥꯝ ꯅꯨꯡꯉꯥꯏꯅ, ꯑꯁꯤꯅꯕꯨ ꯈ꯭ꯋꯥꯏꯗꯒꯤ ꯍꯦꯟꯅ ꯁ꯭ꯃꯨꯠꯂꯤ ꯅꯨꯡꯉꯥꯏ ꯊꯧꯔꯛꯄꯗꯁꯨ꯫ ꯃꯔꯝꯗꯤ ꯅꯥꯛ ꯌꯦꯠꯁꯤꯗ ꯎ ꯋꯥ ꯍꯧꯗꯅ, ꯎꯔꯨꯝ ꯐꯔꯥꯡ ꯂꯥꯡꯗꯅ ꯇꯧꯕ ꯈꯣꯠꯄ ꯂꯩꯇꯕꯅꯤꯅ ꯂꯝꯕꯤꯁꯦ ꯏꯁꯤꯡ ꯆꯥꯎꯗꯅ ꯊꯨꯝꯁꯨ ꯊꯨꯝꯈ꯭ꯔꯤꯃꯦ꯫ ꯑꯗꯨ ꯂꯥꯏꯕꯛ ꯊꯤꯕꯗꯤ ꯑꯅꯤꯔꯛ ꯏꯁꯤꯡ ꯀꯥꯏꯈꯤꯕꯅꯤꯅ ꯑꯩꯈꯣꯏꯁꯦ ꯈꯔꯗꯤ ꯑꯀꯥꯏ ꯑꯇꯣꯏꯕꯨꯗꯤ ꯌꯥꯎꯋꯦ, ꯑꯗꯨꯕꯨ ꯑꯩ ꯃꯇꯝ ꯃꯇꯝ ꯆꯥꯅ ꯇꯧꯔꯛꯀꯅꯤ꯫ ꯍꯧꯖꯤꯛ ꯑꯩꯈꯣꯏ ꯁꯤꯒꯤ ꯈ꯭ꯋꯥꯏꯗꯧ ꯇꯥꯕ ꯂꯝꯕꯤ ꯄ꯭ꯔꯣꯒ꯭ꯔꯥꯝꯗ ꯌꯥꯎꯖꯔꯦ, ꯍꯥꯞꯆꯔꯦ꯫ ꯁꯣꯏꯗꯅ ꯑꯩꯈꯣꯏ ꯁꯤ ꯅꯥꯒꯦꯠ ꯀꯀꯥ ꯇꯣꯖꯣ ꯍꯣꯏꯔꯣꯝ ꯆꯠꯄꯒꯤ ꯍꯥꯏꯕꯒꯤ ꯇꯨꯔꯦꯟ ꯃꯄꯥꯟ ꯐꯥꯎꯒꯤ ꯐꯖꯅ ꯌꯥꯝ ꯊꯨꯅ ꯑꯩꯈꯣꯏ ꯍꯧꯖꯤꯛ ꯀꯣꯏꯂꯥꯁ ꯊꯥꯅꯅꯕꯒꯤ ꯑꯩꯈꯣꯏ ꯄ꯭ꯔꯣꯁꯦꯁ ꯍꯧꯔꯅꯤ꯫ ꯑꯗꯒꯤ ꯂꯧꯔꯤ ꯃꯆꯥ ꯑꯩ ꯍꯧꯖꯤꯛ ꯑꯩꯈꯣꯏ ꯀꯀꯥ ꯆꯟꯗ꯭ꯔ ꯁꯤꯡ ꯍꯥꯏꯖꯔꯝꯃꯤꯗꯨꯅꯤ, ꯅꯍꯥꯟꯁꯨ ꯂꯥꯛꯑ ꯌꯦꯡꯖꯔꯝꯃꯕꯅꯤ꯫ ꯑꯩ ꯂꯩꯕꯥꯛ ꯉꯔꯥꯡ ꯅꯍꯥꯟ ꯆꯤꯡꯉꯒ ꯁꯤ ꯄꯩꯔꯤꯁꯦ, ꯒꯥꯔꯤ ꯑꯆꯧꯕ ꯆꯪꯕꯁꯨ ꯌꯥꯕ ꯅꯠꯇꯕꯅꯤꯅ, ꯑꯩ ꯍꯩꯅꯅꯕ ꯁꯦꯝꯅꯅꯕ ꯍꯧꯖꯤꯛꯇꯁꯨ ꯑꯩ ꯍꯥꯏꯖꯔꯤꯗꯨꯅꯤ, ꯈꯔ ꯈꯔ ꯀꯠꯊꯣꯛꯄꯤꯔꯣ꯫ ꯑꯗꯨꯒ ꯗ꯭ꯔꯦꯟꯗꯣ ꯍꯥꯟꯅ ꯀꯣꯊꯣꯛꯑꯁꯤ, ꯗ꯭ꯔꯦꯟꯒꯤ ꯂꯩꯕꯥꯛꯁꯤꯡꯗꯣ ꯍꯥꯟꯅ ꯁꯣꯔꯣꯛꯇ ꯍꯥꯞꯆꯤꯜꯂꯒ, ꯈꯔ ꯀꯪꯍꯜꯂꯒ, ꯃꯊꯛꯇꯨꯗ ꯑꯋꯥꯠꯄꯗꯣ ꯍꯥꯞꯆꯤꯜꯂꯒ, ꯑꯩ ꯌꯥꯝ ꯊꯨꯅ, ꯄ꯭ꯔꯣꯒ꯭ꯔꯥꯝꯗꯗꯤ ꯍꯥꯞꯍꯧꯗ꯭ꯔꯕꯅꯦ, ꯑꯗꯨꯕꯨ ꯑꯩꯒꯤ ꯑꯣꯟ ꯄꯣꯀꯦꯠꯇꯒꯤ, ꯑꯩꯒꯤ ꯂꯣꯀꯦꯜ ꯑꯦꯔꯤꯌꯥꯗꯩꯔ ꯀꯩꯅꯣ ꯇꯧꯔꯒ, ꯒꯥꯔꯤ ꯑꯃ ꯐꯖꯅ ꯐ꯭ꯔꯤꯂꯤ ꯆꯠꯄ ꯌꯥꯅꯅꯕꯒꯤ ꯑꯩ ꯀꯣꯏꯂꯥꯁ ꯊꯥꯅꯅꯕ ꯑꯩ ꯁꯦꯝꯖꯒꯦ꯫ ꯌꯥꯝ ꯍꯦꯟꯅ ꯁꯦꯝꯅꯤꯡꯉꯥꯏꯗꯤ ꯂꯩꯇ꯭ꯔꯦ ꯂꯝꯕꯤ ꯊꯣꯡꯒꯤꯗꯤ꯫ ꯑꯗꯨꯒ ꯑꯩꯈꯣꯏ ꯇꯨꯔꯦꯟꯄꯥꯟ ꯄꯔꯦꯡ ꯍꯧꯖꯤꯛ ꯁꯃꯨꯔꯧꯒꯤ ꯑꯩꯒꯤ ꯀꯦꯟꯗ꯭ꯔꯒ ꯑꯗꯒꯤ ꯍꯥꯎꯔꯩꯕꯤꯒ ꯇꯥꯏꯅꯕ ꯑꯁꯤꯗꯒꯤꯅ ꯃꯨꯇꯨꯝ ꯐꯤꯕꯧ ꯐꯥꯎꯗ ꯍꯧꯖꯤꯛ ꯀꯣꯏꯂꯥꯁ ꯃꯦꯆꯤꯟꯅ ꯆꯤꯡꯗꯣꯔꯤꯕꯅꯤ꯫ ꯄꯩꯁꯥ ꯂꯣꯏ ꯏꯌꯥꯔꯃꯥꯔꯛ ꯇꯧ ꯂꯩꯔꯕꯅꯤ, ꯃꯦꯆꯤꯟꯅ ꯆꯤꯡꯒꯗꯣꯔꯤꯕꯅꯤ꯫ ꯑꯗꯨ ꯃꯦꯆꯤꯟꯅ ꯆꯤꯡꯕꯒ ꯃꯦꯅꯨꯋꯦꯜ ꯇꯧꯕꯁꯤꯒ ꯉꯁꯥꯏ ꯔꯤꯇꯦꯅꯤꯡ ꯋꯥꯜ ꯈꯪꯗꯦ ꯑꯃ ꯈꯪꯗꯦ ꯇꯉꯥꯏ ꯐꯗꯕ ꯈꯔ ꯈꯔ ꯁꯦꯝꯗꯕ ꯌꯥꯗꯕ ꯖꯒꯥꯁꯨ ꯂꯩꯕꯅꯤꯅ ꯕꯖꯦꯠꯁꯦ ꯈꯤꯇꯪ ꯄ꯭ꯂꯁ ꯃꯥꯏꯅꯁꯀꯤ ꯀꯟꯅ ꯀꯥꯜꯀꯨꯂꯦꯁꯟ ꯇꯧꯖꯔꯤ꯫ ꯀꯔꯤꯒꯨꯝꯕ ꯕꯖꯦꯠꯁꯤꯅ ꯁꯦꯇꯤꯁꯐꯥꯏ ꯑꯣꯏꯔꯒꯗꯤ ꯄꯦꯕꯔ ꯃꯦꯆꯤꯟꯅ ꯑꯩꯈꯣꯏ ꯆꯤꯡꯍꯟꯗꯣꯔꯤꯃꯤ ꯀꯩꯅꯣ ꯐꯥꯎꯁꯦ꯫ ꯑꯗꯨ ꯂꯝꯕꯤ ꯊꯣꯡ ꯀꯩ ꯀꯔꯥꯁꯤꯗꯤ ꯂꯥꯏꯕꯛ ꯊꯤꯗꯅ ꯏꯁꯤꯡ ꯑꯅꯤꯔꯛ ꯀꯥꯏꯈꯤꯕꯁꯤꯗ ꯈꯔ ꯑꯃꯨꯛ ꯁꯣꯛꯆꯟꯈꯤꯕꯩ ꯋꯥꯅꯤ꯫ ꯋꯥꯡꯒꯣꯏ ꯀꯦꯟꯗ꯭ꯔꯗꯗꯤ ꯑꯇꯣꯞ ꯑꯇꯣꯞꯄ ꯀꯦꯟꯗ꯭ꯔꯗꯒꯤꯁꯨ ꯂꯥꯛꯑꯒ ꯑꯗꯨꯝ ꯁꯤꯡꯊꯥꯅꯕ ꯀꯦꯟꯗ꯭ꯔ ꯑꯃꯗꯤ ꯑꯣꯏꯔꯕꯅꯤ꯫ ꯂꯝꯕꯤ ꯊꯣꯡꯒꯤꯗꯤ ꯂꯅꯥꯏꯒꯤ ꯏꯟꯗꯤꯕꯤꯖꯨꯋꯦꯂꯤ ꯑꯩꯅ ꯃꯇꯦꯡ ꯄꯥꯡꯕ ꯉꯝꯗꯕ, ꯂꯅꯥꯏꯒꯤ ꯑꯋꯥ ꯑꯅꯥ ꯃꯇꯦꯡ ꯄꯥꯡꯕ ꯉꯝꯗꯕꯒꯤꯗꯤ ꯈꯪꯗ꯭ꯔꯦ, ꯑꯗꯨꯒ ꯃꯤꯌꯥꯝꯒꯤ ꯑꯣꯏꯕ ꯄꯣꯠꯇꯗꯤ ꯑꯩꯁꯨ ꯇꯛꯄ ꯀꯟꯕ, ꯑꯩꯁꯨ ꯑꯩꯅ ꯇꯧꯒꯦ ꯍꯥꯏꯕ ꯈꯟꯕꯁꯦ ꯃꯁꯤ ꯉꯝꯗ꯭ꯔꯗꯤ, ꯃꯥꯏ ꯄꯥꯛꯇ꯭ꯔꯒꯗꯤ ꯌꯥꯗꯦ ꯍꯥꯏꯕ ꯑꯗꯨꯒꯨꯝꯕ ꯑꯩꯒꯤ ꯗꯤꯇꯔꯃꯤꯅꯦꯁꯟ ꯑꯃꯒ ꯂꯣꯏꯅꯅ ꯑꯩ ꯆꯪꯁꯤꯟꯖꯔꯛꯄꯅꯤ꯫ ꯑꯗꯨꯅ ꯁꯤꯗ ꯅꯠꯇꯅ ꯌꯥꯝ ꯅꯨꯡꯉꯥꯏ ꯉꯁꯤ ASDC club. ꯃꯇꯨꯡꯗꯁꯨ ꯍꯥꯏꯕꯤꯔꯛꯎ, ꯃꯇꯨꯡꯗꯁꯨ ꯑꯩ ꯌꯥꯎꯖꯒꯅꯤ꯫ ꯇꯧꯕ ꯌꯥꯕꯁꯨ ꯀ꯭ꯂꯕꯀꯤ ꯏꯆꯤꯟ ꯏꯅꯥꯎꯁꯤꯡꯒ ꯇꯥꯟꯅꯔꯒ ꯍꯧꯖꯤꯛ ꯂꯩꯔꯤꯕꯁꯤꯗꯒꯤ ꯀꯔꯤ ꯍꯦꯟꯅ ꯑꯃꯨꯛ ꯗꯤꯕꯂꯞꯃꯦꯟ ꯄꯥꯏꯈꯠꯄ ꯌꯥꯕꯒꯦ, ꯀꯔꯤ ꯑꯃꯨꯛ ꯍꯦꯟꯅ ꯑꯍꯦꯟꯕ ꯃꯤꯌꯥꯝꯒꯤ ꯑꯣꯏꯕ ꯊꯕꯛ ꯊꯧꯔꯝꯁꯤꯡꯁꯦ ꯄꯥꯏꯈꯠꯄ ꯌꯥꯕꯒꯦ ꯍꯥꯏꯕꯁꯦ ꯅꯣꯏꯅ ꯈꯪꯕꯁꯨ ꯏꯆꯤꯜ ꯏꯅꯥꯎꯁꯤꯡꯅ, ꯑꯍꯜ ꯂꯃꯟꯅ ꯈꯪꯕꯁꯨ ꯐꯤꯗꯕꯦꯛ, ꯁꯖꯦꯁꯟ ꯄꯤꯕꯤꯔꯛꯑꯣ꯫ ꯑꯩꯅ ꯈꯪꯖꯕꯁꯨ ꯑꯩ ꯃꯌꯥꯝꯒ ꯁꯖꯦꯁꯟꯗꯨ ꯁꯤꯌꯔ ꯇꯧꯃꯤꯟꯅꯔꯒ ꯍꯦꯟꯅ ꯆꯥꯎꯈꯠꯄ, ꯍꯦꯟꯅ ꯅꯨꯡꯉꯥꯏꯕ ꯑꯗꯨꯒꯨꯝꯕ ꯂꯝꯗꯝ ꯑꯃ ꯑꯣꯏꯃꯤꯟꯅꯁꯤ꯫ ꯑꯗꯣ ꯑꯩꯈꯣꯏ ꯏꯕꯨꯙꯧ ꯁꯃꯨꯔꯧ ꯂꯥꯛꯄꯗ ꯄ꯭ꯔꯊꯅꯥ ꯇꯧꯃꯤꯟꯅꯔꯒ, ꯄ꯭ꯔꯦꯌꯔ ꯇꯧꯃꯤꯟꯅꯔꯒ ꯑꯩꯈꯣꯏ ꯃꯔꯨꯞ ꯖꯣꯏꯒꯤꯁꯨ BJPꯒꯤ ꯇꯤꯀꯦꯠꯁꯦ ꯐꯪꯉꯛꯄ ꯉꯝꯕ ꯑꯣꯏꯁꯅꯨ꯫ ꯐꯪꯅꯤ ꯍꯥꯏꯕꯒꯤ ꯊꯥꯖꯖꯕꯁꯨ ꯌꯥꯝ ꯆꯥꯎꯅ ꯂꯩꯔꯤ꯫ ꯑꯩꯒꯤ ꯁꯥꯏꯠꯇꯒꯤꯁꯨ ꯑꯩ ꯄꯤꯕ ꯌꯥꯕ ꯄ꯭ꯔꯦꯁꯔꯁꯤꯡ ꯑꯣꯅꯔꯦꯕꯜ CM, ꯑꯗꯨꯒ ꯃꯔꯨꯑꯣꯏꯕ ꯃꯤꯅꯤꯁꯇꯔꯁꯤꯡ, ꯀꯔꯤꯁꯤꯡ, ꯄꯥꯔꯇꯤꯒꯤ ꯀꯔꯃꯤ ꯃꯌꯥꯝꯁꯤꯡꯗ ꯑꯩꯈꯣꯏ ꯌꯥꯝ ꯀꯟꯅ ꯑꯦꯄ꯭ꯔꯣꯆ ꯇꯧꯖꯔꯤ, ꯍꯥꯏꯖꯔꯤ꯫ ꯑꯗꯨꯅ ꯏꯕꯨꯙꯧ ꯁꯃꯨꯔꯧ ꯂꯥꯛꯄꯅ ꯊꯧꯖꯥꯟꯕꯤꯗꯅ ꯇꯤꯀꯦꯠꯀ ꯐꯪꯗꯅ ꯇꯧꯔꯒꯗꯤ ꯀꯥꯁꯨ ꯁꯣꯏꯗꯅ ꯀꯥꯒꯅꯤ꯫ ꯑꯗꯨ ꯑꯣꯏꯇꯥꯔꯒꯗꯤ ꯈꯨꯠ ꯑꯃꯅ ꯁꯨꯒꯗꯕꯗ ꯈꯨꯠ ꯑꯅꯤꯅꯤ ꯄꯨꯜꯂꯒ ꯁꯨꯔꯛꯀꯗꯧꯔꯤꯁꯦ꯫ ꯑꯗꯨ ꯑꯣꯏꯗꯤ ꯋꯥꯡꯒꯣꯏ ꯀꯦꯟꯗ꯭ꯔꯁꯦ ꯁ꯭ꯄꯤꯀꯔ ꯑꯣꯏꯈ꯭ꯔꯕꯅꯤ, ꯀꯦꯕꯤꯅꯦꯠ ꯃꯟꯇ꯭ꯔꯤ ꯀꯌꯥ ꯂꯩꯈ꯭ꯔꯕꯅꯤ, ꯆꯤꯐ ꯃꯤꯅꯤꯁꯇꯔ ꯐꯥꯎꯕ ꯄꯣꯛꯈ꯭ꯔꯕꯅꯤ꯫ ꯑꯗꯨꯒ ꯑꯩꯈꯣꯏ MP ꯍꯥꯏꯕ ꯑꯃ ꯐꯥꯎꯕꯒꯤ ꯃꯤꯡꯊꯣꯟꯗꯨꯗꯤ ꯑꯩꯈꯣꯏ ꯀꯦꯟꯗ꯭ꯔꯁꯤꯗꯒꯤ ꯄꯣꯛꯈꯤꯗ꯭ꯔꯤ꯫ ꯃꯗꯨꯒꯤ ꯃꯤꯡꯊꯣꯟꯗꯨ ꯈꯛꯇꯅꯤ ꯑꯩꯈꯣꯏꯅ ꯄꯥꯝꯖꯔꯤꯁꯦ꯫ ꯑꯗꯨꯒ ꯄꯨꯟꯃꯤꯟꯅꯔꯒ ꯊꯕꯛ ꯊꯧꯔꯝꯁꯤꯡꯁꯦ ꯇꯧꯃꯤꯟꯅꯔꯒꯗꯤ ꯑꯩꯈꯣꯏ ꯍꯦꯟꯅ ꯃꯄꯨꯡ ꯐꯥꯅ ꯊꯕꯛ ꯊꯧꯔꯝꯁꯤꯡ ꯇꯧꯕꯗ ꯍꯦꯟꯅ ꯑꯩꯈꯣꯏ ꯄꯥꯡꯒꯜ ꯑꯣꯏꯒꯅꯤ꯫ ꯑꯗꯨꯅ ꯁꯨꯃꯥꯏꯅ ꯑꯩ ꯃꯌꯥꯝꯗ ꯊꯝꯖꯒꯦ꯫ ꯑꯗꯨꯒ ꯉꯁꯥꯏ ꯑꯩꯈꯣꯏ ꯏꯃꯥ ꯏꯕꯦꯟꯁꯤꯡꯅ ꯊꯝꯕꯤꯔꯝꯕ 22 ꯕꯥꯏ 15 ꯅꯨꯄꯤ ꯒ꯭ꯔꯨꯞ ꯑꯅꯤꯒꯤ ꯄꯨꯜꯂꯒ ꯍꯥꯏꯕꯗꯣ, ꯏꯃꯥ ꯏꯕꯦꯟꯁꯤꯡꯅ ꯇꯥꯛꯄꯤꯔꯛꯄ ꯄꯥꯎꯇꯥꯛ, ꯏꯃꯥ ꯏꯕꯦꯟꯁꯤꯡꯅ ꯊꯥꯡꯒꯠꯄꯤꯔꯕꯁꯦ ꯑꯩ ꯍꯔꯥꯎ ꯍꯔꯥꯎꯅ ꯌꯥꯖꯕꯒ ꯂꯣꯏꯅꯅ ꯍꯌꯦꯡꯗꯒꯤ ꯍꯦꯛꯇ ꯁꯥꯕ ꯍꯧꯒꯦꯔꯥ, ꯉꯁꯤ ꯅꯨꯡꯗꯥꯡꯗꯒꯤ ꯍꯧꯒꯦꯔꯥ, ꯄꯩꯁꯥ ꯀꯌꯥ ꯆꯪꯅꯤ ꯆꯪꯉꯣꯏꯁꯦ ꯏꯃꯥ ꯏꯕꯦꯟꯁꯤꯡꯅ ꯃꯤꯁꯇ꯭ꯔꯤ ꯇꯥꯟꯅꯕꯤꯔꯣ, ꯅꯦꯛꯄꯤꯔꯣ, ꯍꯦꯛꯇ ꯂꯧꯕ ꯂꯥꯛꯄ ꯌꯥꯔꯅꯤ꯫ ꯑꯩꯅ ꯊꯤꯜꯂꯛꯑꯣꯁꯨ ꯊꯤꯟꯖꯔꯛꯀꯦ꯫ ꯑꯗꯣ ꯏꯃꯥ ꯏꯕꯦꯟꯁꯤꯡꯁꯦ ꯅꯣꯡꯃꯇꯁꯨ ꯑꯩꯒꯤ ꯋꯥꯡꯒꯣꯏ ꯀꯦꯟꯗ꯭ꯔꯒꯤ MLAꯒꯤ ꯀ꯭ꯋꯥꯔꯇꯔꯗ ꯑꯃ ꯑꯃꯒꯤ ꯅꯠꯇꯅ ꯄꯩꯁꯥ ꯂꯧꯕ ꯑꯣꯏꯅ ꯆꯥ ꯒꯤꯂꯥꯁ ꯑꯝꯇꯪꯗꯤ ꯊꯛꯎꯁꯤ ꯍꯥꯏꯗꯅ ꯑꯗꯨꯃꯥꯏꯅ ꯋꯥꯈꯟꯗ ꯈꯟꯕꯤꯔꯒ ꯂꯦꯡꯕꯤꯔꯒꯗꯤ ꯑꯃꯨꯛꯀ ꯍꯦꯟꯅ ꯅꯨꯡꯉꯥꯏꯖꯒꯅꯤ ꯑꯩꯅ꯫ ꯑꯗꯨꯅ ꯁꯥꯕꯤꯔꯣ, ꯇꯧꯕꯤꯔꯣ, ꯑꯩ ꯊꯥꯗꯖꯔꯒꯦ, ꯍꯩꯊꯔꯛꯑꯒꯦ ꯍꯦꯛꯇ ꯍꯩꯕ ꯌꯥꯕ, ꯄꯤꯕ ꯌꯥꯕ꯫ ꯌꯥꯔꯦꯀꯣ, ꯏꯃꯥ ꯏꯕꯦꯟꯁꯤꯡ? ꯑꯗꯨꯅ ꯑꯩ ꯉꯥꯡꯖꯔꯤꯕ ꯈꯔꯁꯤ ꯃꯌꯥꯝꯗ ꯑꯩꯅ ꯊꯝꯖꯅꯤꯡꯉꯤ꯫ ꯑꯩꯗꯤ ꯄꯨꯛꯇ ꯋꯥ ꯂꯣꯠꯄ ꯍꯩꯕ ꯃꯤ ꯅꯠꯇꯦ꯫ ꯑꯩꯅ ꯉꯥꯡꯅꯤꯡꯕ ꯍꯥꯏꯅꯤꯡꯕꯁꯤꯗꯤ ꯗꯣꯡ ꯗꯣꯡꯅꯤ꯫ ꯑꯩꯈꯣꯏ ꯃꯤꯇꯤꯡꯗ ꯑꯣꯏꯔꯣ, ꯆꯤꯐ ꯃꯤꯅꯤꯁꯇꯔꯗ ꯑꯣꯏꯔꯣ, ꯑꯃꯗ ꯑꯣꯏꯔꯣ, ꯑꯗꯥꯗ ꯑꯣꯏꯔꯣ, ꯑꯩ ꯑꯀꯤꯕ ꯂꯩꯇꯦ, ꯃꯔꯝꯗꯤ ꯑꯩ ꯂꯥꯟꯅ ꯇꯧꯗꯦꯕ ꯉꯁꯤꯐꯥꯎꯗ꯫ ꯍꯣꯏ, ꯄꯣꯂꯤꯇꯤꯀꯦꯂꯥꯏꯁ ꯇꯧꯅꯗꯅ, ꯍꯥꯏꯖꯤꯟꯗꯅ, ꯑꯃ ꯇꯧꯅ ꯇꯧꯕ ꯌꯥꯏ, ꯑꯗꯨꯝ ꯆꯨꯝꯅ ꯀꯣꯟꯅ ꯊꯤꯖꯤꯜꯂꯀꯥꯟꯗ ꯈꯪꯉꯛꯄ ꯉꯥꯛꯇꯅꯤ, ꯃꯥꯁꯤ ꯂꯥꯟꯅ ꯇꯧꯕ꯭ꯔꯥ ꯆꯨꯝꯅ ꯇꯧꯕ꯭ꯔꯥ ꯁꯤ꯫ ꯑꯗꯨꯅ ꯑꯩꯈꯣꯏ ꯆꯨꯝꯅ ꯂꯥꯟꯅ ꯇꯧꯕ ꯍꯥꯏꯁꯤ ꯄ꯭ꯔꯖꯥꯅ ꯑꯗꯨꯝ ꯂꯧꯔꯛꯄ ꯄꯔꯤꯈꯥꯗ ꯄ꯭ꯔꯖꯥꯅ ꯄꯤꯔꯛꯄ ꯃꯥꯔꯛꯇꯣ ꯃꯗꯨꯅ ꯑꯗꯨꯝ ꯁꯥꯈꯤꯅꯤ꯫ ꯑꯗꯨꯅ ꯑꯩꯈꯣꯏ ꯍꯥꯏꯖꯟꯕ, ꯇꯧꯁꯟꯅꯕ ꯉꯝꯃꯣꯏꯗꯧꯕꯗ ꯉꯥꯛꯇꯪꯒꯤ ꯑꯣꯏꯅ ꯊꯨꯝꯍꯟꯕ, ꯉꯥꯛꯇꯪꯒꯤ ꯑꯣꯏꯅ ꯍꯔꯥꯎꯍꯟꯕ, ꯑꯩ ꯃꯗꯨꯒꯤ ꯑꯥꯔꯠꯇꯨꯃ ꯑꯩꯉꯣꯟꯗ ꯂꯩꯖꯗꯦ꯫ ꯇꯧꯔꯒꯗꯤ ꯇꯧꯔꯦ, ꯇꯧꯗ꯭ꯔꯒꯅ ꯇꯣꯛꯑꯦ, ꯆꯥꯔꯒꯅ ꯆꯥꯔꯦ, ꯆꯥꯗ꯭ꯔꯒꯅ ꯇꯣꯛꯑꯦ ꯍꯥꯏꯕ ꯅꯨꯄꯥꯅꯤ꯫ ꯁꯨꯡꯌꯥ ꯌꯥꯗꯕ ꯑꯩꯉꯣꯟꯗ ꯁꯨꯝꯕꯁꯦ꯫ ꯑꯩ ꯃꯁꯤ ꯄꯤꯊꯣꯔꯛꯄꯅꯦ, ꯑꯩꯒꯤ ꯏꯟꯚꯣꯜꯕ ꯌꯥꯎꯔꯛꯑꯕꯅꯦ, ꯑꯩꯒꯤ ꯁꯦꯝꯗꯣꯛꯄꯁꯨ ꯌꯥꯔꯔꯣꯏ ꯁꯤꯗꯤ꯫ ꯁꯨꯃꯥꯏꯅ ꯊꯝꯖꯒꯦ꯫ ꯑꯗꯨꯒ ꯃꯌꯥꯝꯅ ꯃꯁꯤ ꯀꯟꯃꯜꯂꯤ ꯋꯥ ꯉꯥꯡꯕꯗ, ꯃꯁꯤ ꯌꯥꯝꯅ ꯐꯨꯇꯥꯅꯤ ꯇꯧꯏ, ꯃꯁꯤ ꯑꯣꯖꯥꯎ ꯌꯥꯝꯅ ꯉꯥꯡꯉꯤ ꯒꯥꯏꯅ ꯃꯌꯥꯝꯅꯅꯦ ꯃꯥꯏꯗ ꯇꯤꯟ ꯁꯤꯠꯆꯟꯕꯤꯔꯁꯨ, ꯈꯣꯡꯎꯞ ꯂꯪꯖꯟꯕꯤꯔꯁꯨ ꯁꯨꯛꯁꯥꯎ ꯁꯥꯎꯕꯤꯔꯣꯏꯀꯣ꯫ ꯑꯩ ꯑꯗꯨ ꯃꯌꯥꯝꯒꯤ ꯃꯤꯍꯨꯠꯅꯤ꯫ ꯄꯣꯂꯤꯇꯤꯁꯤꯌꯥꯟ ꯑꯣꯏꯒꯦ ꯍꯥꯏꯕ ꯇꯥꯔꯗꯤ ꯄꯦꯁꯦꯟ ꯂꯩꯕ ꯇꯥꯏ, ꯈꯥꯡꯕ ꯀꯟꯕ ꯇꯥꯏ, ꯃꯌꯥꯝꯅ ꯉꯥꯡꯕꯗꯣ ꯇꯥꯁꯟꯕ ꯇꯥꯏ, ꯂꯧꯁꯟꯕ ꯌꯥꯕ ꯂꯧꯁꯟꯒꯅꯤ, ꯑꯗꯨꯒ ꯂꯧꯁꯟꯗꯕ ꯌꯥꯕꯁꯨ ꯂꯧꯁꯟꯗꯅ ꯑꯗꯨꯝ ꯃꯌꯥꯝꯒꯤ ꯁꯦꯕꯥ ꯇꯧꯒꯗꯕꯅꯤ ꯍꯥꯏꯕꯒꯤ ꯊꯤꯑꯣꯔꯤ ꯂꯩꯇꯕ ꯅꯠꯇꯦ꯫ ꯑꯗꯨꯕꯨ ꯑꯩꯒꯤ ꯑꯁꯥꯎꯕꯤ ꯑꯃꯗꯤ ꯂꯩ, ꯃꯌꯥꯝ ꯄꯨꯝꯅꯃꯛꯇ ꯑꯩ ꯊꯝꯖꯒꯦ꯫ ꯑꯩꯒꯤ ꯑꯁꯥꯎꯕꯤ, ꯚꯣꯠ ꯂꯦꯞꯆꯔꯤꯕ ꯑꯩꯈꯣꯏꯅ ꯑꯁꯥꯎꯕꯤꯁꯤ ꯀꯔꯤꯅꯣ ꯁꯤ ꯃꯌꯥꯝꯅ ꯍꯦꯟꯅ ꯈꯪꯕꯤꯔꯝꯒꯅꯤ꯫ ꯑꯩꯒꯤ ꯑꯁꯥꯎꯕꯤꯁꯤ ꯀꯔꯤꯅꯣ? ꯃꯌꯥꯝ ꯄꯨꯝꯅꯃꯛꯅ ꯁꯤꯝꯇꯪꯗꯤ ꯃꯨꯟꯅ ꯇꯥꯕꯤꯔꯒ, ꯃꯨꯟꯅ ꯈꯟꯕꯤꯔꯒ, ꯍꯌꯦꯡꯉꯩ ꯇꯨꯡꯗꯁꯨ ꯑꯣꯏꯔꯦ, ꯃꯥꯡꯗꯁꯨ ꯑꯣꯏꯔꯦ, ꯃꯁꯤꯒꯤ ꯋꯥꯍꯩꯁꯤꯗꯗꯤ ꯍꯥꯏꯕꯤꯒꯅꯨ꯫ ꯃꯁꯤꯒꯤ ꯋꯥꯍꯩꯁꯤ ꯀꯔꯤꯅꯣ ꯍꯥꯏꯕ ꯇꯥꯔꯗꯤ, ꯚꯣꯠ ꯄꯤꯔꯣꯏ ꯍꯥꯏꯕ ꯋꯥꯍꯩꯁꯦ ꯁꯤꯗꯗꯤ ꯍꯥꯏꯕꯤꯒꯅꯨ ꯁꯤꯅꯤ ꯑꯩꯅ ꯃꯌꯥꯝꯗ ꯍꯥꯏꯖꯔꯤꯁꯦ꯫ ꯚꯣꯠ ꯄꯤꯔꯣꯏ ꯍꯥꯏꯕꯁꯦ ꯚꯣꯠ ꯂꯦꯞꯆꯔꯤꯕ ꯑꯩꯈꯣꯏꯒꯤꯗꯤ ꯑꯁꯥꯎꯕꯤꯅꯦꯕ꯫ ꯑꯗꯨꯅ ꯉꯥꯏꯍꯥꯛ ꯃꯌꯥꯝꯗꯁꯨ ꯐꯥꯒꯤ ꯃꯇꯦꯛ ꯃꯇꯦꯛ ꯈꯔ ꯇꯧꯖꯕ, ꯑꯩꯒꯤ ꯄꯨꯛꯅꯤꯡꯒꯤ ꯑꯣꯏꯕ, ꯋꯥꯈꯜꯒꯤ ꯑꯣꯏꯕ ꯋꯥꯐꯝ ꯈꯔ ꯃꯌꯥꯝꯗ ꯐꯣꯡꯗꯣꯛꯆꯕꯁꯦ, ꯃꯁꯤꯗ ꯁꯣꯏꯈꯤꯕ, ꯂꯥꯟꯈꯤꯕ, ꯐꯤꯖꯤ ꯐꯤꯅꯥꯅ ꯈꯔ ꯀꯟꯈꯤꯕ, ꯍꯦꯟꯈꯤꯕ, ꯁꯣꯏꯈꯤꯕ ꯌꯥꯎꯈꯤꯕ ꯂꯩꯔꯒꯁꯨ, ꯃꯗꯣ ꯑꯩꯈꯣꯏ ꯏꯟꯈꯠꯂꯛꯄ ꯌꯥꯝ ꯅꯍꯥ ꯑꯣꯏꯅ ꯃꯤꯌꯥꯝꯒꯤ ꯁꯦꯕꯥ ꯇꯧꯕꯅꯤ, ꯑꯉꯥꯡꯅꯤꯅ ꯈꯔ ꯋꯥ ꯉꯥꯡꯕꯗ ꯐꯥꯊꯕ, ꯇꯞꯊꯕ ꯈꯣꯠꯊꯕ ꯑꯗꯨꯝꯕꯁꯤꯡꯗꯣ ꯑꯉꯥꯡꯅꯤꯅ ꯏ ꯈꯦꯒꯠꯂꯛꯄꯅꯤꯅ ꯑꯗꯨ ꯍꯦꯟꯖꯤꯟꯈꯤꯕꯅꯤ ꯈꯣꯠꯈꯤꯕꯅꯤ ꯍꯥꯏꯔꯒ ꯁꯦꯝꯗꯣꯛꯄꯤꯅꯕ, ꯄꯥꯎꯇꯥꯛ ꯄꯤꯕꯤꯅꯕ, ꯑꯗꯨꯒ ꯁꯖꯦꯁꯟ ꯄꯤꯕꯤꯅꯕ ꯑꯩ ꯍꯔꯥꯎ ꯍꯔꯥꯎꯅ ꯃꯌꯥꯝ ꯄꯨꯝꯅꯃꯛꯄꯨ ꯑꯩ ꯌꯥꯖꯒꯦ꯫ ꯃꯌꯥꯝꯗꯒꯤ ꯑꯗꯨꯒꯨꯝꯕ ꯑꯐꯕ ꯄꯥꯎꯇꯥꯛ ꯄꯤꯔꯛꯄꯗ ꯑꯩꯅ ꯁꯣꯏꯈꯤꯕ ꯈꯣꯠꯈꯤꯕ ꯂꯩꯔꯒꯁꯨ ꯑꯩ ꯁꯣꯏꯈꯤꯕꯒꯤꯅꯦ ꯍꯥꯏꯗꯅ ꯑꯩ ꯑꯗꯨꯝ ꯑꯩ ꯏꯁꯥ ꯏꯇꯣꯝꯗ ꯃꯌꯥꯝꯗ ꯑꯦꯄꯣꯂꯣꯖꯥꯏꯁ ꯇꯧꯖꯒꯦ꯫ ꯑꯗꯨꯅ ꯁꯤꯒꯨꯝꯕ ꯋꯥꯐꯝ ꯈꯔꯁꯤ ꯑꯁꯤ ꯐꯣꯡꯗꯣꯛꯆꯕꯒꯤ ꯇꯥꯟꯖꯥꯁꯦ ꯑꯩ ꯌꯥꯝꯅ ꯅꯨꯡꯉꯥꯏꯖꯕ ꯇꯥꯟꯖꯥ ꯑꯃꯅꯤ ꯍꯥꯏꯗꯅ ꯑꯩ ꯍꯣꯔꯦꯟ ꯅꯨꯡꯉꯥꯏꯅꯁꯨ ꯍꯟꯖꯈꯤꯗꯣꯔꯤꯅꯤ꯫ ꯑꯗꯨꯅ ꯑꯔꯣꯏꯕꯗ, ꯏꯔꯣꯏ ꯂꯣꯏꯕꯗ, ꯀ꯭ꯂꯕ ꯑꯁꯤꯒꯤ ꯆꯍꯤ 58ꯂꯛ ꯁꯨꯅ ꯄꯥꯡꯊꯣꯛꯄ ꯉꯝꯃꯤꯕ, ꯑꯗꯨ ꯀ꯭ꯂꯕ ꯑꯁꯤꯕꯨ ꯑꯣꯏꯅꯅꯕ ꯍꯣꯠꯅꯕꯤꯔꯝꯕ ꯑꯩꯈꯣꯏ ꯄꯨꯝꯅꯃꯛꯇꯒꯤꯗꯤ ꯂꯥꯞꯅ ꯑꯃꯨꯛꯁꯨ ꯍꯜꯂꯛꯑꯔꯣꯏꯗꯧꯕ ꯂꯥꯏꯔꯩꯄꯥꯛꯇ ꯇꯤꯟꯈ꯭ꯔꯕ ꯑꯗꯨꯒꯨꯝꯕ ꯑꯍꯜ ꯂꯃꯟ ꯃꯌꯥꯝ ꯑꯃ, ꯑꯩꯈꯣꯏꯅ ꯍꯧꯖꯤꯛꯇ ꯁ꯭ꯔꯗꯥꯟꯖꯂꯤ ꯀꯠꯂꯝꯕ ꯑꯍꯜ ꯂꯃꯟ ꯃꯌꯥꯝꯁꯤꯡ ꯑꯁꯦ ꯉꯁꯤꯒꯤ ꯑꯗꯨꯒꯤ ꯃꯄꯥꯟꯗꯒꯤ ꯉꯁꯤ ꯃꯈꯥ ꯇꯥꯅ ꯑꯃꯨꯛ ꯂꯥꯛꯏꯕ ꯅꯍꯥ ꯑꯣꯏꯔꯤꯕ ꯀꯌꯥ ꯀꯌꯥꯁꯤꯅ ꯑꯃꯨꯛ ꯃꯊꯪ ꯃꯊꯪ ꯍꯌꯦꯡ ꯍꯧꯖꯤꯛ ꯂꯩꯔꯤꯕ ꯀ꯭ꯂꯕꯀꯤ ꯀꯥꯡꯕꯨꯁꯤꯡꯁꯤꯒꯤ ꯅꯠꯇꯕꯗ ꯑꯇꯣꯞꯄꯗ ꯏꯟꯈꯠꯂꯛꯄ ꯄꯣꯛꯂꯛꯄ ꯑꯉꯥꯡꯁꯤꯡꯁꯤꯅ ꯑꯃꯨꯛꯁꯨ ꯃꯍꯨꯠ ꯁꯤꯜꯍꯧꯒꯗꯧꯔꯤꯕꯅꯤ꯫ ꯁꯨꯃꯥꯏꯅ ꯁꯤꯗꯤ ꯅꯦꯆꯔꯦꯜꯅꯤ, ꯏꯁꯣꯔꯒꯤ ꯑꯗꯨꯝ ꯀꯩ ꯍꯥꯏꯇꯥꯔꯦ, ꯏꯁꯣꯔꯅ ꯁꯤꯜꯂꯛꯄ ꯑꯗꯨꯒꯨꯝꯕ ꯂꯤꯂꯥꯅꯤꯅ꯫ ꯑꯗꯨꯅ ꯍꯥꯏꯔꯤꯕ ꯑꯍꯜ ꯂꯃꯟꯁꯤꯡ ꯑꯗꯨꯒꯤ ꯃꯣꯏꯒꯤ ꯊꯧꯗꯥꯡꯗꯨꯅ ꯉꯁꯤꯗꯤ ASDC ꯀ꯭ꯂꯕꯁꯦ ꯉꯁꯥꯏ ꯍꯥꯏꯕꯤꯈꯤꯕꯗꯨꯅ ꯌꯥꯝ ꯐꯖꯕ ꯃꯌꯦꯛꯅꯤ ꯀꯕꯤ꯫ ꯑꯩꯈꯣꯏ ꯄꯟꯊꯧ ꯍꯥꯏꯁꯤꯔꯥ, ꯄꯂꯦꯝ ꯍꯥꯏꯁꯤꯔꯥ ꯍꯥꯏꯗꯅ ꯃꯐꯝꯁꯤꯗꯒꯤ ꯑꯐ ꯑꯐꯕ ꯄ꯭ꯂꯦꯌꯔ ꯃꯌꯥꯝ ꯑꯃ ꯄꯨꯊꯣꯛꯄꯤꯗꯅ ꯏꯃꯨꯡ ꯃꯅꯨꯡꯒꯤ ꯃꯥꯒꯤ ꯂꯥꯏꯐ ꯀꯦꯔꯤꯌꯔ ꯁꯦꯝꯕꯗ ꯅꯠꯇꯅ ꯃꯅꯤꯄꯨꯔꯒꯤ, ꯚꯥꯔꯠꯀꯤ ꯃꯤꯡꯆꯠ ꯄꯨꯔꯛꯄ ꯀꯌꯥ ꯑꯃꯁꯨ ꯃꯐꯝꯁꯤꯗꯒꯤ ꯌꯥꯎꯈꯤꯗꯕ ꯅꯠꯇꯦ꯫ ꯑꯗꯨꯅ ꯍꯥꯏꯔꯤꯕ ꯑꯍꯜ ꯂꯃꯟꯁꯤꯡꯁꯤꯅ ꯍꯣꯠꯅꯕꯤꯔꯝꯕ, ꯇꯧꯕꯤꯔꯝꯕ ꯊꯧꯗꯥꯡꯁꯤꯡꯁꯦ ꯅꯤꯡꯁꯤꯡꯖꯕꯒ ꯂꯣꯏꯅꯅ ꯂꯥꯏ ꯑꯣꯏꯈ꯭ꯔꯕ ꯑꯍꯜ ꯂꯃꯟ, ꯁꯍꯤꯗ ꯑꯣꯏꯈ꯭ꯔꯕ ꯑꯍꯜ ꯂꯃꯟꯗꯨꯅ ꯃꯈꯣꯏꯒꯤ ꯑꯥꯇꯃꯥꯗꯨꯅ ꯏꯪꯅ ꯆꯤꯛꯅ ꯁꯥꯟꯇꯤ ꯂꯩꯅ ꯂꯩꯔꯩꯕꯥꯛꯇ ꯃꯇꯝ ꯄꯨꯝꯅꯃꯛꯇ ꯆꯤꯛꯅ ꯏꯪꯅ ꯁꯥꯟꯇꯤ ꯑꯣꯏꯕ ꯑꯣꯏꯔꯁꯅꯨ ꯍꯥꯏꯕ ꯋꯥꯐꯝ ꯈꯔꯁꯤ ꯊꯝꯖꯔꯒ, ꯂꯦꯡꯁꯤꯟꯕꯤꯔꯤꯕ ꯗꯥꯏꯁꯇ ꯑꯩꯒꯤ ꯃꯔꯨꯞ ꯑꯦꯛꯁ MLA Shri ꯁꯂꯥꯝ ꯖꯣꯏ, ꯑꯗꯨꯒ ꯆꯦꯌꯔꯄꯥꯔꯁꯟ, ꯑꯗꯨꯒ ꯃꯥꯒꯤ ꯀꯥꯎꯟꯁꯤꯜ ꯑꯣꯐ, ꯑꯩꯈꯣꯏꯒꯤ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁꯤꯡ, ꯑꯗꯨꯒ ꯂꯥꯏ ꯑꯣꯏ, ꯏꯁꯣꯔꯒꯤ ꯃꯁꯛ ꯑꯣꯏꯔꯕ ꯑꯍꯜ ꯂꯃꯟ ꯃꯌꯥꯝ, ꯃꯥꯡꯗ ꯂꯦꯡꯁꯤꯟꯕꯤꯔꯤꯕ ꯏꯆꯤꯜ ꯏꯅꯥꯎꯁꯤꯡ, ꯏꯃꯥ ꯏꯕꯦꯟ ꯄꯨꯝꯅꯃꯛꯄꯨ ꯁꯨꯞꯆꯟꯖꯔꯒ ꯑꯃꯨꯛꯀ ꯍꯟꯅ ꯑꯩꯅ ꯏꯀꯣꯛ ꯅꯣꯟꯅ ꯏꯀꯥꯏ ꯈꯨꯝꯅꯕ, ꯇꯧꯕꯤꯃꯟ ꯈꯪꯕ ꯎꯠꯆꯕꯒ ꯂꯣꯏꯅꯅ ꯃꯇꯥꯡ ꯁ꯭ꯋꯥꯏꯗ ꯃꯌꯥꯝꯗꯒꯤ ꯇꯦꯟꯁꯤꯟꯖꯔꯤ꯫ ꯊꯥꯒꯠꯆꯔꯤ ꯄꯨꯝꯅꯃꯛꯄꯨ꯫ ꯑꯣ꯫ ꯅꯨꯡꯉꯥꯏꯃꯟꯈꯤꯗꯅ ꯌꯥꯝ ꯂꯨꯕ ꯑꯃ ꯀꯥꯎꯊꯣꯛꯑꯝꯃꯦ꯫ ꯍꯣꯏ, ꯑꯩ ꯉꯁꯤꯒꯤ ꯁꯤꯒꯨꯝꯕ ꯏꯁꯩ ꯅꯣꯡꯃꯥꯏꯁꯨ ꯂꯩ ꯃꯥꯅꯦ꯫ ꯑꯗ ꯍꯣꯔꯦꯟ ꯇꯥꯟꯖꯥ ꯌꯦꯡꯉꯗꯤ ꯑꯩꯁꯨ ꯍꯣꯔꯦꯟ ꯄꯩꯁꯥ ꯑꯗꯨ ꯍꯥꯞꯆꯔꯒꯦ ꯄꯣꯀꯦꯠꯇꯒꯤꯁꯨ꯫ ꯑꯗ ꯑꯩꯈꯣꯏꯁꯨ ꯑꯥꯔꯠꯁꯦ ꯌꯥꯝ ꯄꯥꯝꯃꯦ, ꯏꯁꯩ ꯅꯣꯡꯃꯥꯏꯁꯤꯁꯨ ꯌꯥꯝ ꯄꯥꯝꯖꯩꯌꯦ꯫ ꯑꯩꯈꯣꯏ ꯃꯤꯑꯣꯏꯕꯒꯤ ꯄꯨꯟꯁꯤꯗ ꯍꯥꯏꯅꯔꯤꯗꯨꯅꯤ, ꯏꯁꯩ ꯉꯪꯕ ꯍꯩꯇ꯭ꯔꯕ ꯃꯤꯗꯨꯗꯤ ꯅꯨꯡꯉꯥꯏ ꯍꯩꯔꯣꯏꯗꯕꯅꯦꯅ꯫ ꯑꯗꯣ MLAꯁꯨ ꯃꯤꯅꯤꯅ ꯑꯩꯈꯣꯏ ꯏꯁꯩ ꯅꯣꯡꯃꯥꯏꯒꯁꯦ ꯑꯗꯨꯝ ꯈꯔ ꯈꯔ ꯄꯥꯝꯖꯕꯅꯦ꯫ ꯍꯣꯔꯦꯟ ꯑꯩ ꯁ꯭ꯋꯥꯏꯁꯤꯗ ꯉꯥꯏꯍꯥꯛ ꯂꯩꯈꯤꯅꯤ, ꯇꯥꯟꯖꯥ ꯐꯪꯉꯒꯗꯤ ꯍꯣꯔꯦꯟ ꯏꯁꯩ ꯑꯃꯈꯛꯇꯪꯁꯨ ꯑꯩ ꯄꯥꯔꯃꯤꯁꯟ ꯂꯧꯖꯒꯦ ꯑꯩ ꯃꯌꯥꯝꯗ꯫ ꯍꯥꯏꯗꯤ ꯑꯩꯈꯣꯏꯅ ꯊꯥꯒꯠꯈꯤꯕ MLAꯁꯤ ꯏꯁꯩ ꯁꯛꯄꯁꯨ ꯍꯩꯌꯦꯁꯦ ꯑꯩꯈꯣꯏ ꯀꯦꯟꯗ꯭ꯔꯒꯤ ꯄ꯭ꯔꯖꯥ ꯄꯨꯝꯅꯃꯛꯅ ꯈꯪꯕꯁꯨ ꯐꯩꯗꯅ꯫ ꯑꯃꯔꯣꯝꯗ ꯍꯥꯏꯔꯒ, ꯍꯥꯏꯗꯤ ꯑꯩꯅ ꯃꯌꯥꯝꯕꯨ ꯎꯁꯤꯠꯇꯕ, ꯃꯌꯥꯝꯕꯨ ꯊꯧꯑꯣꯏꯗꯕ, ꯃꯌꯥꯝꯕꯨ ꯑꯩꯅ ꯕꯦꯕꯥꯔ ꯇꯧꯗꯕꯒꯤ ꯅꯠꯆꯗꯕ, ꯖꯁ ꯉꯥꯏꯍꯥꯛ ꯅꯨꯡꯉꯥꯏꯕ ꯑꯋꯥ ꯑꯅꯥ ꯄꯣꯊꯥꯕ ꯑꯣꯏꯅ ꯑꯗꯨꯒꯤ ꯇꯥꯟꯖꯥ ꯑꯃꯁꯨ ꯍꯣꯔꯦꯟ ꯑꯩ ꯄꯥꯔꯃꯤꯁꯟ ꯅꯤꯖꯒꯦ꯫ ꯇꯧꯕꯗꯗꯤ ꯃꯌꯥꯝꯅꯗꯤ ꯀꯧꯈꯠꯄꯤꯔꯣ, ꯅꯠꯇꯦ ꯑꯩꯅ ꯌꯥꯝ ꯁꯛꯅꯤꯡꯕꯁꯨ ꯇꯥꯕꯁꯨ ꯇꯜꯂꯤ꯫ ꯑꯗꯨꯅ ꯑꯩ ꯉꯁꯤꯒꯤ ꯁꯤꯒꯨꯝꯕ ꯐꯥꯎꯟꯗꯦꯁꯟ 58ꯂꯛ ꯁꯨꯕꯁꯦ, ꯁꯤꯒꯤ ꯁꯤꯜꯂꯤ ꯂꯥꯡꯂꯤꯕ ꯀ꯭ꯂꯕꯀꯤ ꯏꯆꯤꯜ ꯏꯅꯥꯎꯁꯤꯡ, ꯑꯆꯧꯕ ꯊꯧꯗꯥꯡ ꯂꯧꯕꯤꯔꯤꯕꯁꯤꯡꯁꯦ ꯄꯨꯝꯅꯃꯛꯁꯤꯡ ꯑꯁꯦ ꯁꯤ ꯀꯗꯥꯏꯗ ꯇꯥꯏ? ꯃꯅꯤꯍꯥꯔꯗ ꯂꯣꯏ ꯇꯥꯕꯅꯤ, ꯄꯩꯁꯥꯗ ꯂꯣꯏ ꯇꯥꯕꯅꯤ꯫ ꯁꯤ ꯇꯧꯗꯣꯔꯤꯕ ꯃꯌꯥꯝꯁꯦ ꯄꯩꯁꯥꯁꯦ ꯍꯦꯛ ꯋꯥꯠꯄꯗ ꯃꯣꯏ ꯃꯁꯦꯟꯁꯦ ꯑꯃꯨꯛ ꯉꯥꯡꯅꯔꯛꯈꯤꯗꯣꯏꯅꯤ꯫ ꯑꯗꯨꯕꯨ ꯀꯩꯁꯨ ꯈꯜꯂꯨꯅꯨ, ꯊꯃꯣꯏ ꯊꯃꯣꯏꯗ ꯇꯤꯟꯅꯔꯒꯗꯤ ꯑꯗꯨꯝ, ꯅꯨꯡꯕꯨ ꯅꯨꯡꯁꯤꯅꯔꯒꯗꯤ ꯂꯣꯏꯅꯃꯛ ꯊꯣꯛꯄ ꯌꯥꯅꯕ ꯄꯣꯠ ꯉꯥꯛꯇꯅꯤ, ꯑꯋꯥ ꯑꯅꯥ ꯃꯇꯦꯡ ꯄꯥꯡꯅꯕ ꯌꯥꯕ ꯄꯣꯠ ꯉꯥꯛꯇꯅꯤ꯫ ꯂꯥꯛꯈꯤꯅꯤ ꯇꯥꯟꯖꯥ ꯃꯌꯥꯝ ꯑꯃ꯫ ꯑꯗꯨꯅ ꯑꯩ ꯁꯤꯜꯂꯤ ꯂꯥꯡꯂꯤꯕ ꯏꯆꯤꯜ ꯏꯅꯥꯎꯁꯤꯡꯒꯤꯗꯃꯛꯇ ꯑꯩꯒꯤ ꯃꯥꯏꯀꯩꯗꯒꯤ ꯑꯩ ꯂꯨꯄꯥ 20,000 ꯈꯛꯇꯪ ꯑꯩ ꯍꯦꯜꯞ ꯇꯧꯖꯒꯦ꯫ ꯁꯤꯗ ꯌꯥꯝꯃꯤ ꯌꯥꯝꯗꯦ ꯍꯥꯏꯅ ꯊꯤꯕꯤꯒꯅꯨ꯫ ꯑꯗꯨꯒ ꯃꯊꯪꯒꯤ 59 ꯁꯨꯕꯗꯁꯨ, ꯃꯗꯨꯗꯗꯤ ꯑꯩꯈꯣꯏ ꯍꯥꯟꯅ ꯐꯖꯅ ꯋꯥꯔꯤ ꯁꯥꯟꯅꯔꯒ, ꯀꯔꯤꯅꯣ ꯑꯩꯒꯤ ꯁꯥꯏꯠꯇꯒꯤ ꯑꯩꯅ ꯀꯟꯇ꯭ꯔꯤꯕ꯭ꯌꯨꯠ ꯇꯧꯕ ꯉꯝꯕ ꯑꯃ, ꯄꯨꯂꯞ ꯑꯣꯏꯅ ꯇꯧꯕ ꯉꯝꯕ ꯑꯃ, ꯐꯖꯅ ꯋꯥꯔꯤ ꯁꯥꯟꯅꯔꯒ ꯁꯤꯅ ꯐꯔꯦ ꯍꯥꯏꯕꯗꯨ ꯑꯩꯈꯣꯏ ꯇꯥꯟꯅꯔꯒ, ꯑꯩ ꯃꯗꯨꯒꯤ ꯗꯥꯏꯇ ꯔꯦꯁꯄꯣꯟꯁꯤꯕꯤꯂꯤꯇꯤꯁꯦ ꯍꯧꯖꯤꯛ ꯃꯌꯥꯝ ꯃꯃꯥꯡꯗ ꯑꯩ ꯂꯥꯎꯊꯣꯛꯑꯝꯒꯦ꯫ ꯑꯗꯨꯃꯛ ꯑꯩꯈꯣꯏ ꯃꯥꯡꯖꯧꯅꯅ ꯈꯟꯅꯃꯤꯟꯅꯔꯒ, ꯑꯣꯅꯔꯦꯕꯜ MLAꯅ ꯁꯤꯅ ꯈꯔ ꯄꯩꯁꯥꯁꯤ ꯍ꯭ꯌꯨꯖ ꯑꯦꯃꯥꯎꯟ ꯁꯤꯅ ꯈꯔ ꯆꯪꯒꯗꯧ ꯃꯥꯜꯂꯤ, ꯁꯤꯃ ꯑꯣꯏꯅ ꯄꯨꯊꯣꯛꯄꯤꯔꯣ ꯍꯥꯏꯕꯅꯆꯤꯡꯕ ꯑꯣꯏꯔꯒꯁꯨ, ꯃꯌꯥꯝꯒꯤ ꯑꯄꯥꯝꯕꯗꯣ ꯇꯥꯟꯅꯃꯤꯟꯅꯔ ꯈꯟꯅꯃꯤꯟꯅꯁꯤ꯫ ꯑꯗꯨꯅ ꯑꯩ ꯂꯨꯄꯥ 20,000ꯁꯦ ꯑꯩ ꯃꯌꯥꯝꯗ, ꯑꯩ ꯀ꯭ꯂꯕꯀꯤ ꯏꯆꯤꯜ ꯏꯅꯥꯎꯁꯤꯡꯗ ꯑꯩ ꯃꯇꯦꯡ ꯄꯥꯡꯖꯔꯝꯒꯦ ꯍꯥꯏꯕ ꯋꯥꯐꯝꯁꯤꯅ ꯑꯔꯣꯏꯕ ꯑꯣꯏꯖꯔꯤ꯫ ꯊꯥꯒꯠꯆꯔꯤ꯫ ꯏꯀꯥꯏ ꯈꯨꯝꯅꯖꯔꯤꯕ ꯉꯁꯤꯒꯤꯅ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯄꯟꯖꯔꯒ ꯑꯣꯏꯅꯥꯝ ꯂꯨꯈꯣꯏ ꯁꯤꯡ, ꯑꯣꯅꯔꯦꯕꯜ MLA Wangoi AC, vice chairman ꯃꯤꯗꯥꯅ, ꯉꯁꯤꯒꯤ ꯆꯤꯡ ꯂꯦꯝꯂꯕ ꯀ꯭ꯂꯕ ꯑꯁꯤꯒꯤ 58ꯁꯨꯕ ꯐꯥꯎꯟꯗꯦꯁꯟ ꯗꯦ ꯁꯦꯂꯦꯕ꯭ꯔꯦꯁꯟ ꯏꯪ ꯁꯣꯛ 2018 ꯊꯧꯔꯝ ꯑꯁꯤꯕꯨ ꯁꯔꯨꯛ ꯌꯥꯕꯤꯔꯤꯕ ꯑꯍꯜ ꯂꯃꯟ ꯈ꯭ꯋꯥꯏ 10ꯗ ꯂꯝꯗꯝ ꯑꯁꯤꯒꯤ, ꯍꯥꯏꯕꯗꯤ ꯀꯦꯟꯗ꯭ꯔ ꯑꯁꯤꯒꯤ ꯃꯤꯍꯨꯠ ꯑꯃ ꯑꯣꯏꯅ ꯌꯥꯝꯅ ꯆꯤꯡꯈꯣꯟ ꯅꯥꯡꯈꯣꯟꯕ, ꯄꯨꯛꯅꯤꯡ ꯋꯥꯈꯜ ꯂꯧꯁꯤꯡ ꯑꯣꯏꯕ, ꯃꯃꯜ ꯌꯥꯝꯂꯕ ꯋꯥꯔꯣꯜ ꯀꯌꯥ ꯊꯥꯕꯤꯔꯝꯕ, ꯂꯣꯏꯅꯅ ꯉꯁꯤꯒꯤ ꯁꯨꯝꯂꯕ ꯊꯧꯔꯝ ꯑꯁꯤ ꯁꯨꯡꯁꯣꯏ ꯁꯣꯏꯗꯅ ꯁꯦꯜꯒꯤ ꯑꯋꯥꯠ ꯑꯄꯥ ꯂꯩꯕꯤꯔꯒꯅꯤ ꯅꯤꯡꯕꯤꯗꯨꯅ ꯏꯁꯥꯒꯤ ꯂꯨꯄꯥ 20,000ꯒꯤ ꯆꯥꯎꯔꯕ ꯇꯦꯡꯕꯥꯡ ꯄꯤꯕꯤꯔꯛꯄ ꯁꯤꯟꯖ ꯂꯥꯡꯖꯔꯤꯕꯁꯤꯡꯒꯤ ꯃꯥꯏꯀꯩꯗꯒꯤ ꯏꯀꯥꯏ ꯈꯨꯝꯅꯖꯔꯤꯕ ꯉꯁꯤꯒꯤ ꯆꯤꯐ ꯒꯦꯁ ꯑꯣꯏꯅꯥꯝ ꯂꯨꯈꯣꯏ ꯁꯤꯡ, ꯑꯣꯅꯔꯦꯕꯜ MLA Wangoi AC, vice chairman ꯃꯤꯗꯥꯕꯨ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯂꯣꯏꯅꯅ ꯊꯧꯔꯝ ꯄꯔꯦꯡꯁꯤꯡ ꯑꯁꯤ ꯑꯩꯈꯣꯏ ꯉꯁꯤꯒꯤ ꯂꯥꯏꯑꯣꯏꯈ꯭ꯔꯕ ꯐꯥꯎꯟꯗꯔ ꯃꯦꯝꯕꯔꯁꯤꯡꯗ ꯈꯨꯗꯣꯜꯄꯣꯠ ꯇꯝꯖꯕꯒꯤ ꯇꯥꯟꯖꯥ ꯑꯃꯗꯤ ꯉꯁꯤꯃꯛ ꯄꯥꯡꯊꯣꯛꯈꯤꯕ ꯗ꯭ꯔꯣꯌꯤꯡ ꯀꯝꯄꯤꯇꯤꯁꯟꯒꯤ ꯃꯀꯣꯛ ꯃꯊꯟ ꯇꯥꯈ꯭ꯔꯕ ꯃꯍꯩꯔꯣꯏꯁꯤꯡꯗ ꯈꯨꯗꯣꯜꯄꯣꯠ ꯇꯝꯖꯕꯒꯤ ꯂꯣꯏꯅꯅ ꯀꯜꯆꯔꯦꯜꯒꯤ ꯑꯥꯏꯇꯦꯝ ꯑꯅꯤꯈꯛꯇꯪꯒꯁꯨ ꯎꯠꯆꯅꯕꯒꯤ ꯇꯥꯟꯖꯥ ꯑꯗꯨ ꯈ꯭ꯋꯥꯏ ꯄꯨꯝꯅꯃꯛꯇꯒꯤ ꯃꯥꯡꯖꯧꯅꯅ ꯑꯌꯥꯕ ꯂꯧꯖꯒꯦ꯫ ꯑꯗꯨꯃꯛꯄꯨ ꯉꯁꯤꯒꯤ ꯍꯧꯖꯤꯛ ꯍꯧꯖꯤꯛꯃꯛ ꯋꯥꯔꯣꯜꯒꯤ ꯃꯈꯥ ꯆꯠꯊꯖꯔꯛꯄ ꯑꯣꯏꯅ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯅ ꯄ꯭ꯔꯤꯁꯥꯏꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯃꯤꯡ ꯄꯟꯖꯔꯒ ꯁꯂꯥꯝ ꯖꯣꯏ ꯁꯤꯡ, ꯑꯣꯅꯔꯦꯕꯜ ꯑꯦꯛꯁ MLA Wangoi AC, vice president BJP Manipur ꯄ꯭ꯔꯗꯦꯁꯄꯨ ꯉꯁꯤꯒꯤ ꯁꯤꯒꯤ ꯊꯧꯔꯝ ꯑꯁꯤꯒ ꯃꯔꯤ ꯂꯩꯅꯕ ꯏꯁꯥꯒꯤ ꯑꯣꯏꯕ ꯋꯥꯔꯣꯜ ꯊꯝꯕꯤꯅꯕꯒꯤꯗꯃꯛꯇ ꯅꯣꯜꯂꯨꯛꯆꯔꯤ꯫ ꯂꯦꯡꯊꯣꯛꯄꯤꯔꯛꯁꯤ꯫ ꯈ꯭ꯋꯥꯏꯅꯤꯡꯊꯧ, ꯂꯩꯇꯥꯅꯤꯡꯊꯧ, ꯃꯅꯥꯎ ꯏꯕꯨꯡꯉꯣ ꯁꯥꯃꯨꯔꯥꯛꯄ, ꯏꯕꯨꯙꯧ ꯑꯍꯨꯝꯕꯨ ꯑꯍꯥꯟꯕꯃꯛꯇꯗ ꯏꯀꯣꯛ ꯅꯣꯟꯅ ꯑꯩ ꯈꯣꯏꯔꯝꯖꯔꯤ꯫ ꯉꯁꯤ SDC club, ꯗ ꯁꯣꯁꯤꯌꯦꯜ ꯗꯤꯕꯂꯞꯃꯦꯟ ꯀ꯭ꯂꯕ, ꯁꯥꯃꯔꯣꯡ ꯃꯈꯥ ꯂꯩꯀꯥꯏꯒꯤ 58ꯁꯨꯕ ꯐꯥꯎꯟꯗꯦꯁꯟ ꯗꯦ ꯁꯦꯂꯦꯕ꯭ꯔꯦꯁꯟ 2018 ꯄꯥꯡꯊꯣꯛꯂꯤꯕ ꯑꯁꯤꯗ ꯉꯁꯤꯒꯤ ꯆꯤꯐ ꯒꯦꯁꯀꯤ ꯑꯥꯁ꯭ꯔꯝꯗ ꯂꯦꯡꯁꯤꯟꯕꯤꯔꯤꯕ ꯋꯥꯡꯒꯣꯏ ꯀꯦꯟꯗ꯭ꯔ ꯑꯁꯤꯒꯤ ꯃꯤꯍꯨꯠ ꯑꯣꯏꯕꯤꯔꯤꯕ, ꯑꯗꯨꯒ ꯃꯅꯤꯄꯨꯔ ꯒꯣꯔꯃꯦꯟꯒꯤ ꯃꯤꯗꯥꯒꯤ ꯚꯥꯏꯁ ꯄ꯭ꯔꯁꯤꯗꯦꯟ ꯑꯣꯏꯕꯤꯔꯤꯕ ꯑꯣꯖꯥ ꯂꯨꯈꯣꯏ, ꯑꯣꯏꯅꯥꯝ ꯂꯨꯈꯣꯏꯕꯨ ꯑꯍꯥꯟꯕꯃꯛꯇꯗ ꯏꯀꯥꯏ ꯈꯨꯝꯅꯖꯕ ꯎꯠꯆꯔꯤ꯫ ꯂꯣꯏꯅ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯁꯥꯃꯨꯔꯧ ꯃ꯭ꯌꯨꯅꯤꯁꯤꯄꯥꯜ ꯀꯥꯎꯟꯁꯤꯜꯒꯤ ꯆꯤꯌꯥꯔꯄꯥꯔꯁꯟ ꯑꯣꯏꯕꯤꯔꯤꯕꯤ ꯑꯩꯒꯤ ꯏꯆꯦ ꯂꯩꯍꯥꯎꯊꯥꯕꯝ ꯅꯣꯅꯤꯕꯂꯥ ꯗꯦꯕꯤꯕꯨꯁꯨ ꯏꯀꯥꯏ ꯈꯨꯝꯅꯖꯕ ꯎꯠꯆꯔꯤ꯫ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯝꯕ ꯁꯣꯁꯤꯌꯦꯜ ꯋꯥꯔꯀꯔ ꯑꯗꯨꯒ NPPꯒꯤ ꯖꯦꯅꯦꯔꯦꯜ ꯁꯦꯀ꯭ꯔꯦꯇꯔꯤ ꯑꯣꯏꯕꯤꯔꯤꯕ ꯑꯩꯒꯤ ꯏꯌꯥꯝꯕ ꯈꯨꯔꯥꯏꯖꯝ ꯂꯣꯀꯦꯟ ꯁꯤꯡꯍꯕꯨꯁꯨ ꯏꯀꯥꯏ ꯈꯨꯝꯅꯖꯕ ꯎꯠꯆꯔꯤ꯫ ꯂꯣꯏꯅꯅ ꯍꯥꯟꯅꯒꯤ ꯆꯤꯌꯥꯔꯄꯥꯔꯁꯟ ꯑꯣꯏꯕꯤꯔꯝꯕ, ꯍꯧꯖꯤꯛꯅ ꯀꯥꯎꯟꯁꯤꯂꯔ ꯑꯣꯏꯕꯤꯔꯤꯕ ꯁꯥꯃꯨꯔꯧ ꯃ꯭ꯌꯨꯅꯤꯁꯤꯄꯥꯜ ꯀꯥꯎꯟꯁꯤꯜꯒꯤ ꯍꯤꯗꯝ ꯍꯦꯃꯥꯕꯇꯤ ꯗꯦꯕꯤꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯁꯥꯃꯨꯔꯧ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 5ꯀꯤ ꯀꯥꯎꯟꯁꯤꯂꯔ ꯑꯣꯏꯕꯤꯔꯤꯕꯤ ꯑꯩꯒꯤ ꯏꯇꯩꯃ ꯍꯤꯗꯝꯃꯌꯨꯝ ꯏꯕꯦꯝꯆꯥ ꯗꯦꯕꯤꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯁꯥꯃꯨꯔꯧ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 7ꯒꯤ ꯀꯥꯎꯟꯁꯤꯂꯔ ꯑꯣꯏꯕꯤꯔꯤꯕꯤ ꯅꯥꯎꯔꯦꯝ ꯄꯤꯌꯣꯔꯂꯇꯥ ꯗꯦꯕꯤꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯑꯩꯈꯣꯏ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯒꯤ ꯀꯀꯥ ꯍꯤꯗꯝ ꯚꯣꯒꯦꯁꯣꯔ ꯁꯤꯡ, ꯗꯤꯄꯨꯇꯤ ꯔꯦꯟꯖꯔ ꯐꯣꯔꯦꯁ ꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅ ꯂꯣꯏꯅꯅ ꯑꯁꯤꯒꯨꯝꯂꯕ ꯌꯥꯝꯅ ꯃꯔꯨ ꯑꯣꯏꯕ ꯁꯥꯃꯨꯔꯧ ꯃꯈꯥ ꯂꯩꯀꯥꯏꯒꯤ ꯁꯣꯁꯤꯌꯦꯜ ꯗꯤꯕꯂꯞꯃꯦꯟ ꯀ꯭ꯂꯕꯀꯤ ꯐꯥꯎꯟꯗꯔ ꯃꯦꯝꯕꯔ ꯑꯣꯏꯕꯤꯔꯤꯕ ꯑꯩꯒꯤ ꯅꯨꯡꯁꯤꯖꯔꯕ ꯗꯥꯏꯁꯇ ꯂꯦꯡꯁꯤꯟꯕꯤꯔꯤꯕ ꯑꯍꯜ ꯂꯃꯟ ꯈ꯭ꯋꯥꯏ ꯄꯨꯝꯅꯃꯛꯄꯨꯁꯨ ꯑꯩꯅ ꯏꯀꯥꯏ ꯈꯨꯝꯅꯖꯕꯒ ꯂꯣꯏꯅꯅ ꯑꯩ ꯀꯣꯛ ꯅꯣꯟꯅ ꯈꯣꯏꯔꯝꯖꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯑꯩꯒꯤ ꯅꯨꯡꯁꯤꯖꯔꯕ ꯑꯍꯜ ꯂꯃꯟ, ꯂꯥꯏ ꯒꯨꯔꯨꯁꯤꯡ, ꯏꯈꯨꯔꯥ ꯏꯇꯣꯜ ꯑꯃꯗꯤ ꯃꯔꯨꯞ ꯃꯄꯥꯡ, ꯏꯃꯥ ꯏꯕꯦꯟ, ꯏꯆꯦ ꯏꯆꯟ ꯈ꯭ꯋꯥꯏ ꯄꯨꯝꯅꯃꯛꯄꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯑꯩꯈꯣꯏꯅ ꯂꯥꯛꯄꯗ ꯍꯔꯥꯎ ꯍꯔꯥꯎ ꯔꯤꯁꯦꯞꯁꯟ ꯇꯧꯕꯤꯔꯤꯕ ꯔꯤꯁꯦꯞꯁꯟꯒꯤ ꯏꯆꯦ ꯏꯆꯟꯁꯤꯡ, ꯂꯣꯏꯅꯅ SDCꯒꯤ ꯑꯣꯐꯤꯁ ꯕꯤꯌꯔꯔꯁꯤꯡꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯑꯩꯈꯣꯏꯒꯤ ꯑꯁꯤꯒꯨꯝꯂꯕ ꯌꯥꯝꯅ ꯆꯤꯡ ꯂꯦꯝꯅ ꯄꯥꯡꯊꯣꯛꯂꯤꯕ ꯐꯥꯎꯟꯗꯦꯁꯟ ꯗꯦ ꯑꯁꯤꯗ ꯁꯦꯀꯨꯔꯤꯇꯤ ꯀꯣꯚꯔꯦꯖ ꯇꯧꯕꯤꯔꯤꯕ ꯋꯥꯡꯒꯣꯏꯒꯤ OC in-charge ꯑꯃꯗꯤ ꯁꯦꯀꯨꯔꯤꯇꯤ ꯄꯥꯔꯁꯣꯅꯦꯜꯁꯤꯡꯕꯨꯁꯨ ꯑꯩꯅ ꯇꯧꯕꯤꯃꯟ ꯈꯪꯕ ꯎꯠꯆꯔꯤ꯫ ꯑꯩꯈꯣꯏ ꯍꯦꯟꯅ ꯅꯨꯡꯉꯥꯏꯖꯔꯤꯕꯗꯤ ꯑꯩꯈꯣꯏ ꯀ꯭ꯂꯕꯁꯦ ꯂꯩꯔꯝꯕꯗꯒꯤ ꯑꯩꯈꯣꯏ ꯈꯨꯟꯗꯥ ꯂꯩꯇꯥꯔꯛꯄ ꯅꯠꯇꯦ꯫ ꯑꯩꯈꯣꯏ ꯃꯤꯑꯣꯏꯕꯅ ꯈꯨꯟꯗꯥ ꯂꯩꯇꯥꯔꯛꯑꯕ ꯃꯇꯨꯡꯗ ꯃꯥꯒꯤ ꯃꯥꯒꯤ ꯈꯨꯜꯗꯨꯒꯤ ꯂꯩꯀꯥꯏꯗꯨꯒꯤ ꯆꯥꯎꯈꯠ ꯊꯧꯔꯥꯡ, ꯈꯨꯟꯗꯨꯒꯤ ꯌꯥꯏꯐꯅꯅꯕ ꯍꯣꯠꯅꯕꯗ ꯇꯉꯥꯏ ꯐꯗꯅ ꯚꯣꯂꯨꯟꯇꯔꯤꯂꯤ ꯇꯣꯂꯣꯞ ꯆꯥꯕ ꯅꯠꯇꯕ, ꯈꯨꯟꯗꯨꯒꯤ ꯂꯩꯀꯥꯏꯗꯨꯗ, ꯈꯨꯟꯗꯨꯗ ꯂꯩꯀꯥꯏꯗꯨꯗ ꯀ꯭ꯂꯕ ꯑꯃ ꯊꯝꯕ, ꯃꯩꯔꯥ ꯄꯥꯏꯕꯤꯒꯤ ꯁꯪ ꯂꯩꯕ, ꯏꯁꯣꯔꯒꯤ ꯃꯟꯗꯤꯔ ꯂꯩꯕ, ꯀꯥꯡꯖꯩꯕꯨꯡ ꯑꯃ ꯊꯝꯕ, ꯑꯁꯤꯅꯆꯤꯡꯕ ꯃꯌꯥꯝ ꯑꯃ ꯑꯩꯈꯣꯏ ꯇꯧꯏ꯫ ꯑꯁꯤꯒꯨꯝꯕ ꯇꯥꯟꯖꯥ ꯑꯁꯤꯗ ꯑꯩꯈꯣꯏ ꯁꯥꯃꯨꯔꯣꯡ ꯃꯈꯥ ꯂꯩꯀꯥꯏꯗ ꯂꯥꯏ ꯑꯣꯏꯈ꯭ꯔꯕ ꯑꯍꯜ ꯂꯃꯟꯁꯤꯡ ꯑꯃꯗꯤ ꯉꯁꯤ ꯉꯁꯤꯃꯛ ꯍꯤꯡꯉꯤꯕ ꯑꯩꯈꯣꯏꯒꯤꯕꯨ ꯉꯥꯛꯄꯤ ꯁꯦꯟꯕꯤꯗꯅ, ꯂꯝꯖꯤꯡ ꯂꯝꯇꯥꯛꯄꯤꯗꯅ ꯂꯩꯕꯤꯔꯤꯕ ꯑꯍꯜ ꯂꯃꯟ ꯃꯌꯥꯝꯁꯤꯡꯅ ꯈꯨꯟꯁꯤꯒꯤ ꯂꯩꯀꯥꯏꯁꯤꯒꯤ ꯆꯥꯎꯈꯠꯅꯅꯕꯒꯤꯗꯃꯛꯇ ꯆꯥꯎꯈꯠ ꯊꯧꯔꯥꯡ ꯀꯌꯥꯗ, ꯑꯗꯨꯒ ꯃꯤꯌꯥꯝꯒꯤ ꯌꯥꯏꯐꯅꯅꯕ ꯍꯣꯠꯅꯕꯗ ꯀ꯭ꯂꯕ ꯑꯁꯤꯕꯨ ꯌꯥꯝꯅ ꯉꯜꯂꯤꯉꯩ ꯃꯇꯝꯗꯒꯤ, ꯉꯁꯤ ꯆꯍꯤ 58 ꯃꯃꯥꯡꯗꯒꯤ ꯑꯁꯤꯒꯨꯝꯕ ꯀ꯭ꯂꯕ ꯑꯃ ꯑꯩꯈꯣꯏ ꯂꯤꯡꯈꯠꯄꯤꯔꯝꯃꯤ꯫ ꯃꯁꯤꯕꯨ ꯑꯩꯈꯣꯏꯅ ꯉꯁꯤ ꯏꯀꯥꯏ ꯈꯨꯝꯅꯕ ꯂꯥꯏ ꯑꯣꯏꯈ꯭ꯔꯕ ꯑꯍꯜ ꯂꯃꯟꯁꯤꯡꯗ ꯁ꯭ꯔꯙꯥꯟꯖꯂꯤ ꯀꯠꯆꯕ ꯐꯪꯕ ꯑꯁꯤ ꯑꯩꯈꯣꯏ ꯄꯨꯝꯅꯃꯛꯀꯤ ꯂꯥꯏꯕꯛ ꯐꯕꯅꯤ꯫ ꯑꯗꯨꯒ ꯇꯧꯐꯝ ꯊꯣꯛꯄ ꯏꯊꯧꯗꯥꯡꯁꯨ ꯑꯃꯅꯤ꯫ ꯃꯔꯝꯗꯤ ꯑꯩꯈꯣꯏꯅ ꯑꯩꯈꯣꯏꯒꯤ ꯏꯊꯛ ꯊꯣꯡꯕꯁꯤꯡꯗ ꯏꯀꯥꯏ ꯈꯨꯝꯅꯕ ꯍꯥꯏꯕꯁꯤ ꯑꯩꯈꯣꯏꯒꯤ ꯇꯧꯐꯝ ꯊꯣꯛꯄ ꯑꯩꯈꯣꯏ ꯏꯊꯧꯗꯥꯡꯅꯤ꯫ ꯑꯩꯈꯣꯏꯅ ꯏꯊꯛ ꯊꯣꯡꯕꯁꯤꯡꯗ ꯏꯀꯥꯏ ꯈꯨꯝꯅꯕ ꯎꯠꯂꯤꯕ ꯃꯇꯤꯛ ꯂꯥꯛꯀꯗꯧꯔꯤꯕ ꯃꯤꯔꯣꯜꯁꯤꯡꯅ, ꯖꯦꯅꯦꯔꯦꯁꯟꯅ ꯑꯩꯈꯣꯏꯗꯁꯨ ꯏꯀꯥꯏ ꯈꯨꯝꯅꯕ ꯎꯠꯂꯛꯀꯅꯤ꯫ ꯑꯗꯨꯅ ꯑꯩꯈꯣꯏ ꯃꯃꯥꯡꯗ ꯂꯩꯕꯤꯔꯕ ꯑꯍꯜ ꯂꯃꯟꯁꯤꯡ ꯑꯃꯗꯤ ꯉꯁꯤ ꯂꯩꯔꯤꯕ ꯃꯌꯥꯝꯁꯤꯅ ꯈꯨꯟꯁꯤꯒꯤ ꯂꯩꯀꯥꯏꯁꯤꯒꯤ ꯐꯅꯅꯕ ꯍꯣꯠꯅꯕꯤꯕ ꯑꯁꯤꯒꯨꯝꯅ ꯑꯩꯈꯣꯏꯁꯨ ꯃꯤꯌꯥꯝꯒꯤꯗꯃꯛꯇ, ꯈꯨꯟꯅꯥꯏꯒꯤꯗꯃꯛꯇ ꯐꯅꯅꯕ ꯍꯣꯠꯅꯕ ꯑꯩꯈꯣꯏ ꯃꯊꯧ ꯇꯥꯏ꯫ ꯑꯁꯤꯒꯨꯝꯂꯕ ASDC ꯀ꯭ꯂꯕꯅ ꯃꯇꯝ ꯃꯇꯝꯒꯤ ꯑꯣꯏꯕ ꯊꯧꯗꯣꯛ ꯋꯥꯊꯣꯛ ꯀꯌꯥꯗ, ꯑꯋꯥ ꯑꯅꯥ ꯀꯌꯥꯗ ꯁꯔꯨꯛ ꯌꯥꯕ, ꯑꯗꯨꯒ ꯆꯥꯎꯈꯠ ꯊꯧꯔꯥꯡ ꯀꯌꯥꯗ ꯁꯔꯨꯛ ꯌꯥꯕ, ꯑꯗꯨꯗ ꯅꯠꯇꯅ ꯁ꯭ꯄꯣꯔꯠꯁꯇ ꯃꯥꯡꯖꯤꯟ ꯊꯥꯕ ꯑꯃꯗꯤ ꯀꯜꯆꯔꯗ ꯌꯣꯛꯈꯠꯄꯤꯕ, ꯑꯗꯨꯒ ꯂꯣꯏꯅꯅ ꯑꯩꯈꯣꯏ ꯂꯥꯏꯔꯤꯛ ꯂꯥꯏꯁꯨ, ꯑꯦꯗꯨꯀꯦꯁꯟꯗꯁꯨ ꯌꯥꯝ ꯐꯖꯅ ꯅꯤꯡꯊꯤꯖꯅ ꯑꯩꯈꯣꯏ ꯄꯨꯈꯠꯄꯤꯕ ꯑꯩꯈꯣꯏ ꯊꯦꯡꯅꯖꯩ꯫ ꯑꯗꯨꯅ ꯑꯩꯈꯣꯏ ꯇꯉꯥꯏ ꯐꯗꯅ ꯉꯁꯤꯒꯤ ꯂꯥꯛꯏꯕ ꯖꯦꯅꯦꯔꯦꯁꯟ ꯑꯁꯤꯗ ꯑꯩꯈꯣꯏ ꯆꯥꯎꯈꯠꯄꯒꯤ ꯂꯝꯖꯦꯟꯁꯤ ꯌꯥꯎꯅꯅꯕ ꯑꯩꯈꯣꯏ ꯃꯣꯔꯦꯜ ꯆꯦꯟꯖ ꯗꯤꯕꯂꯞꯃꯦꯟ ꯑꯃ, ꯁꯣꯁꯤꯌꯦꯜ ꯆꯦꯟꯖ ꯗꯤꯕꯂꯞꯃꯦꯟ ꯑꯃ ꯑꯩꯈꯣꯏ ꯇꯧꯕ ꯇꯥꯏ꯫ ꯑꯩꯈꯣꯏ ꯃꯁꯦꯟꯒꯤ ꯃꯔꯛꯇ ꯊꯥꯖꯅꯕ ꯑꯗꯨꯛꯀꯤ ꯃꯇꯤꯛ ꯊꯝꯕ ꯇꯥꯏ꯫ ꯑꯩꯈꯣꯏ ꯃꯁꯦꯟ ꯑꯃꯅ ꯑꯃꯕꯨ ꯏꯀꯥꯏ ꯈꯨꯝꯅꯕ, ꯑꯃꯅ ꯑꯃꯕꯨ ꯅꯨꯡꯁꯤ ꯆꯥꯟꯅꯅ ꯑꯃꯠꯇ ꯑꯣꯏꯕ ꯑꯄꯨꯟꯕ ꯁꯛꯇꯝ ꯑꯩꯈꯣꯏ ꯁꯥꯒꯠꯃꯤꯟꯅꯕ ꯑꯩꯈꯣꯏ ꯗꯔꯀꯥꯔ ꯑꯣꯏ꯫ ꯑꯩꯈꯣꯏ ꯃꯃꯥꯡꯗ ꯉꯥꯡꯕꯤꯔꯝꯕ ꯚꯛꯇꯁꯤꯡꯅ ꯑꯌꯥꯝꯕ ꯂꯣꯏꯅꯃꯛ ꯊꯝꯕꯤꯈ꯭ꯔꯦ꯫ ꯑꯗꯨꯅ ꯑꯩ ꯊꯣꯏꯗꯣꯛꯅ ꯁꯥꯡꯅ ꯉꯥꯡꯉꯔꯣꯏ, ꯃꯔꯝꯗꯤ ꯔꯥꯖꯅꯤꯇꯤ ꯑꯣꯏꯕ ꯋꯥꯐꯝ ꯀꯌꯥ ꯑꯃ ꯏꯂꯦꯛꯁꯟ ꯃꯌꯥꯗ ꯅꯠꯇ꯭ꯔꯒ ꯏꯂꯦꯛꯁꯟ ꯃꯇꯝꯗ ꯄꯣꯂꯤꯇꯤꯀꯦꯜ ꯀꯟꯐꯔꯦꯟꯁ ꯅꯠꯇ꯭ꯔꯒ ꯄꯣꯂꯤꯇꯤꯀꯦꯜ ꯗꯥꯏꯂꯣꯒ ꯃꯌꯥꯝ ꯑꯃ ꯑꯩꯈꯣꯏ ꯂꯥꯛꯀꯅꯤ, ꯑꯩꯈꯣꯏ ꯃꯇꯝꯅ ꯄꯣꯔꯛꯀꯅꯤ꯫ ꯑꯩꯈꯣꯏ ꯉꯁꯤ ꯐꯥꯎꯟꯗꯦꯁꯟ ꯗꯦ ꯑꯁꯤꯗꯗꯤ ꯑꯩꯈꯣꯏ ꯃꯌꯥꯝꯁꯤ ꯂꯧꯎ ꯁꯤꯡꯎꯕꯒꯤ ꯏꯁꯥ ꯏꯁꯥꯒꯤ ꯊꯕꯛ ꯏꯪꯈꯥꯡ ꯆꯤꯟꯕꯅꯤꯅ ꯃꯌꯥꯝꯁꯤ ꯃꯄꯨꯡ ꯐꯥꯅ ꯇꯤꯟꯕ ꯉꯝꯗ꯭ꯔꯤ꯫ ꯑꯗꯨꯕꯨ ꯍꯣꯔꯦꯟꯗꯤ ꯏꯁꯩꯒꯤ ꯅꯨꯡꯉꯥꯏꯔꯕ ꯇꯥꯟꯖꯥꯗꯨꯗꯗꯤ ꯑꯩꯈꯣꯏ ꯆꯥꯛ ꯏꯁꯤꯡ ꯊꯣꯡꯅꯔꯒ ꯊꯕꯛ ꯏꯪꯈꯥꯡ ꯆꯠꯂꯨꯕ ꯃꯌꯥꯝꯁꯨ ꯍꯟꯅꯔꯛꯑꯒ ꯁꯣꯏꯗꯅ ꯑꯩꯈꯣꯏ ꯃꯄꯨꯡ ꯐꯥꯅ ꯌꯦꯡꯒꯅꯤ ꯍꯥꯏꯅ ꯑꯩꯈꯣꯏ ꯈꯜꯂꯤ꯫ ꯃꯔꯝꯗꯤ ꯑꯩꯈꯣꯏꯒꯤ ꯑꯣꯅꯔꯦꯕꯜ MLAꯅꯁꯨ ꯊꯝꯕꯤꯔꯝꯃꯦ, ꯏꯁꯩꯕꯨ ꯄꯥꯝꯗꯕ ꯑꯗꯨꯗꯤ ꯑꯩꯈꯣꯏ ꯍꯤꯡꯕꯒꯤ ꯃꯍꯥꯎ ꯌꯥꯎꯗꯦꯅ꯫ ꯔꯕꯤꯟꯗ꯭ꯔꯅꯥꯊ ꯇꯦꯒꯣꯔꯅꯁꯨ ꯊꯝꯕꯤꯔꯝꯃꯤ, ꯏꯁꯩꯕꯨ ꯄꯥꯝꯗꯕ ꯃꯍꯥꯛꯇꯨꯗꯤ ꯊꯃꯣꯏ ꯌꯥꯎꯗꯕꯒ ꯄꯥꯡꯈꯛꯅꯦꯅ꯫ ꯑꯗꯣ ꯍꯣꯔꯦꯟ ꯏꯁꯩ ꯄ꯭ꯔꯣꯒ꯭ꯔꯥꯝ ꯇꯧꯔꯛꯄ ꯃꯇꯝꯗ ꯁꯥꯃꯔꯣꯡ ꯃꯈꯥ ꯂꯩꯀꯥꯏꯗ ꯂꯩꯕ ꯄ꯭ꯔꯖꯥ ꯄꯨꯝꯅꯃꯛ ꯊꯃꯣꯏ ꯌꯥꯎꯏ, ꯊꯃꯣꯏ ꯑꯅꯤꯁꯨꯕ ꯐꯥꯎ ꯌꯥꯎꯏꯅ ꯈꯪꯅꯅꯕ ꯍꯣꯔꯦꯟ ꯏꯁꯩꯗꯗꯤ ꯐꯖꯅ ꯊꯣꯛꯄꯤꯔꯛꯎ, ꯊꯣꯛꯂꯛꯀꯅꯤꯅꯁꯨ ꯑꯩ ꯄꯥꯖꯩ꯫ ꯑꯗꯣ ꯑꯣꯅꯔꯦꯕꯜ MLAꯅ ꯊꯝꯕꯤꯔꯝꯕꯗꯣ, ꯑꯩꯈꯣꯏ ꯚꯣꯠ ꯊꯥꯗꯔꯣꯏ ꯍꯥꯏꯕꯁꯤꯃꯗꯤ ꯁꯥꯎꯋꯦ꯫ ꯑꯗꯨ ꯋꯥꯡꯒꯣꯏ ꯀꯦꯟꯗ꯭ꯔꯗ ꯂꯩꯕ ꯄ꯭ꯔꯖꯥꯁꯤꯡꯁꯦ ꯚꯣꯠ ꯊꯥꯗꯔꯣꯏ ꯍꯥꯏꯕꯁꯤꯃꯗꯤ ꯑꯃꯐꯥꯎ ꯍꯥꯏꯔꯣꯏ, ꯂꯣꯏ ꯊꯥꯗꯒꯦ ꯍꯥꯏꯔꯛꯀꯅꯤ꯫ ꯍꯣꯔꯦꯟ ꯅꯝꯕ ꯀꯥꯟꯗ ꯑꯣꯟꯊꯣꯛ ꯑꯣꯟꯁꯤꯟ ꯈꯔ ꯇꯧꯕꯩ ꯋꯥꯅꯤ, ꯃꯣꯏ ꯊꯥꯗꯕꯗꯤ ꯂꯣꯏ ꯊꯥꯗꯕꯅꯤ ꯁꯤꯅꯤ꯫ ꯑꯗꯨ ꯅꯝꯊꯣꯛ ꯅꯝꯁꯤꯟ ꯇꯧꯕꯗ ꯑꯣꯟꯊꯣꯛ ꯑꯣꯟꯁꯤꯟ ꯇꯧꯗꯅꯕꯗꯣ, ꯈꯔ ꯑꯩꯈꯣꯏ ꯆꯦꯛꯁꯤꯟꯕ ꯗꯔꯀꯥꯔ ꯑꯣꯏ꯫ ꯑꯗꯨꯕꯨ ꯑꯩꯈꯣꯏ ꯁꯤꯗ ꯚꯣꯠ ꯂꯦꯞꯅꯈꯤꯕꯅꯤꯅ, ꯑꯣꯅꯔꯦꯕꯜ MLAꯒꯤ ꯃꯤ, ꯑꯩꯒꯤ ꯃꯤ, ꯇꯥ ꯂꯣꯀꯦꯟꯒꯤ ꯃꯤ, ꯑꯩꯈꯣꯏ ꯑꯣꯖꯥ ꯊꯣꯏꯕꯒꯤ ꯃꯤ, ꯑꯗꯨꯒ ꯇꯥꯃꯣ ꯑꯆꯧꯕꯒꯤ, ꯑꯩꯈꯣꯏ ꯃꯉꯥꯒꯤ ꯇꯣꯉꯥꯟ ꯇꯣꯉꯥꯟꯕ ꯑꯗꯨꯝ ꯂꯩ꯫ ꯃꯔꯥꯏꯕꯛ ꯐꯕꯗꯨꯅ ꯏꯁꯣꯔꯅ ꯌꯥꯗꯅ ꯀꯥꯈ꯭ꯔꯦ꯫ ꯑꯗꯣ ꯑꯩꯈꯣꯏ ꯃꯁꯦꯟꯒꯤ ꯃꯔꯛꯇ ꯄꯨꯟꯁꯤꯟꯅꯕ ꯌꯥꯗꯕ ꯑꯗꯨꯝ ꯂꯩꯇꯕꯁꯨ ꯅꯠꯇꯦ꯫ ꯑꯗꯨꯕꯨ ꯏꯕꯨꯙꯧ ꯁꯥꯃꯨꯔꯧ ꯂꯥꯛꯄꯅ ꯆꯥꯟꯕꯤꯗꯅ ꯑꯣꯅꯔꯦꯕꯜ MLAꯅꯁꯨ ꯀꯟꯅ ꯍꯣꯠꯅꯔꯤ, ꯑꯩꯅꯁꯨ ꯀꯟꯅ ꯍꯣꯠꯅꯖꯔꯤ꯫ ꯀꯔꯤꯒꯨꯝꯕ ꯂꯥꯏꯕꯛ ꯐꯗꯅ MPꯒꯤ ꯇꯤꯀꯦꯠꯁꯤ BJPꯒꯤ ꯑꯩꯈꯣꯏꯗ ꯄꯥꯔꯇꯤꯅ ꯅꯨꯡꯁꯤꯕꯤꯗꯅ ꯄꯤꯔꯛꯑꯒꯗꯤ, ꯍꯥꯏꯔꯤꯕ ꯑꯩꯈꯣꯏ ꯀꯦꯟꯗꯤꯗꯦꯠ ꯃꯉꯥꯒꯤ ꯇꯣꯉꯥꯟ ꯇꯣꯉꯥꯟꯕ ꯄꯨꯟꯁꯤꯟꯅꯕ ꯌꯥꯗꯕ ꯄꯨꯝꯅꯃꯛꯇꯣ ꯑꯩꯈꯣꯏ ꯑꯄꯨꯟꯕ ꯄꯨꯟꯁꯤꯟꯅꯕ ꯌꯥꯕꯒꯤ, ꯅꯨꯡꯁꯤꯅꯕ ꯌꯥꯕꯒꯤ, ꯄꯨꯟꯅ ꯆꯠꯃꯤꯟꯅꯕ ꯌꯥꯕꯒꯤ ꯇꯥꯟꯖꯥ ꯑꯃꯇꯪꯗꯤ ꯏꯕꯨꯙꯧ ꯁꯥꯃꯨꯔꯧ ꯂꯥꯛꯄꯅ ꯆꯥꯟꯕꯤꯔꯒꯗꯤ ꯑꯩꯈꯣꯏ ꯐꯪꯒꯅꯤ ꯍꯥꯏꯅ ꯑꯩꯈꯣꯏ ꯊꯥꯖꯩ꯫ ꯑꯩꯈꯣꯏ ꯏꯕꯨꯙꯧ ꯈꯣꯏꯔꯝꯁꯤ꯫ ꯑꯗꯨꯒ ꯑꯩꯈꯣꯏ ꯂꯥꯛꯀꯗꯧꯔꯤꯕ ꯅꯣꯡꯃꯥꯏꯖꯤꯡ ꯅꯨꯃꯤꯠꯁꯤ ꯑꯣꯅꯔꯦꯕꯜ ꯆꯤꯐ ꯃꯤꯅꯤꯁꯇꯔ ꯅꯣꯡꯊꯣꯝꯕꯝ ꯕꯤꯔꯦꯟꯅ ꯏꯟꯗꯤꯌꯥ ꯇꯨꯗꯦꯗ, ꯑꯩꯈꯣꯏ ꯏꯟꯗꯤꯌꯥ ꯇꯨꯗꯦꯒꯤ ꯔꯤꯄꯣꯔꯠꯇ ꯑꯣꯜ ꯏꯟꯗꯤꯌꯥꯒꯤ ꯂꯩꯔꯤꯕ ꯁ꯭ꯇꯦꯠꯁꯤꯡꯒꯤ ꯃꯅꯨꯡꯗ ꯈ꯭ꯋꯥꯏꯗꯒꯤ ꯐꯕꯁꯤꯡꯒꯤ ꯃꯅꯨꯡꯗ ꯑꯍꯨꯝꯁꯨꯕ ꯆꯤꯐ ꯃꯤꯅꯤꯁꯇꯔ ꯇꯥꯔꯛꯄ, ꯑꯗꯨꯒ BJP alliance ꯂꯩꯔꯒ ꯂꯤꯗ ꯇꯧꯔꯒ ꯂꯩꯔꯤꯕ ꯒꯣꯔꯃꯦꯟ ꯏꯟꯗꯤꯌꯥꯒꯤ ꯃꯅꯨꯡꯗ 18 ꯂꯩ꯫ ꯁ꯭ꯇꯦꯠ 18ꯁꯤꯒꯤ ꯃꯅꯨꯡꯗꯅ ꯈ꯭ꯋꯥꯏꯗꯒꯤ ꯕꯦꯁ ꯆꯤꯐ ꯃꯤꯅꯤꯁꯇꯔ ꯑꯣꯏꯔꯛꯄ ꯑꯁꯤꯒ ꯏꯔꯣꯏꯅꯅ ꯏꯝꯐꯥꯜ ꯋꯦꯁ ꯗꯤꯁꯇ꯭ꯔꯤꯛꯀꯤ ꯃꯅꯨꯡꯗ ꯑꯩꯈꯣꯏ ꯒꯣꯔꯃꯦꯟꯒꯤ ꯗꯤꯁꯇ꯭ꯔꯤꯛꯇꯗꯤ ꯑꯩꯈꯣꯏ 16 ꯁꯨꯏ꯫ ꯑꯗꯣ ꯚꯥꯔꯇꯤꯌ ꯖꯅꯇꯥ ꯄꯥꯔꯇꯤꯒꯤ ꯑꯩꯈꯣꯏ ꯄꯥꯔꯇꯤ ꯑꯣꯏꯅ ꯗꯤꯁꯇ꯭ꯔꯤꯛ ꯈꯥꯏꯗꯣꯛꯄꯗꯗꯤ ꯑꯩꯈꯣꯏ ꯗꯤꯁꯇ꯭ꯔꯤꯛ 12 ꯈꯛ ꯂꯩ꯫ ꯑꯗꯨꯕꯨ ꯑꯩꯈꯣꯏ ꯏꯝꯐꯥꯜ ꯋꯦꯁ ꯗꯤꯁꯇ꯭ꯔꯤꯛꯇ ꯀꯦꯟꯗ꯭ꯔ 13 ꯂꯩ ꯒꯣꯔꯃꯦꯟꯒꯤꯗꯗꯤ, ꯑꯗꯨꯒ ꯑꯩꯈꯣꯏ ꯄꯥꯔꯇꯤꯒꯤꯗꯗꯤ ꯀꯦꯟꯗ꯭ꯔ ꯑꯩꯈꯣꯏ ꯃꯥꯄꯟ ꯈꯛ ꯂꯩ꯫ ꯀꯦꯟꯗ꯭ꯔ ꯃꯔꯤ ꯑꯃꯅ ꯏꯝꯐꯥꯜ ꯁꯦꯟꯇ꯭ꯔꯦꯜ ꯗꯤꯁꯇ꯭ꯔꯤꯛꯀꯤ ꯃꯅꯨꯡꯗ ꯏꯝꯐꯥꯜ ꯃꯌꯣꯟꯗ ꯂꯩꯕꯁꯤꯃ ꯆꯟꯈꯤꯕ꯫ ꯑꯗꯨꯅ ꯀꯦꯟꯗ꯭ꯔ ꯃꯥꯄꯟꯒꯤ ꯏꯝꯐꯥꯜ ꯋꯦꯁ ꯖꯤꯔꯤꯕꯥꯝ ꯌꯥꯎꯔꯒ ꯏꯝꯐꯥꯜ ꯋꯦꯁꯅ ꯑꯩꯈꯣꯏ ꯔꯤꯁꯤꯞꯁꯟ ꯇꯧꯒꯗꯧꯕꯅꯤ꯫ ꯑꯗꯨ ꯑꯣꯅꯔꯦꯕꯜ MLAꯁꯨ, ꯑꯗꯨꯒ ꯂꯩꯔꯤꯕ ꯗꯤꯄꯨꯇꯤ ꯁ꯭ꯄꯤꯀꯔ ꯃꯌꯥꯡ ꯏꯝꯐꯥꯜꯒꯤ, ꯑꯗꯨꯒ ꯑꯩꯈꯣꯏꯒꯤ ꯅꯥꯎꯔꯤꯌꯥ ꯄꯥꯈꯪꯂꯥꯛꯄꯒꯤ ꯑꯣꯅꯔꯦꯕꯜ MLA ꯇꯥ ꯁꯨꯕꯥꯁꯆꯟꯗ꯭ꯔ, ꯑꯗꯒꯤ ꯀꯣꯟꯊꯧꯖꯝꯒꯤ ꯑꯣꯅꯔꯦꯕꯜ MLA doctor Ranjan, ꯑꯗꯨꯝ ꯃꯔꯨꯑꯣꯏꯅ ꯑꯣꯅꯔꯦꯕꯜ MLA ꯑꯩꯈꯣꯏꯒꯤ ꯂꯝꯁꯥꯡꯒꯤ ꯇꯥꯔꯥꯖꯦꯟ, ꯑꯗꯨꯒ ꯁꯦꯛꯃꯥꯏꯒꯤ ꯗꯤꯡꯒꯨ, ꯑꯩꯈꯣꯏ ꯃꯌꯥꯝ ꯇꯥꯟꯅꯔꯒ ꯄꯥꯔꯇꯤꯒꯤ ꯏꯟꯆꯥꯔꯖ ꯑꯣꯏꯔꯤꯁꯤ ꯅꯤꯝꯕꯁ ꯖꯦꯅꯔꯦꯜ ꯁꯦꯀ꯭ꯔꯦꯇꯔꯤ ꯃꯥꯅ꯫ ꯑꯗꯨ ꯇꯥꯟꯅꯔꯕ ꯃꯇꯨꯡꯗ ꯑꯩꯈꯣꯏ ꯑꯣꯅꯔꯦꯕꯜ ꯂꯨꯈꯣꯏꯒ ꯇꯥꯟꯅꯔꯒ ꯑꯩꯈꯣꯏ ꯋꯥꯡꯒꯣꯏ ꯀꯦꯟꯗ꯭ꯔꯗ ꯇꯧꯔꯁꯤꯅ ꯑꯩꯈꯣꯏ ꯂꯦꯞꯄꯅꯤ꯫ ꯋꯥꯡꯒꯣꯏ ꯀꯦꯟꯗ꯭ꯔ ꯇꯧꯕꯁꯤꯒꯤ ꯃꯅꯨꯡꯗ ꯑꯃꯨꯛ ꯑꯣꯅꯔꯦꯕꯜ MLAꯒ ꯑꯩꯈꯣꯏ ꯇꯥꯟꯅꯔꯒ ꯁꯥꯃꯨꯔꯧ ꯀꯥꯡꯖꯩꯕꯨꯡꯁꯤꯅ ꯍꯦꯟꯅ ꯄꯥꯛ ꯆꯥꯎꯕꯅꯤꯅ ꯃꯐꯝꯁꯤꯗ ꯑꯩꯈꯣꯏ ꯄꯥꯡꯊꯣꯛꯁꯤꯅ ꯑꯣꯅꯔꯦꯕꯜ ꯆꯤꯐ ꯃꯤꯅꯤꯁꯇꯔ ꯑꯣꯛꯄꯒꯤ ꯅꯨꯡꯗ ꯄꯥꯟꯗꯅ, ꯅꯨꯡ ꯄꯥꯟꯅꯤ ꯑꯩꯈꯣꯏ ꯇꯧꯗꯣꯔꯤꯁꯤ, ꯄꯥꯟꯗꯅ ꯑꯣꯅꯔꯦꯕꯜ ꯆꯤꯐ ꯃꯤꯅꯤꯁꯇꯔ ꯚꯥꯔꯠꯀꯤ ꯑꯣꯏꯅ ꯑꯍꯨꯝꯁꯨꯕ ꯑꯐꯕ ꯆꯤꯐ ꯃꯤꯅꯤꯁꯇꯔ ꯑꯣꯏꯔꯛꯄ, ꯑꯗꯨꯒ BJPꯒꯤ ꯒꯣꯔꯃꯦꯟ 18, ꯁ꯭ꯇꯦꯠ 18ꯗ ꯈ꯭ꯋꯥꯏꯗꯒꯤ ꯐꯕ ꯑꯣꯏꯕ ꯑꯗꯨꯒꯤ ꯑꯣꯛꯄ, ꯃꯗꯨꯒꯤ ꯏꯔꯣꯏꯅꯅ ꯑꯣꯅꯔꯦꯕꯜ MLAꯅꯁꯨ ꯄꯟꯕꯤꯔꯝꯕ ꯂꯣꯛ ꯁꯚꯥꯒꯤ MPꯒꯤ ꯏꯂꯦꯛꯁꯟꯒꯤ ꯑꯩꯈꯣꯏ ꯏꯂꯦꯛꯁꯟ ꯀꯦꯝꯄꯦꯟ ꯑꯃꯁꯨ ꯃꯗꯨꯗ ꯌꯥꯎꯒꯗꯧꯕ꯫ ꯑꯗꯨꯅ ꯃꯔꯝ ꯑꯣꯏꯔꯀꯥꯟꯗ ꯑꯩꯈꯣꯏ ꯂꯥꯛꯏꯕ ꯅꯣꯡꯃꯥꯏꯖꯤꯡ ꯅꯨꯃꯤꯠ ꯇꯥꯡ 18ꯁꯤꯗ ꯑꯩꯈꯣꯏ ꯃꯤ 15,000-16,000 ꯇꯤꯟꯕꯒꯤ ꯇꯥꯔꯒꯦꯠꯅꯤ꯫ ꯃꯁꯤ ꯁꯣꯏꯗꯅ ꯉꯝꯒꯅꯤꯅ ꯈꯜꯂꯤ, ꯃꯔꯝꯗꯤ ꯑꯣꯅꯔꯦꯕꯜ MLAꯒꯤ ꯃꯤꯒ ꯑꯩꯒꯤ, ꯑꯩꯈꯣꯏ ꯑꯅꯤꯒꯤ ꯄꯨꯟꯁꯤꯟꯕ ꯁꯤ ꯃꯊꯛꯇ ꯑꯇꯣꯞꯄ ꯀꯦꯟꯗꯤꯗꯦꯠꯁꯤꯡꯒꯤꯁꯨ MPꯒꯤꯗꯗꯤ ꯑꯗꯨꯝ ꯁꯄꯣꯔꯠ ꯇꯧꯕꯒꯤ ꯄꯣꯠ ꯂꯩꯕꯅꯤꯅ, ꯑꯣꯅꯔꯦꯕꯜ MLAꯒꯤ ꯃꯤꯒ ꯑꯩꯈꯣꯏꯒꯤ ꯃꯤꯒꯅ ꯄꯨꯟꯅ ꯈꯣꯝꯕꯗ ꯑꯇꯣꯞ ꯑꯇꯣꯞꯄꯒꯤ ꯑꯩꯈꯣꯏ ꯃꯌꯥꯝꯗꯨꯁꯨ ꯈꯣꯝꯖꯤꯜꯂꯒ ꯑꯩꯈꯣꯏ ꯑꯆꯧꯕ ꯔꯤꯁꯦꯞꯁꯟ ꯑꯃ ꯄꯨꯡ 12:30, ꯑꯣꯅꯔꯦꯕꯜ ꯆꯤꯐ ꯃꯤꯅꯤꯁꯇꯔꯗꯤ ꯄꯨꯡ 12:30 ꯑꯗꯨꯋꯥꯏꯗ ꯌꯧꯔꯛꯀꯦ ꯍꯥꯏ꯫ ꯑꯗꯨꯅ ꯃꯁꯤꯗꯁꯨ ꯑꯩꯈꯣꯏ ꯃꯌꯥꯝ ꯌꯥꯎꯃꯤꯟꯅꯁꯦ ꯍꯥꯏꯕ ꯋꯥꯐꯝꯁꯦ ꯊꯝꯖꯔꯒ, ꯉꯁꯤꯒꯤ ꯑꯩꯈꯣꯏ ꯁꯤꯒꯤ ꯃꯈꯥ ꯇꯥꯔꯛꯄꯗ ꯑꯩꯈꯣꯏ ꯀꯩꯅꯣꯁꯨ ꯂꯩꯔꯤ ꯍꯥꯏ, ꯑꯩꯈꯣꯏ ꯀꯜꯆꯔꯦꯜ ꯄ꯭ꯔꯣꯒ꯭ꯔꯥꯝꯁꯨ, ꯑꯗꯩ ꯉꯁꯥꯏ ꯑꯩꯈꯣꯏ ꯄ꯭ꯔꯤꯟꯇꯤꯡ ꯀꯝꯄꯤꯇꯤꯁꯟ ꯇꯧꯈꯤꯕꯗꯨꯒꯤ ꯄ꯭ꯔꯥꯏꯖ ꯌꯦꯟꯒꯗꯧꯕꯁꯨ ꯂꯩꯔꯤ꯫ ꯑꯩꯒꯤꯁꯨ ꯃꯤꯇꯤꯡ ꯑꯃ ꯌꯨꯝꯗ ꯀꯧꯁꯜꯂꯨꯗꯅ ꯉꯁꯤꯁꯤ ꯃꯌꯥꯝ ꯉꯥꯏꯅꯔꯒ ꯂꯩꯔꯦ꯫ ꯑꯗꯨꯅ ꯑꯩꯈꯣꯏ ꯂꯣꯏꯁꯤꯟꯖꯔꯛꯄꯗ ꯁꯤꯜꯂꯤ ꯂꯥꯡꯉꯤꯁꯤꯒꯤ ꯑꯋꯥꯠ ꯑꯄꯥ ꯂꯩꯔꯁꯨ ꯑꯣꯅꯔꯦꯕꯜ MLA ꯆꯠꯈꯤꯔꯣꯏ꯫ ꯑꯩꯈꯣꯏꯒꯤ ꯍꯤꯗꯝꯒꯤ ꯀꯀꯥ ꯚꯣꯒꯦꯁꯣꯔ ꯁ꯭ꯋꯥꯏꯗ ꯁꯨꯔ ꯁꯨꯔ ꯅꯩꯁꯜꯂꯒ ꯈꯔ ꯂꯩꯅꯤ, ꯄꯩꯁꯥ ꯋꯥꯠꯄ ꯂꯩꯔꯁꯨ ꯂꯧꯕ ꯂꯥꯛꯄꯤꯌꯣꯅ ꯑꯩꯉꯣꯟꯗ ꯇꯨꯃꯤꯟꯅ ꯃꯥꯅ ꯃꯈꯣꯟ ꯊꯣꯛꯇꯅ ꯍꯥꯏꯔꯛꯄꯅꯦ, ꯑꯩꯅ ꯅꯥ ꯐꯔꯨꯕꯩ ꯇꯥꯕꯅꯤ꯫ ꯑꯗꯨꯅ ꯑꯩꯒꯤꯁꯨ ꯑꯩꯒꯤ ꯁꯥꯏꯠꯇꯒꯤ ꯂꯨꯄꯥ 10,000 ꯈꯛꯇꯪ ꯑꯩ ꯍꯥꯞꯆꯒꯦ꯫ ꯑꯗꯨꯒ ꯑꯩꯈꯣꯏ ꯍꯣꯔꯦꯟ ꯏꯁꯩ ꯅꯣꯡꯃꯥꯏꯒꯤ ꯊꯕꯛ ꯑꯁꯤꯗꯤ ꯏꯁꯩ ꯁꯛꯏꯕ ꯃꯌꯥꯝꯁꯤꯡꯁꯤꯅ ꯅꯤꯡꯊꯤꯖꯅ ꯊꯃꯣꯏꯕꯨ ꯍꯨꯕ, ꯑꯗꯨꯒ ꯏꯁꯩꯗꯨ ꯇꯥꯔꯀꯥꯟꯗ ꯊꯃꯣꯏꯗ ꯊꯨꯛ ꯂꯥꯎꯕ ꯐꯥꯎꯕ, ꯈꯪꯍꯧꯗꯅ ꯏꯁꯥꯗ ꯇꯨ ꯆꯣꯡꯕ, ꯑꯗꯨꯒ ꯋꯥꯈꯜ ꯈꯟꯊꯕ, ꯂꯩꯕꯥꯛꯀꯤꯗꯃꯛꯇ, ꯃꯤꯌꯥꯝꯒꯤꯗꯃꯛꯇ ꯑꯩꯈꯣꯏ ꯁꯦꯕꯥ ꯇꯧꯒꯦ, ꯃꯤꯌꯥꯝꯒꯤꯗꯃꯛꯇ ꯑꯐꯕ ꯊꯕꯛ ꯇꯧꯒꯦ ꯍꯥꯏꯕ ꯈꯟꯕ ꯏꯁꯩꯁꯨ ꯃꯌꯥꯝ ꯌꯥꯎꯔꯛꯀꯅꯤ꯫ ꯃꯗꯨ ꯅꯠꯇꯕ ꯑꯔꯥꯡꯕ ꯃꯌꯥꯝ ꯑꯃꯁꯨ ꯌꯥꯎꯔꯛꯀꯅꯤ꯫ ꯃꯗꯨꯗ ꯑꯩꯈꯣꯏ ꯏꯁꯩꯒꯤ ꯅꯨꯡꯉꯥꯏꯕ, ꯔꯕꯤꯟꯗ꯭ꯔꯅꯥꯊ ꯇꯦꯒꯣꯔꯅ ꯍꯥꯏꯔꯝꯃꯤꯕꯒꯤꯗꯨꯒꯤ ꯅꯨꯡꯉꯥꯏꯕꯗꯣ ꯑꯩꯈꯣꯏ ꯂꯧꯃꯤꯟꯅꯁꯤ꯫ ꯃꯗꯨ ꯅꯠꯇꯕꯗ ꯀꯥ ꯍꯦꯟꯕ ꯅꯤꯁꯥ ꯄꯁꯥ ꯆꯥꯔꯒ ꯈꯠꯅ ꯆꯩꯅꯕ ꯅꯠꯇ꯭ꯔꯒ ꯑꯩꯈꯣꯏ ꯅꯤꯡꯉꯥꯏ ꯁꯪꯗꯥꯅꯕꯅꯆꯤꯡꯕ ꯌꯥꯔꯤꯃꯈꯩ ꯊꯣꯛꯍꯟꯒꯨꯝꯁꯤ꯫ ꯃꯗꯨ ꯊꯣꯛꯍꯟꯕ ꯇꯥꯔꯒꯗꯤ ꯈꯨꯟꯁꯤꯒꯤ, ꯂꯩꯀꯥꯏꯁꯤꯒꯤ ꯏꯖꯠ ꯃꯥꯡꯅꯤꯡꯉꯥꯏꯅꯤ꯫ ꯀ꯭ꯂꯕꯁꯤꯅ ꯋꯥꯅ ꯁꯤꯟꯖꯔꯤꯕ, ꯍꯣꯠꯅꯖꯔꯤꯕ ꯃꯌꯥꯝꯁꯦ ꯑꯩꯈꯣꯏ ꯆꯣꯞꯅꯤꯡꯉꯥꯏꯅꯤ꯫ ꯑꯗꯨꯅ ꯁꯦꯀꯨꯔꯤꯇꯤꯁꯨ ꯅꯤꯡꯊꯤꯖꯅ ꯂꯩꯒꯅꯤ꯫ ꯑꯗꯨꯒ ꯂꯩꯕꯤꯔꯤꯕ SDC ꯀ꯭ꯂꯕꯀꯤ ꯚꯣꯂꯨꯟꯇꯔꯤꯁꯤꯡꯅ ꯅꯤꯡꯊꯤꯖꯅ ꯉꯥꯛ ꯁꯦꯜꯂꯒ ꯏꯪꯅ ꯇꯞꯅ ꯏꯁꯩ ꯅꯣꯡꯃꯥꯏꯒꯤ ꯊꯧꯔꯝꯁꯦ ꯂꯧꯕꯤꯌꯨ꯫ ꯑꯗꯨꯒ ꯃꯄꯨꯡ ꯐꯥꯅ ꯄꯥꯡꯊꯣꯛꯄꯤꯌꯨ꯫ ꯃꯇꯨꯡ ꯃꯈꯥ ꯇꯥꯔꯛꯄ ꯃꯊꯪꯒꯤ ꯆꯍꯤꯗꯗꯤ ꯑꯣꯅꯔꯦꯕꯜ MLAꯅꯁꯨ ꯄꯟꯈ꯭ꯔꯦ꯫ ꯑꯗꯨꯒ ꯃꯇꯨꯡ ꯃꯈꯥ ꯇꯥꯔꯛꯄ ꯐꯪꯁꯟꯗꯗꯤ ꯑꯩꯈꯣꯏ ꯍꯦꯟꯅ, ꯑꯃꯨꯛꯀ ꯍꯦꯟꯅ ꯐꯖꯅ ꯆꯥꯎꯅ ꯄꯥꯡꯊꯣꯛꯄ ꯉꯝꯅꯅꯕ ꯏꯕꯨꯙꯧ ꯁꯥꯃꯔꯣꯜ ꯂꯩꯕꯥꯛꯇ ꯈꯣꯏꯔꯝꯃꯤꯟꯅꯁꯤ ꯍꯥꯏꯕ ꯋꯥꯐꯝꯁꯦ ꯊꯝꯖꯔꯒ, ꯄꯨꯝꯅꯃꯛꯄꯨ ꯑꯃꯨꯛ ꯍꯟꯅ ꯏꯀꯥꯏ ꯈꯨꯝꯅꯖꯕꯒ ꯂꯣꯏꯅꯅ ꯑꯩꯅ ꯏꯀꯣꯛ ꯅꯣꯟꯅ ꯑꯩ ꯈꯣꯏꯔꯝꯖꯔꯤ꯫ ꯏꯀꯥꯏ ꯈꯨꯝꯅꯖꯔꯤꯕ ꯉꯁꯤꯒꯤꯅ ꯊꯧꯔꯝ ꯃꯄꯨ ꯑꯣꯏꯅ ꯄ꯭ꯔꯤꯁꯥꯏꯠꯀꯤ ꯐꯝꯐꯝ ꯂꯥꯡꯗ ꯂꯦꯡꯁꯤꯟꯕꯤꯔꯤꯕ ꯃꯤꯡ ꯄꯟꯖꯔꯒ ꯁꯂꯥꯝ ꯖꯣꯏ ꯁꯤꯡ, Honourable Ex MLA Wangoi AC, Vice President BJP Manipur ꯄ꯭ꯔꯗꯦꯁꯅ ꯉꯁꯤꯒꯤ ꯆꯤꯡ ꯂꯦꯝꯂꯕ 58ꯂꯛ ꯁꯨꯕ ꯐꯥꯎꯟꯗꯦꯁꯟ ꯗꯦ ꯁꯦꯂꯦꯕ꯭ꯔꯦꯁꯟ ꯏꯪ ꯁꯣꯛ 2018ꯒꯤ ꯊꯧꯔꯝ ꯑꯁꯤꯗ ꯂꯦꯡꯕꯤꯔꯛꯂꯤꯕ ꯑꯍꯜ ꯂꯃꯟ, ꯏꯃꯥ ꯏꯕꯦꯜ, ꯏꯆꯤꯜ ꯏꯅꯥꯎ ꯈ꯭ꯋꯥꯏ 10ꯗ ꯏꯁꯥꯒꯤ ꯑꯣꯏꯕ ꯄꯨꯛꯅꯤꯡꯒꯤ ꯋꯥꯈꯜꯂꯣꯟ ꯀꯌꯥ ꯑꯃꯗꯤ ꯊꯃꯣꯏ ꯁꯦꯡꯅ ꯋꯥꯔꯣꯜ ꯀꯌꯥ ꯊꯝꯕꯤꯔꯝꯕ, ꯂꯣꯏꯅꯅ ꯉꯁꯤꯒꯤ ꯊꯧꯔꯝ ꯑꯁꯤꯕꯨ ꯁꯦꯜꯒꯤ ꯑꯋꯥꯠ ꯑꯄꯥ ꯂꯩꯕꯤꯔꯒꯅꯤ ꯅꯤꯡꯕꯤꯗꯨꯅ ꯆꯥꯎꯔꯕ ꯂꯨꯄꯥ 10,000 ꯑꯃ ꯇꯦꯡꯕꯥꯡ ꯄꯤꯕꯤꯔꯝꯕ ꯏꯀꯥꯏ ꯈꯨꯝꯅꯖꯔꯤꯕ ꯉꯁꯤꯒꯤ ꯄ꯭ꯔꯤꯁꯥꯏꯠ ꯁ꯭ꯔꯤ ꯁꯂꯥꯝ ꯖꯣꯏ ꯁꯤꯡ, Honourable Ex MLA Wangoi AC, Vice President BJP Manipur ꯄ꯭ꯔꯗꯦꯁꯄꯨ ꯁꯤꯟꯖ ꯂꯥꯡꯖꯔꯤꯕ ꯀ꯭ꯂꯕ ꯑꯁꯤꯒꯤ ꯃꯥꯏꯀꯩꯗꯒꯤ ꯊꯃꯣꯏ ꯁꯦꯡꯅ ꯊꯥꯒꯠꯆꯕ ꯐꯣꯡꯗꯣꯛꯆꯔꯤ꯫ ꯂꯣꯏꯅꯅ ꯃꯈꯥ ꯇꯥꯔꯛꯄ ꯊꯧꯔꯝ ꯄꯔꯦꯡꯁꯤꯡ ꯑꯁꯤ ꯉꯁꯤꯒꯤ ꯄ꯭ꯔꯤꯁꯥꯏꯠꯀꯤ ꯋꯥꯔꯣꯜ ꯊꯝꯈ꯭ꯔꯕꯅꯤꯅ, ꯀꯜꯆꯔꯦꯜꯒꯤ ꯑꯥꯏꯇꯦꯝꯒꯤ ꯁꯔꯨꯛ ꯑꯃ ꯑꯣꯏꯅ ꯄꯥꯡꯊꯣꯛꯆꯒꯗꯧꯔꯤꯕ ꯂꯩꯀꯥꯏ ꯑꯁꯤꯒꯤ ꯏꯆꯜ ꯏꯆꯦꯁꯤꯡ ꯁꯦꯝ ꯁꯥꯕꯤꯗꯨꯅ ꯂꯩꯕꯤꯅꯕ ꯅꯤꯡꯁꯤꯡꯖꯔꯤ꯫ ꯂꯣꯏꯅꯅ ꯉꯁꯤꯒꯤ ꯗ꯭ꯔꯣꯌꯤꯡ ꯀꯝꯄꯤꯇꯤꯁꯟꯒꯤ ꯀꯦꯇꯦꯒꯣꯔꯤ 1, ꯀ꯭ꯂꯥꯁ 1 ꯇꯨ ꯀ꯭ꯂꯥꯁ 5ꯀꯤ ꯃꯀꯣꯛ ꯃꯊꯪ ꯇꯥꯈ꯭ꯔꯕ ꯑꯃꯗꯤ ꯀꯦꯇꯦꯒꯣꯔꯤ 2ꯒꯤ ꯀ꯭ꯂꯥꯁ 6 ꯇꯨ ꯀ꯭ꯂꯥꯁ 8ꯀꯤ ꯃꯀꯣꯛ ꯃꯊꯪ ꯇꯥꯈ꯭ꯔꯕ ꯃꯍꯩꯔꯣꯏꯁꯤꯡ ꯃꯌꯥꯝꯗ ꯅꯤꯡꯁꯤꯡꯖꯒꯦ꯫ ꯃꯍꯩꯔꯣꯏꯁꯤꯡꯅ ꯁꯦꯝ ꯁꯥꯕꯤꯗꯨꯅ ꯂꯩꯕꯤꯅꯕꯒꯤꯗꯃꯛꯇ ꯃꯥꯡꯖꯧꯅꯅ ꯅꯤꯡꯁꯤꯡꯖꯔꯤ꯫ ꯀꯦꯇꯦꯒꯣꯔꯤ 1, ꯀ꯭ꯂꯥꯁ 1 ꯇꯨ ꯀ꯭ꯂꯥꯁ 5ꯀꯤ ꯊꯔꯠ ꯄꯣꯖꯤꯁꯟ ꯇꯥꯈ꯭ꯔꯕ ꯍꯤꯗꯝ ꯇꯝꯐꯥ ꯗꯦꯕꯤ, ꯀ꯭ꯂꯥꯁ 4, ꯗꯇꯔ ꯑꯣꯐ ꯍꯤꯗꯝ ꯔꯣꯃꯦꯁ ꯁꯤꯡ, ꯁ꯭ꯀꯨꯜ ꯍꯦꯔꯤꯇꯦꯖ ꯀꯟꯚꯦꯟꯠ ꯁ꯭ꯀꯨꯜ꯫ ꯂꯣꯏꯅꯅ ꯁꯦꯀꯦꯟ ꯄꯣꯖꯤꯁꯟ ꯇꯥꯈ꯭ꯔꯕ ꯑꯣꯏꯅꯥꯝ ꯇꯣꯅꯤ ꯆꯅꯨ, ꯀ꯭ꯂꯥꯁ 5, ꯗꯇꯔ ꯑꯣꯐ ꯑꯣꯏꯅꯥꯝ ꯇꯣꯝꯕ ꯃꯤꯇꯩ, ꯁ꯭ꯀꯨꯜ ꯍꯦꯔꯤꯇꯦꯖ ꯀꯟꯚꯦꯟꯠ ꯁ꯭ꯀꯨꯜ꯫ ꯂꯣꯏꯅꯅ ꯐꯥꯔꯁ ꯄꯣꯖꯤꯁꯟ ꯇꯥꯈ꯭ꯔꯕ ꯅꯣꯡꯊꯣꯝꯕꯝ ꯀꯔꯅꯟꯖꯤꯠ ꯁꯤꯡ, ꯀ꯭ꯂꯥꯁ 4, ꯁꯟ ꯑꯣꯐ ꯅꯣꯡꯊꯣꯝꯕꯝ ꯀꯨꯟꯖꯦꯁꯣꯔ ꯁꯤꯡ, ꯁ꯭ꯀꯨꯜ ꯍꯦꯔꯤꯇꯦꯖ ꯀꯟꯚꯦꯟꯠ꯫ ꯍꯥꯏꯔꯤꯕ ꯃꯍꯩꯔꯣꯏ ꯑꯍꯨꯝ ꯑꯁꯤꯅ ꯀꯦꯇꯦꯒꯣꯔꯤ 1ꯒꯤ ꯀ꯭ꯂꯥꯁ 1 ꯇꯨ ꯀ꯭ꯂꯥꯁ 5ꯀꯤ ꯃꯀꯣꯛ ꯃꯊꯪ ꯇꯥꯈ꯭ꯔꯕ ꯃꯍꯩꯔꯣꯏꯁꯤꯡꯅꯤ꯫ ꯂꯣꯏꯅꯅ ꯀꯦꯇꯦꯒꯣꯔꯤ 2ꯒꯤ ꯃꯀꯣꯛ ꯃꯊꯪ ꯇꯥꯈ꯭ꯔꯕ, ꯑꯍꯥꯟꯕꯗ ꯊꯥꯔꯠ ꯄꯣꯖꯤꯁꯟ ꯇꯥꯈ꯭ꯔꯕ ꯅꯥꯎꯔꯦꯝ ꯋꯤꯜꯀꯟꯇꯟ ꯁꯤꯡ, ꯀ꯭ꯂꯥꯁ 7, ꯁꯟ ꯑꯣꯐ ꯅꯥꯎꯔꯦꯝ ꯁꯨꯔꯖꯤꯠ ꯁꯤꯡ, ꯀꯦꯊꯣꯂꯤꯛ ꯁ꯭ꯀꯨꯜ ꯀꯥꯟꯆꯤꯄꯨꯔ꯫ ꯃꯊꯪꯗ ꯁꯦꯀꯦꯟ ꯄꯣꯖꯤꯁꯟ ꯇꯥꯈ꯭ꯔꯕ ꯍꯩꯁꯅꯥꯝ ꯔꯦꯅꯤꯟꯆꯟ ꯃꯉꯥꯡ, ꯀ꯭ꯂꯥꯁ 6, ꯁꯟ ꯑꯣꯐ ꯍꯩꯁꯅꯥꯝ ꯔꯣꯃꯣꯆꯟꯗ꯭ꯔ ꯁꯤꯡ, MI academy Kanchanpur. ꯂꯣꯏꯅꯅ ꯐꯥꯔꯁ ꯄꯣꯖꯤꯁꯟ ꯇꯥꯈ꯭ꯔꯕ ꯍꯤꯗꯝ ꯔꯣꯍꯤꯠ ꯁꯤꯡ, ꯀ꯭ꯂꯥꯁ 7, ꯁꯟ ꯑꯣꯐ ꯍꯤꯗꯝ ꯔꯣꯃꯦꯁ ꯁꯤꯡ, ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜ꯫ ꯍꯥꯏꯔꯤꯕ ꯃꯍꯩꯔꯣꯏ ꯑꯍꯨꯝ ꯑꯁꯤꯅ ꯉꯁꯤꯒꯤ ꯀꯦꯇꯦꯒꯣꯔꯤ 2ꯒꯤ ꯀ꯭ꯂꯥꯁ 6 ꯇꯨ 8ꯀꯤ ꯃꯀꯣꯛ ꯃꯊꯪ ꯇꯥꯈ꯭ꯔꯕ ꯃꯍꯩꯔꯣꯏꯁꯤꯡꯅꯤ꯫ ꯀꯜꯆꯔꯦꯜꯒꯤ ꯑꯥꯏꯇꯦꯝꯁꯤ ꯍꯦꯛ ꯂꯣꯏꯕꯒ ꯃꯍꯩꯔꯣꯏꯁꯤꯡ ꯑꯃꯗꯤ ꯂꯥꯏꯑꯣꯏꯈ꯭ꯔꯕ ꯑꯩꯈꯣꯏꯒꯤ ꯐꯥꯎꯟꯗꯔ ꯃꯦꯝꯕꯔꯒꯤ ꯏꯃꯨꯡ ꯃꯅꯨꯡ ꯍꯥꯏꯕꯗꯤ ꯑꯃ ꯍꯦꯛꯇꯅ ꯂꯦꯡꯈꯠꯄꯤꯔꯛꯅꯅꯕ ꯑꯩꯈꯣꯏ ꯃꯥꯡꯖꯧꯅꯅ ꯅꯤꯡꯁꯤꯡꯖꯒꯦ꯫ ꯑꯗꯨꯒ ꯂꯥꯏꯑꯣꯏꯈ꯭ꯔꯕ ꯐꯥꯎꯟꯗꯔ ꯃꯦꯝꯕꯔ ꯍꯥꯏꯗꯤ ꯃꯅꯥ ꯂꯧꯕꯤꯒꯗꯧꯔꯤꯕ ꯏꯃꯨꯡ ꯃꯅꯨꯡꯒꯤ ꯃꯤꯑꯣꯏꯁꯤꯡꯒꯤꯅ ꯅꯤꯡꯁꯤꯡꯖꯕ꯫ ꯑꯍꯥꯟꯕꯗ ꯑꯩꯈꯣꯏ CM ꯁꯥꯍꯕꯇꯨꯅ ꯃꯃꯥꯡꯊꯛꯇ ꯂꯩꯕꯤꯅꯕꯒꯤ ꯅꯤꯡꯁꯤꯡꯖꯕꯅꯤ꯫ ꯑꯔꯤꯕꯝ ꯕ꯭ꯔꯖꯕꯤꯗꯨ ꯁꯔꯃ, ꯅꯣꯡꯊꯣꯝꯕꯝ ꯏꯕꯣꯆꯥ ꯃꯤꯇꯩ, ꯀꯣꯟꯖꯦꯡꯕꯝ ꯕꯣꯔꯣꯖꯥꯎ ꯁꯤꯡ, ꯍꯤꯗꯛꯃꯌꯨꯝ ꯒꯧꯔꯕꯤꯗꯨ ꯁꯔꯃ, ꯂꯣꯡꯖꯝ ꯃꯦꯔꯥ ꯁꯤꯡ, ꯁꯟꯗꯥꯝ ꯁꯅꯥꯖꯥꯎꯕ ꯁꯤꯡ, ꯍꯩꯁꯅꯥꯝ ꯗꯀꯥ ꯁꯤꯡ, ꯁꯟꯗꯥꯝ ꯖꯤꯂꯥꯅꯟꯗ ꯁꯤꯡ, ꯍꯤꯗꯝ ꯇꯣꯝꯕ ꯁꯤꯡ, ꯂꯣꯏꯅꯅ ꯁꯟꯗꯥꯝ ꯀꯥꯎꯕ ꯁꯤꯡ ꯍꯥꯏꯔꯤꯕ ꯃꯤꯡ ꯄꯟꯕꯒꯤ ꯊꯣꯏꯗꯣꯛꯅ ꯋꯥꯔꯧꯕꯤꯔꯣꯏ, ꯂꯣꯏꯅꯅ ꯉꯥꯛꯄꯤꯅꯕꯒꯤꯗꯃꯛꯇꯁꯨ ꯅꯣꯂꯨꯛꯆꯔꯤ꯫ ꯍꯥꯏꯔꯤꯕ ꯏꯃꯨꯡ ꯃꯅꯨꯡꯒꯤ ꯃꯤꯑꯣꯏꯁꯤꯡ ꯑꯁꯤꯅ ꯑꯩꯈꯣꯏꯅ ꯍꯣꯔꯦꯟ ꯍꯦꯛ ꯀꯧꯈꯠꯆꯔꯛꯄ ꯃꯇꯝꯗ ꯄꯟꯊꯗꯅ ꯂꯦꯡꯊꯣꯛꯄꯤꯔꯛꯅꯕ ꯅꯤꯡꯁꯤꯡꯖꯔꯤ꯫ ꯉꯁꯤꯒꯤ ꯀꯜꯆꯔꯦꯜꯒꯤ ꯁꯔꯨꯛ ꯑꯃ ꯑꯣꯏꯅ ꯊꯧꯒꯜ ꯇꯧꯕꯤꯒꯗꯧꯔꯤꯕ ꯏꯆꯜ ꯏꯆꯦꯁꯤꯡ ꯃꯌꯥꯝꯗ ꯃꯤꯡ ꯅꯤꯡꯁꯤꯡꯖꯒꯦ꯫ ꯂꯣꯏꯅꯅ ꯁꯟꯗꯥꯝ ꯃꯤꯀꯨꯞ ꯈꯔꯗꯪ ꯑꯩꯈꯣꯏ ꯅꯤꯡꯊꯝꯊꯥꯒꯤ ꯃꯇꯝ ꯑꯣꯏꯕꯅꯤꯅ ꯁꯥꯖꯔꯤꯕ ꯁ꯭ꯇꯦꯖ ꯑꯁꯤꯁꯨ ꯑꯩꯈꯣꯏ ꯃꯊꯛ ꯀꯨꯞꯇꯕ, ꯏꯁꯩ ꯅꯣꯡꯃꯥꯏꯒꯤ ꯊꯧꯔꯝꯁꯨ ꯑꯩꯈꯣꯏ ꯄꯨꯟꯅ ꯁꯝꯖꯜꯂꯒ ꯁ꯭ꯇꯦꯖ ꯑꯁꯤ ꯁꯦꯝꯖꯕꯅꯤ꯫ ꯑꯗꯨꯅ ꯅꯨꯃꯤꯠ ꯇꯥꯁꯜꯂꯛꯂꯕꯅꯤꯅ ꯎꯟ ꯇꯥꯔꯛꯄ, VIP, ꯏꯀꯥꯏ ꯈꯨꯝꯅꯖꯔꯤꯕ VIPꯁꯤꯡꯁꯨ ꯏꯪꯁꯤꯜꯂꯛꯄꯅꯤꯅ ꯑꯁꯥꯕ ꯆꯥ ꯒꯤꯂꯥꯁꯁꯦ ꯑꯃꯃꯝꯇꯪ ꯉꯥꯏꯍꯥꯛꯇꯪ ꯑꯩꯈꯣꯏ ꯃꯤꯀꯨꯞ ꯈꯔꯗꯪ ꯊꯛꯂꯕꯒꯤ ꯇꯨꯡꯗ ꯃꯈꯥ ꯃꯊꯪ ꯇꯥꯔꯛꯄ ꯊꯧꯔꯝ ꯄꯔꯦꯡꯁꯤꯡ ꯅꯥꯟꯊꯣꯛꯆꯒꯦ꯫ ꯈ꯭ꯋꯥꯏ ꯃꯤꯌꯥꯝ ꯃꯤꯅꯤꯠ ꯈꯔꯗꯪ ꯉꯥꯏꯍꯥꯛꯇꯪ ꯄꯣꯊꯥꯗꯨꯅ ꯂꯩꯃꯤꯟꯅꯁꯤ ꯍꯥꯏꯕ ꯋꯥꯐꯝ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯜꯂꯨꯛꯆꯔꯤ꯫ ꯑꯗꯨꯒ ꯑꯩꯈꯣꯏꯒꯤ ꯍꯣꯔꯦꯟ ꯈꯨꯗꯣꯜꯄꯣꯠ ꯂꯧꯕꯤꯒꯗꯧꯔꯤꯕ ꯅꯤꯁꯥꯕꯟ ꯅꯨꯄꯤ ꯂꯨꯞ ꯃꯦꯝꯕꯔꯁꯤꯡ ꯍꯥꯏꯖꯕ ꯇꯥꯔꯦ, ꯏꯃꯥ ꯏꯕꯦꯜꯁꯤꯡ, ꯑꯩꯈꯣꯏꯅ ꯍꯣꯔꯦꯟ ꯃꯤꯡ ꯄꯨꯟꯅ ꯀꯧꯈꯠꯆꯒꯦ, ꯄꯨꯟꯅ ꯂꯦꯡꯊꯣꯛꯄꯤꯅꯕ ꯅꯤꯡꯁꯤꯡꯖꯔꯤ꯫ ꯂꯦꯡꯊꯣꯛꯄꯤꯔꯛꯀꯗꯧꯔꯤꯕ ꯏꯃꯥ ꯏꯕꯦꯜꯁꯤꯡ, ꯑꯩꯈꯣꯏ ꯈꯔ ꯃꯈꯩꯗꯤ ꯈꯟꯒꯠꯆꯕꯅꯦ, ꯑꯗꯣ ꯂꯣꯏꯅꯃꯛ ꯀꯧꯈꯠꯄ ꯍꯥꯏꯕꯁꯤ ꯑꯩꯈꯣꯏ ꯁ꯭ꯇꯦꯖꯁꯤꯗ ꯈꯔ ꯈꯨꯗꯣꯡ ꯆꯥꯔꯣꯏꯗꯕ ꯃꯔꯝꯅ, ꯍꯣꯔꯦꯟ ꯂꯦꯡꯈꯠꯄꯤꯒꯗꯧꯔꯤꯕ ꯏꯃꯥ ꯏꯕꯦꯜꯁꯤꯡ ꯃꯥꯡꯖꯧꯅꯅ ꯃꯤꯡ ꯅꯤꯡꯁꯤꯡꯖꯒꯦ꯫ ꯁꯟꯗꯥꯝ ꯑꯉꯧꯕꯤ ꯗꯦꯕꯤ, ꯅꯥꯎꯔꯦꯝ ꯁꯈꯤ ꯗꯦꯕꯤ, ꯍꯩꯁꯅꯥꯝ ꯑꯍꯟꯕꯤ ꯗꯦꯕꯤ, ꯉꯥꯛꯄꯤꯒꯅꯤ, ꯁꯅꯥꯁꯝ ꯑꯉꯧꯕꯤ ꯗꯦꯕꯤ, ꯁꯟꯗꯥꯝ ꯔꯥꯁꯤ ꯗꯦꯕꯤ, ꯅꯥꯎꯔꯦꯝ ꯃꯦꯃꯤ, ꯁꯣꯔꯥꯝ ꯃꯅꯤ, ꯍꯤꯗꯝ ꯑꯦꯀꯥꯁꯤꯅꯤ ꯗꯦꯕꯤ, ꯂꯣꯡꯖꯝ ꯂꯥꯏꯌꯣꯟ ꯗꯦꯕꯤ, ꯂꯣꯏꯅꯅ SH ꯁꯟꯗꯥꯝ ꯂꯥꯏꯕꯤ ꯗꯦꯕꯤ꯫ ꯍꯥꯏꯔꯤꯕ ꯏꯃꯥ ꯏꯕꯦꯜꯁꯤꯡꯅ ꯍꯣꯔꯦꯟ ꯑꯩꯈꯣꯏꯅ ꯍꯦꯛ ꯀꯧꯈꯠꯆꯕ ꯃꯇꯝꯗ ꯑꯃꯨꯛꯇꯗ ꯄꯨꯟꯅ ꯂꯦꯡꯈꯠꯄꯤꯔꯛꯂꯒ ꯈꯨꯗꯣꯜꯄꯣꯠ ꯂꯧꯕꯤꯅꯅꯕ ꯃꯥꯡꯖꯧꯅꯅ ꯅꯤꯡꯁꯤꯡꯖꯔꯤ꯫